Good evening, ladies and gentlemen. That was an enticing performance from Nongmaithem Linthoi Chanu. She is a participant from Manipur, a northeast state of India, also known as Kangleipak. She is a postgraduate student of our Cambridge University. The name of her dance is called Thougal Jagoi. It is dedicated to the god and goddess of the universe. I thank you all for coming in this cultural evening of our Cambridge University. ꯁꯅꯔꯦꯝꯕꯤ ꯊꯣꯔꯛꯂꯣ, ꯅꯍꯨꯝ ꯄꯣꯟꯖꯦꯟ ꯁꯥꯕꯤꯒꯦ, ꯂꯥꯏ ꯈꯨꯕꯥꯛ ꯈꯨꯕꯤꯒꯦ, ꯁꯅꯔꯦꯝꯕꯤ ꯊꯣꯔꯛꯂꯣ꯫ ꯌꯥꯏꯃ, ꯌꯥꯏꯃ, ꯇꯥꯔꯕ꯭ꯔꯣ? ꯀꯔꯤ ꯍꯥꯏꯒꯦ ꯇꯥꯏꯕꯨꯡꯉꯣ? ꯇꯥꯛꯄꯤꯌꯨ꯫ ꯑꯦꯌꯥꯔꯄꯣꯔꯠꯇ ꯏꯕꯦꯝꯃ ꯀꯅꯥ ꯀꯅꯥ ꯆꯠꯈ꯭ꯔꯦ? ꯑꯩꯈꯣꯏ ꯗ꯭ꯔꯥꯏꯚꯔꯒ ꯏꯇꯩꯃ ꯆꯠꯈ꯭ꯔꯦ ꯇꯥꯏꯕꯨꯡꯉꯣ꯫ ꯃꯅꯤ ꯃꯆꯥꯅ ꯀꯩꯗꯧꯔꯕ? ꯑꯩꯈꯣꯏ ꯃꯅꯤ ꯃꯆꯥꯗꯤ ꯉꯁꯥꯏ ꯆꯠꯊꯣꯛꯈꯤꯕꯗꯩ ꯍꯜꯂꯛꯇ꯭ꯔꯤ꯫ ꯃꯃꯥ ꯃꯆꯥ ꯃꯆꯦ ꯑꯣꯛꯄ ꯆꯠꯂꯨ ꯁꯤꯟꯅꯔꯝꯂꯒ ꯃꯥꯅ ꯀꯔꯤ ꯊꯕꯛ ꯆꯠꯂꯤꯕ? ꯃꯥꯏ ꯃꯃꯥꯟꯅꯕ ꯈꯔ ꯂꯥꯛꯑꯝꯃꯤ ꯇꯥꯏꯕꯨꯡꯉꯣ꯫ ꯑꯗꯨꯒꯤ ꯑꯣꯏꯔ ꯃꯥꯜꯂꯦ, ꯑꯗꯨ ꯄꯨꯟꯅ ꯆꯠꯃꯤꯟꯅꯈ꯭ꯔꯦ꯫ ꯑꯁ, ꯀꯣꯂꯦꯖ ꯆꯠꯄꯁꯨ ꯅꯠꯇꯦ, ꯃꯁꯤ ꯑꯉꯥꯡꯁꯦ ꯍꯦꯟꯃꯟꯈ꯭ꯔꯦ꯫ ꯅꯣꯏ ꯅꯇꯩꯃꯅꯅꯦ, ꯃꯆꯥꯅꯨꯄꯤ ꯑꯇꯣꯝꯕꯤꯅꯤ ꯍꯥꯏꯗꯨꯅ ꯀꯦꯊꯣꯟꯕꯗꯒꯤ ꯃꯁꯤ ꯑꯉꯥꯡꯁꯤ ꯀꯩꯅꯣꯝ ꯏꯇꯧ ꯇꯧꯔꯕꯅꯤ꯫ ꯑꯉꯥꯡ ꯑꯣꯏꯔꯤꯅ ꯇꯧꯖꯔꯤꯕꯅꯤ꯫ ꯅꯪꯁꯨ ꯀꯟꯈꯠꯄ ꯌꯥꯎꯅꯨ꯫ ꯀꯣꯂꯦꯖ ꯂꯣꯏꯗꯧꯔꯕꯅꯤ, ꯂꯩꯁꯥꯕꯤ ꯃꯄꯨꯡ ꯐꯥꯔꯛꯂꯕꯅꯤ, ꯍꯧꯖꯤꯛ ꯏꯉꯥꯎ ꯉꯥꯎꯁꯤꯟꯅꯕ ꯃꯇꯝ ꯅꯠꯇ꯭ꯔꯦ꯫ ꯃꯆꯦ ꯊꯣꯛꯂꯛꯂꯒꯅꯦ, ꯃꯥ ꯑꯃ ꯃꯆꯦꯅ ꯋꯥꯔꯛꯍꯜꯂꯒꯦ꯫ ꯀꯩꯅꯣꯅꯦ, ꯍꯧꯖꯤꯛꯀꯤ ꯃꯇꯝꯁꯤꯗꯕꯨ ꯀꯅꯥꯅ ꯀꯅꯥꯕꯨ ꯋꯥꯔꯛꯀꯗꯧꯔꯤꯕꯅꯣ? ꯑꯉꯥꯡ ꯑꯄꯤꯛꯄ ꯑꯃ ꯌꯥꯎꯗ꯭ꯔꯕ ꯅꯪꯒꯤ ꯏꯃꯨꯡꯁꯤꯗꯕꯣ? ꯑꯦ, ꯃꯩꯔꯥ, ꯆꯪꯂꯣ꯫ ꯅꯆꯥꯅꯨꯄꯤ ꯑꯇꯣꯝꯕꯤꯗꯣ ꯑꯩꯍꯥꯛꯅ ꯌꯨꯝꯗ ꯍꯜꯂꯛꯄꯗ ꯂꯩꯔꯝꯗꯕꯒꯤ ꯉꯥꯡꯂꯝꯃꯤꯅꯦ꯫ ꯀꯩꯅꯣ, ꯑꯩꯅ ꯐꯣꯟ ꯇꯧꯕꯒ ꯑꯃꯠꯇ ꯄꯥꯏꯗꯦ꯫ ꯗꯨꯀꯥꯟꯗ ꯆꯪꯂꯨꯕꯗꯁꯨ ꯌꯨꯝꯗ ꯍꯟꯈꯤꯕꯗ ꯉꯥꯏꯔꯤꯅ ꯍꯥꯏ꯫ ꯅꯠꯇꯦ, ꯑꯩꯁꯨ ꯅꯪ ꯇꯥꯟꯅꯔꯛꯄꯗ ꯌꯨꯝ ꯑꯗꯨꯝ ꯌꯧꯔꯛꯑꯕꯅꯦꯃꯤ꯫ ꯑꯁ, ꯑꯩꯗꯤ ꯐꯣꯟꯒ ꯕꯦꯒꯇ ꯂꯩꯍꯧꯔꯦ꯫ ꯌꯥꯏꯃ! ꯇꯥꯕꯨꯡꯉꯣ꯫ ꯆꯠꯂꯣ, ꯒꯥꯔꯤꯗꯅꯦ ꯕꯦꯒꯇ ꯐꯣꯟ ꯌꯥꯎꯍꯧꯔꯦ꯫ ꯑꯣ, ꯐꯅꯤ, ꯇꯥꯕꯨꯡꯉꯣ꯫ ꯐꯝꯃꯨ, ꯀꯩ ꯂꯩꯔꯒꯦ, ꯃꯩꯔꯥꯕ? ꯀꯔꯤꯅꯣ ꯅꯪꯕꯨ? ꯅꯍꯥꯟ ꯅꯆꯥꯅꯨꯄꯤ ꯑꯍꯟ ꯂꯤꯟꯊꯣꯏꯗꯨ ꯉꯁꯤ ꯌꯨꯝꯗ ꯊꯨꯡꯂꯅꯤ ꯍꯥꯏꯕꯗꯥꯏꯅꯦ? ꯃꯃꯥꯅ ꯑꯣꯛꯄ ꯆꯠꯈ꯭ꯔꯦ꯫ ꯑꯦ, ꯀꯩꯅꯣ ꯅꯪꯒꯤ ꯏꯃꯨꯡꯁꯤꯕꯨ ꯏꯆꯤꯛ ꯆꯤꯛꯂꯤꯕꯁꯤꯕꯣ? ꯅꯠꯇꯦ, ꯐꯔꯕꯁꯨ ꯐꯠꯇ꯭ꯔꯕꯁꯨ ꯂꯝꯗꯝ ꯑꯁꯤꯗ ꯑꯁꯥ ꯇꯧꯅꯔꯤꯕꯤ, ꯂꯝꯗꯝꯁꯤꯒꯤ ꯃꯃꯤꯡ ꯂꯩꯔꯕ ꯀꯔꯕꯥꯔꯋꯥꯂꯥ ꯌꯨꯝꯖꯥꯎ ꯇꯥꯕꯒꯤ ꯃꯆꯥꯅꯨꯄꯤ ꯑꯍꯜ ꯂꯤꯟꯊꯣꯏꯉꯝꯕꯤ ꯆꯅꯨꯅ ꯏꯪꯂꯦꯟꯒꯤ ꯀꯦꯝꯕ꯭ꯔꯤꯖ ꯌꯨꯅꯤꯚꯔꯁꯤꯇꯤꯗꯒꯤ ꯑꯥꯔꯠ ꯁ꯭ꯇ꯭ꯔꯤꯝꯒꯤ ꯂꯤꯇꯔꯦꯆꯔꯗ A grade ꯐꯪꯗꯨꯅ ꯄꯥꯁ ꯇꯧꯗꯨꯅ ꯂꯥꯛꯀꯗꯧꯔꯤꯕ, ꯅꯠꯇꯦ, ꯅꯨꯄꯤ ꯂꯛꯇꯒꯤ ꯑꯍꯥꯟꯕ ꯑꯣꯏꯔꯤꯕꯤ ꯏꯆꯥ ꯂꯤꯟꯊꯣꯏ ꯊꯣꯔꯛꯄꯕꯨ, ꯅꯠꯇꯦ, ꯏꯌꯥꯡ ꯌꯥꯡꯅ ꯂꯩꯔꯝꯕꯁꯤꯗꯤ ꯑꯩꯗꯤ ꯅꯨꯡꯉꯥꯏꯇꯦ, ꯌꯨꯝꯖꯥꯎ꯫ ꯃꯔꯨꯞ, ꯃꯍꯩ ꯇꯝꯕꯒꯤ ꯁꯔꯨꯛ ꯑꯃ ꯂꯣꯏꯔꯛꯄꯗ, ꯇꯨꯡꯒꯤ ꯃꯈꯥ ꯎꯗ꯭ꯔꯤꯉꯩꯗꯅꯦ, ꯐꯦꯂꯤꯁꯤꯇꯦꯁꯟ ꯄꯪꯁꯤꯟ ꯁꯤꯟꯕꯗꯣ ꯑꯩꯍꯥꯛꯀꯤ ꯏꯆꯥꯅꯨꯄꯤ ꯃꯁꯥꯅꯁꯨ ꯌꯥꯅꯤꯡꯗꯦ꯫ ꯅꯣ, ꯅꯣ, ꯅꯣ꯫ ꯐꯦꯂꯤꯁꯤꯇꯦꯁꯟ ꯍꯥꯏꯕꯁꯤꯗꯤ ꯑꯩꯈꯣꯏ ꯃꯌꯥꯝ, ꯃꯥꯒꯤꯗꯃꯛ ꯂꯩꯔꯤꯕꯁꯤꯡꯅ ꯏꯆꯝ ꯆꯝꯅ ꯄꯤꯒꯗꯕ ꯅꯠꯇꯦ, ꯔꯤꯁꯦꯞꯁꯟꯅꯤ꯫ ꯀꯩꯗꯧꯔꯒꯦ? ꯏꯆꯥꯒꯤ ꯃꯈꯥ ꯇꯥꯕ ꯃꯪꯂꯥꯟ ꯑꯃ ꯂꯩꯔꯤ ꯍꯥꯏꯅ ꯑꯩꯅ ꯂꯧꯏ꯫ ꯃꯗꯨ ꯂꯣꯏꯔꯛꯄꯗꯅꯦ, ꯏꯆꯥꯒꯤ ꯄꯥꯝꯖꯕ ꯊꯨꯡꯂꯕꯗꯤ ꯑꯩꯈꯣꯏ ꯃꯌꯥꯝ ꯄꯨꯟꯅꯅꯕ ꯑꯩꯍꯥꯛ ꯊꯧꯔꯥꯡ ꯇꯧꯔꯛꯀꯦ, ꯃꯔꯨꯞ꯫ ꯅꯣꯏ ꯄꯩꯁꯥ ꯄꯥꯏꯕ ꯏꯃꯨꯡꯒꯤ ꯁꯥꯖꯠꯁꯦ, ꯊꯕꯛ ꯈꯨꯗꯤꯡ ꯐꯣꯡꯅ ꯁꯨꯡꯇꯧ ꯇꯧꯅꯤꯡꯗꯦ꯫ ꯅꯠꯇꯦ, ꯃꯄꯨꯡ ꯐꯥꯗ꯭ꯔꯤꯕ ꯃꯈꯩꯅꯦ ꯁꯨꯐꯣꯡ ꯐꯣꯡꯗꯣꯛꯅꯤꯡꯗꯦꯕ꯫ ꯑꯦ, ꯍꯦꯟꯖꯤꯟꯗ ꯍꯥꯏꯖꯤꯜꯂꯛꯀꯅꯨ꯫ ꯍꯦꯟꯖꯤꯟꯕ ꯅꯠꯇꯦ, ꯑꯁꯦꯡꯕꯅꯦ꯫ ꯌꯨꯝꯖꯥꯎ, ꯅꯪꯁꯦ ꯀꯔꯕꯥꯔꯗ ꯁꯦꯜ ꯇꯥꯟꯕ ꯍꯩꯕꯇ ꯅꯠꯇꯅꯅꯦ, ꯅꯆꯥ ꯁꯦꯝꯕꯁꯨ ꯍꯩ ꯍꯥꯏꯅ ꯑꯩꯅ ꯂꯧꯏ꯫ ꯅꯆꯥꯅꯨꯄꯤ ꯑꯍꯟ ꯂꯤꯟꯊꯣꯏꯁꯦ ꯁ꯭ꯀꯨꯂꯤꯡꯗꯒꯤ ꯐꯅ ꯍꯧꯈꯤꯕꯤ ꯃꯍꯩꯔꯣꯏ ꯑꯃꯅꯤ꯫ ꯁ꯭ꯀꯨꯂꯤꯡꯗ ꯗꯦꯜꯂꯤꯒꯤ ꯐꯔꯕ ꯁ꯭ꯀꯨꯜꯁꯤꯡꯗꯅꯦ 97, 98% ꯆꯠꯇꯨꯅꯗ ꯂꯥꯛꯈꯤꯕꯤ, ꯀꯣꯂꯦꯖꯒꯤ ꯊꯥꯛꯇꯁꯨ ꯒ꯭ꯔꯦꯖꯨꯑꯦꯠꯇ ꯑꯁꯨꯛꯀꯤ ꯃꯇꯤꯛ ꯃꯥꯔꯛ ꯋꯥꯡꯅ ꯐꯪꯈꯤꯕꯤ ꯃꯍꯩꯔꯣꯏ ꯑꯃꯅꯦ꯫ ꯍꯩꯃꯥ, ꯃꯗꯨꯇꯅꯅꯤꯅꯦ, ꯃꯥꯂꯦꯝꯒꯤ ꯃꯃꯤꯡ ꯂꯩꯔꯕ ꯌꯨꯅꯤꯚꯔꯁꯤꯇꯤꯁꯤꯡꯒꯤ ꯃꯅꯨꯡꯗ ꯏꯪꯂꯦꯟꯒꯤ ꯀꯦꯝꯕ꯭ꯔꯤꯖ ꯌꯨꯅꯤꯚꯔꯁꯤꯇꯤꯗ ꯄꯣꯁ ꯒ꯭ꯔꯦꯖꯨꯋꯦꯠ ꯇꯝꯕ ꯐꯪꯂꯤꯕꯅꯦ꯫ ꯅꯪꯅ ꯊꯥꯒꯠꯄꯤꯕꯗ ꯍꯔꯥꯎꯏ ꯃꯩꯔꯥ꯫ ꯊꯥꯒꯠꯄꯤꯅꯅꯕ ꯂꯩꯇꯗꯅ ꯋꯥꯔꯝꯂꯕꯅꯦ꯫ ꯑꯩꯗꯤ ꯊꯥꯒꯠꯄ ꯅꯠꯇꯦꯅꯦꯍꯦ, ꯑꯁꯦꯡꯕꯗꯣ ꯍꯥꯏꯕꯅꯦ꯫ ꯌꯨꯝꯖꯥꯎ, ꯅꯪꯅ ꯐꯪꯖꯔꯤꯕ ꯅꯆꯥꯅꯨꯄꯤ ꯑꯍꯜ ꯑꯁꯦ ꯅꯪꯅ ꯇꯧꯖꯔꯨꯕ ꯑꯐꯕ ꯊꯕꯛꯀꯤ ꯃꯍꯩ ꯑꯣꯏꯅ ꯇꯥꯏꯕꯪ ꯁꯦꯝꯕ ꯃꯄꯨꯅ ꯈꯨꯗꯣꯜ ꯇꯧꯔꯛꯄꯅꯤꯅꯦ꯫ ꯏꯟꯗꯤꯌꯥꯒꯤ ꯑꯆꯧꯕ ꯊꯕꯛꯀꯤ ꯄꯔꯤꯈꯥꯁꯦ ꯃꯍꯥꯛꯅ ꯐꯝꯗ ꯐꯝꯂꯨꯕꯗ ꯃꯥꯏ ꯁꯨꯡꯁꯣꯏ ꯁꯣꯏꯗꯅ ꯄꯥꯛꯂꯒꯗꯕꯅꯤ꯫ ꯑꯗꯣ, ꯃꯈꯥ ꯊꯕꯛ ꯇꯧꯍꯜꯂꯒꯦꯅ ꯈꯜꯂꯤꯕ꯭ꯔꯥ? ꯃꯈꯥ ꯇꯝꯊꯍꯟꯒꯦꯅ ꯈꯜꯂꯤꯕ꯭ꯔꯥ? ꯅꯠꯇ꯭ꯔꯒꯅ ꯂꯨꯍꯣꯡꯕꯤꯔꯒ ꯌꯨꯝꯕꯥꯜ ꯄꯨꯟꯁꯤꯗ ꯊꯥꯖꯤꯟꯕꯤꯔꯒꯦꯅ ꯈꯜꯂꯤꯕ꯭ꯔꯥꯕ? ꯋꯥꯍꯪꯒꯗꯤ ꯄ꯭ꯔꯦꯁꯀꯤ ꯋꯥꯍꯪꯒ ꯃꯥꯜꯂꯦ꯫ ꯁꯦ, ꯍꯧꯖꯤꯛꯅꯦ, ꯏꯆꯥꯅ ꯄꯥꯝꯕ ꯊꯕꯛꯇ ꯑꯩꯍꯥꯛꯅ ꯆꯠꯂꯣꯏ꯫ ꯃꯍꯥꯛꯅ ꯂꯧꯔꯛꯄ ꯐꯤꯔꯦꯞꯇꯨꯅ ꯑꯩꯒꯤꯗꯤ ꯃꯄꯥ ꯑꯃ ꯑꯣꯏꯅ ꯄꯨꯛꯅꯤꯡ ꯋꯥꯈꯜ ꯍꯣꯡꯍꯟꯗꯅ ꯃꯍꯥꯛꯀꯤ ꯑꯄꯥꯝꯕ ꯂꯝꯕꯤꯗꯨꯗ ꯆꯪꯍꯟꯕ ꯈꯛꯇ꯫ ꯑꯗꯨꯕꯨ ꯃꯄꯥ ꯑꯃ ꯑꯣꯏꯅ ꯑꯩꯒꯤ ꯑꯄꯥꯝꯕꯗꯤ ꯑꯁꯤꯅꯤ ꯍꯥꯏꯕꯗꯤ ꯍꯥꯏꯐꯝ ꯊꯣꯛꯏꯗꯅ꯫ ꯂꯝꯖꯤꯡꯕ ꯑꯣꯏꯔꯤꯕ ꯃꯄꯥ ꯃꯃꯥ ꯑꯣꯏꯕꯅ ꯃꯈꯣꯏꯒꯤ ꯑꯄꯥꯝꯕ ꯐꯣꯡꯗꯣꯛꯄ ꯍꯥꯏꯕꯁꯦ ꯇꯉꯥꯏ ꯐꯗꯕ ꯑꯃꯅꯤꯅꯦ, ꯌꯨꯝꯖꯥꯎ꯫ ꯑꯩ ꯍꯥꯏꯔꯣꯏ꯫ ꯃꯁꯥꯒꯤ ꯂꯧꯁꯤꯡ ꯂꯩꯔꯕ ꯃꯤꯑꯣꯏꯁꯤꯡꯅꯅꯦ, ꯑꯐꯕ ꯊꯕꯛꯁꯤꯡ ꯃꯁꯥꯅ ꯄꯥꯝꯅ ꯇꯧꯔꯛꯄꯗ ꯑꯩꯒꯤ ꯃꯣꯠ ꯄꯤꯔꯣꯏ꯫ ꯑꯗꯨꯒ ꯃꯁꯥꯒꯤ ꯂꯧꯁꯤꯡ ꯂꯩꯔꯕ, ꯑꯐ ꯐꯠꯇ ꯈꯪꯂꯕ ꯃꯍꯥꯛꯅ ꯐꯠꯇꯕ ꯊꯕꯛꯇ ꯆꯪꯁꯤꯜꯂꯛꯂꯕꯗꯤꯅꯦ, ꯑꯩ ꯇꯨꯃꯤꯟꯅ ꯂꯩꯊꯣꯛꯂꯣ꯫ ꯇꯥꯏꯕꯨꯡꯉꯣ, ꯐꯣꯟ ꯁꯠꯂꯛꯏꯁꯦ꯫ ꯑꯣ, ꯀꯔꯥꯏ, ꯀꯔꯥꯏ, ꯀꯔꯥꯏ? ꯄꯨꯖꯥꯔꯤ ꯏꯕꯦꯝꯃꯗꯣ, ꯆꯥꯅꯤ ꯁꯦꯝꯃꯒ ꯁꯣꯝꯗ ꯄꯨꯔꯛꯑꯣ ꯍꯥꯏꯌꯣ꯫ ꯐꯅꯤ, ꯐꯅꯤ, ꯇꯥꯏꯕꯨꯡꯉꯣ, ꯑꯩ ꯐꯝꯁꯦ, ꯃꯩꯔꯥ, ꯐꯝꯁꯦ꯫ ꯑꯁ, ꯐꯝꯃꯟꯗꯨꯅ ꯈ꯭ꯋꯥꯡꯕꯨ ꯅꯥꯔꯦꯗ꯫ ꯉꯥꯏꯍꯥꯛꯇ ꯂꯦꯞꯈꯤꯒꯦ꯫ ꯄꯩꯁꯥ ꯄꯥꯏꯕꯒꯤ ꯏꯃꯨꯡ ꯍꯥꯏꯕꯁꯤꯗꯤ ꯃꯥꯏꯀꯩ ꯃꯔꯤ ꯌꯦꯡꯂꯨ ꯌꯦꯡꯂꯨꯕꯗ ꯃꯤꯠꯀꯤ ꯄꯦꯟꯅꯐꯝ ꯑꯣꯏ ꯍꯥꯏꯔꯤꯕ꯫ ꯍꯥꯏꯁꯨ ꯍꯥꯏꯕꯅꯤ, ꯅꯪꯒꯤ ꯏꯃꯨꯡꯁꯤ ꯑꯩꯅ ꯎꯕꯗ ꯇꯣꯉꯥꯟ ꯇꯣꯉꯥꯟꯕ ꯍꯤꯔꯝꯒꯤ ꯊꯕꯛ ꯁꯨꯕꯤꯅꯕ ꯃꯤ ꯃꯇꯤꯛ ꯆꯥꯅ ꯊꯝꯃꯤ ꯅꯠꯇ꯭ꯔꯥ? ꯏꯃꯨꯡ ꯏꯪꯅꯅꯕꯅꯦ꯫ ꯁꯦ, ꯅꯣꯡꯉꯥꯟꯕꯗꯒꯤ ꯑꯌꯨꯛ ꯑꯁꯨꯛ ꯋꯥꯅ ꯁꯦꯜ ꯇꯥꯜꯂꯒ ꯏꯃꯨꯡꯒꯤ ꯇꯧꯒꯗꯕ ꯊꯕꯛ ꯃꯆꯥ ꯃꯆꯥꯒꯤꯗꯃꯛ ꯏꯃꯨꯡꯗ ꯏꯁꯧ ꯂꯥꯡꯅꯕ, ꯃꯗꯨꯅ ꯅꯨꯡꯉꯥꯏꯕ ꯃꯥꯡꯍꯟꯕ ꯑꯩꯍꯥꯛ ꯄꯥꯝꯗꯦ꯫ ꯔꯥꯕꯣꯟꯒꯤ ꯈꯨꯠꯁꯥ 10 ꯄꯥꯟꯕ ꯍꯥꯏꯕꯗꯣ ꯑꯁꯤꯅꯤ꯫ ꯁꯦꯜ ꯄꯨꯊꯣꯛꯇꯨꯅ ꯃꯤ ꯊꯝꯂꯤꯕꯁꯦ ꯏꯁꯥꯒꯤ ꯇꯧꯒꯗꯕ ꯈꯨꯠꯁꯥ ꯍꯦꯟꯒꯠꯂꯤꯕꯅꯤ꯫ ꯑꯣ, ꯅꯪꯒꯤ ꯋꯥꯁꯤꯗꯤ ꯌꯥꯝ ꯐꯖꯕ ꯋꯥꯅꯤ꯫ ꯆꯥ ꯂꯣꯟꯕ, ꯆꯥꯛ ꯊꯣꯡꯕ, ꯋꯥꯏꯁꯤꯠ ꯋꯥꯏꯔꯝ ꯁꯦꯡꯕ꯫ ꯅꯠꯇꯦ, ꯅꯪꯒꯤ ꯏꯕꯦꯝꯃ ꯏꯆꯜ ꯁꯅꯥꯇꯣꯝꯕꯤꯅ ꯁꯨꯕ ꯉꯝꯗ꯭ꯔꯕꯁꯨ ꯁꯦꯜ ꯄꯨꯊꯣꯛꯇꯨꯅ ꯃꯤ ꯅꯦꯛꯇꯨꯅ ꯁꯨꯍꯜꯂꯤ꯫ ꯍꯥ, ꯁꯤꯅꯤꯅꯦ꯫ ꯑꯗꯨꯕꯨ ꯑꯩꯒꯤꯗꯤ ꯏꯁꯥꯒꯤ ꯊꯕꯛꯁꯤꯡꯁꯦ ꯄꯨꯝꯅꯃꯛ ꯏꯁꯥꯅ ꯁꯨꯖꯩ꯫ ꯏꯆꯥꯁꯤꯡꯁꯨ, ꯑꯗꯨꯒ ꯅꯣꯏ ꯅꯅꯥꯎꯅꯨꯄꯤꯁꯨ ꯃꯉꯥꯏ, ꯊꯕꯛ ꯁꯨꯗꯕ ꯑꯃꯠꯇ ꯂꯩꯇꯦ꯫ ꯏꯃꯨꯡ ꯏꯃꯨꯡꯒꯤ ꯋꯥ ꯍꯥꯏꯕꯗꯨꯅꯤ꯫ ꯏꯃꯨꯡ ꯑꯃ ꯄꯨꯕ ꯍꯥꯏꯕꯁꯤ ꯂꯩꯕꯥꯛ ꯑꯃ ꯄꯨꯕꯅꯤ, ꯃꯃꯥꯡꯉꯩꯒꯤ ꯑꯍꯜꯁꯤꯡꯅ ꯍꯥꯏꯅꯔꯝꯂꯤꯕꯗꯨꯅꯤ꯫ ꯍꯣꯏꯃꯦ, ꯑꯗꯨꯝ ꯆꯪꯉꯛꯑꯁꯨ ꯌꯥꯔꯕꯗꯨꯕꯨ꯫ ꯑꯗꯨꯝ ꯍꯥꯏꯅꯔꯁꯤ, ꯀꯩꯗꯧꯔꯒꯦ? ꯀꯗꯥꯏ ꯆꯠꯂꯤꯕ ꯅꯪꯗꯤ, ꯍꯥ? ꯄꯥꯕꯨꯡ꯫ ꯅꯃꯥꯒ ꯅꯆꯦ ꯑꯦꯌꯥꯔꯄꯣꯔꯠꯇ ꯆꯠꯂꯝꯃꯣ ꯍꯥꯏꯔꯒ ꯀꯩꯗꯧꯔꯕ? ꯊꯕꯛ ꯑꯊꯨꯕ ꯑꯃ ꯂꯥꯛꯇꯨꯅ ꯏꯃꯥ ꯃꯇꯣꯝꯗ ꯆꯠꯂꯣꯅ ꯍꯥꯏꯔꯝꯃꯕꯅꯦ꯫ ꯀꯔꯤ ꯊꯕꯛ ꯑꯊꯨꯕꯅꯣ? ꯑꯁ, ꯃꯤ ꯂꯅꯥꯏꯅꯦ, ꯄꯥꯔꯁꯣꯅꯦꯜꯅꯦ ꯍꯥꯏꯕ꯫ ꯑꯗꯨꯕꯨ ꯀꯔꯤ ꯂꯅꯥꯏꯅꯣ, ꯍꯥ? ꯅꯆꯦ ꯑꯣꯛꯄꯗꯒꯤ ꯅꯪꯒꯤ ꯄꯥꯔꯁꯣꯅꯦꯜꯗꯨꯅ ꯍꯦꯟꯅ ꯂꯨꯕ꯭ꯔꯣ? ꯑꯁ, ꯄꯥꯕꯨꯡ, ꯑꯩꯈꯣꯏ ꯆꯦꯗꯤꯅꯦ, ꯃꯍꯥꯛꯅ ꯃꯄꯥꯜꯗ ꯆꯠꯄ, ꯌꯨꯝꯗ ꯍꯜꯂꯛꯄꯒꯤꯗꯃꯛꯇꯅꯦ, ꯑꯩꯈꯣꯏ ꯃꯌꯥꯝꯅ ꯍꯧ ꯍꯧ ꯇꯧꯕꯁꯦ ꯃꯍꯧꯁꯥꯅ ꯀꯌꯥ ꯄꯥꯝꯗꯕꯅꯤ꯫ ꯍꯦ, ꯅꯪꯒꯤ ꯍꯦꯟꯖꯤꯟꯅ ꯈꯟꯖꯤꯟꯕꯤꯗꯣ ꯇꯧꯅꯨ꯫ ꯊꯕꯛ ꯂꯩꯊꯣꯛꯅꯕ, ꯀꯥꯟꯅꯗꯕ ꯋꯥꯔꯦꯝ ꯊꯧꯔꯦꯝꯗ ꯅꯃꯥꯟꯅꯕꯁꯤꯡꯒ ꯀꯣꯏꯃꯤꯟꯅꯕꯗꯅꯦ, ꯃꯇꯝ ꯃꯥꯡꯍꯟꯕ ꯍꯩꯅꯕꯤꯗꯣ ꯑꯩ ꯌꯦꯡꯅꯤꯡꯗꯦ꯫ ꯑꯁ, ꯑꯩ ꯍꯦꯛ ꯎꯕꯒ ꯈꯠꯅꯕ ꯍꯧꯅꯤꯡꯕ ꯑꯃ ꯑꯩꯈꯣꯏ ꯄꯥꯕꯨꯡꯗ ꯂꯩꯔꯤꯗꯣ ꯑꯩ ꯂꯣꯏ ꯈꯪꯉꯦ꯫ ꯑꯪꯀꯜꯁꯨ ꯂꯩ꯫ ꯄꯥꯕꯨꯡꯒꯤ ꯋꯥ ꯉꯥꯡꯕꯒꯤ ꯅꯤꯡꯇꯝꯕ ꯑꯗꯣ ꯃꯐꯝ ꯃꯇꯝ ꯈꯔꯁꯨ ꯌꯦꯡꯉꯣ ꯍꯥꯏꯕ꯫ ꯋꯥ ꯉꯥꯡꯊꯣꯔꯛꯄꯗꯤ ꯑꯩꯉꯣꯟꯗꯒꯤ ꯍꯟꯕꯤ ꯏꯃꯥꯅꯤꯅꯦ, ꯏꯆꯦꯅꯤꯅꯦ꯫ ꯑꯗꯨꯒ ꯃꯁꯥꯒꯤ ꯃꯊꯧ ꯇꯧꯊꯣꯔꯛꯄꯗꯅ ꯇꯨꯠ ꯂꯥꯎꯏ꯫ ꯀꯦꯕꯒ ꯀꯣꯏꯕꯒꯇꯅꯦ ꯅꯪꯅ ꯍꯥꯏꯔꯤꯕ꯫ ꯅꯪ ꯑꯃꯅꯦ, ꯆꯩ ꯂꯩꯔꯕꯅꯦ꯫ ꯅꯣꯏ ꯅꯄꯥ ꯅꯆꯥꯁꯤꯗꯤ ꯆꯞ ꯍꯦꯛ ꯃꯥꯟꯅꯩꯍꯦ꯫ ꯌꯨꯝꯖꯥꯎ, ꯅꯪꯁꯨ ꯑꯉꯥꯡꯒ ꯃꯥꯟꯅꯕ ꯍꯧꯅꯗꯦꯃꯤ꯫ ꯏꯕꯦꯝꯃ, ꯑꯪꯀꯜ꯫ ꯅꯪꯁꯨꯅꯦ, ꯅꯣꯏ ꯄꯥꯕꯨꯡꯅ ꯉꯥꯡꯕꯗꯅꯦ ꯈꯨꯝꯕ ꯍꯧꯅꯗꯦꯀꯣ꯫ ꯑꯪꯀꯜ, ꯑꯩꯈꯣꯏ ꯄꯥꯕꯨꯡꯁꯦ ꯋꯥ ꯉꯥꯡꯕꯗꯅꯦ ꯃꯐꯝ ꯃꯇꯝ ꯌꯥꯝ ꯈꯪꯗꯕꯅꯦ꯫ ꯑꯗꯨꯒ ꯉꯁꯤ ꯊꯨꯡꯒꯗꯧꯔꯤꯕ ꯑꯩꯈꯣꯏ ꯆꯤꯆꯦꯗꯣ, ꯑꯁ, ꯑꯗꯨꯁꯨ ꯄꯨꯔꯥ ꯃꯔꯩ ꯄꯥꯝꯕꯤꯅꯤ꯫ ꯃꯣꯏ ꯃꯄꯥ ꯃꯆꯥꯁꯦ ꯆꯞ ꯃꯥꯟꯅꯕꯅꯦ, ꯈꯪꯕ꯭ꯔꯥ, ꯑꯪꯀꯜ? ꯍꯥ? ꯅꯆꯦꯗꯤ ꯃꯁꯥꯒꯤ ꯃꯊꯧ ꯑꯃꯗꯤ ꯃꯁꯥꯒꯤ ꯆꯠꯀꯗꯕ ꯂꯝꯕꯤ ꯑꯐꯕ ꯃꯥꯏꯀꯩꯗ ꯆꯠꯂꯤ꯫ ꯀꯣꯏꯕ ꯆꯠꯄ, ꯀꯦꯕ, ꯑꯍꯥꯎꯕ ꯆꯥꯕ, ꯐꯖꯕ ꯁꯦꯠꯄ, ꯃꯤ ꯎꯁꯤꯠꯇꯕ, ꯑꯁꯤ ꯅꯠꯇꯕ ꯅꯪꯒꯤ ꯁꯥꯖꯠꯁꯤ ꯀꯔꯤꯅꯣ? ꯄꯥꯕꯨꯡꯅ ꯅꯨꯡꯊꯤꯜ ꯐꯔꯛꯇ ꯌꯨꯝꯗ ꯂꯩꯔꯝꯃꯒ ꯑꯩꯉꯣꯟꯗ ꯈꯠꯅꯕ ꯁꯨꯝ ꯍꯧꯔꯛꯏꯁꯦ ꯀꯩꯒꯤꯅꯣꯕ? ꯑꯗꯨꯒ ꯏꯆꯦꯒ ꯑꯩꯒꯒꯤ ꯃꯔꯛꯇ ꯀꯔꯤ ꯀꯝꯄꯤꯌꯔ ꯇꯧꯔꯤꯕ? ꯐꯕ ꯐꯠꯇꯕ ꯑꯃꯔꯣꯝꯗ ꯊꯝꯈ꯭ꯔꯒꯅꯦ, ꯑꯩꯁꯨ ꯆꯍꯤ ꯑꯃꯠꯇ ꯑꯦꯛꯖꯥꯝ ꯐꯦꯜ ꯑꯣꯏꯗꯅ ꯍꯧꯔꯛꯈꯤꯕꯤꯅꯦ꯫ ꯃꯁꯤꯃꯅꯅꯦ ꯑꯣꯟꯊꯣꯛꯄ ꯑꯃ ꯍꯥꯏꯕꯗꯨꯅꯤ꯫ ꯍꯦ, ꯅꯪ ꯑꯁꯤꯗꯤ ꯌꯨꯝꯖꯥꯎ ꯅꯆꯥꯅꯨꯄꯤ ꯑꯉꯥꯡꯁꯤꯒ ꯆꯞ ꯍꯦꯛ ꯃꯥꯟꯅꯩ꯫ ꯂꯥꯏ ꯐꯠꯇꯕ ꯃꯃꯥꯒꯤ ꯃꯀꯣꯛ ꯑꯁꯤꯗ ꯆꯪꯈ꯭ꯔꯦꯅꯦ꯫ ꯑꯣ, ꯑꯗꯣ ꯅꯪꯅꯅꯦ ꯅꯨꯡꯉꯥꯏꯅ ꯊꯝꯕꯒꯤꯅꯦ꯫ ꯂꯩꯁꯥꯕꯤ ꯐꯥꯔꯛꯄꯒꯤꯅꯦ ꯃꯅꯤꯡ ꯇꯝꯖꯔꯤꯕꯅꯦ꯫ ꯍꯣꯏ, ꯑꯗꯨꯕꯨ ꯑꯁꯤꯒꯨꯝꯕ ꯃꯇꯝꯁꯦ ꯋꯥꯔꯛꯄꯕꯨꯗꯤ ꯂꯨꯕꯅꯤ, ꯌꯨꯝꯖꯥꯎ꯫ ꯇꯥꯏꯕꯨꯡꯉꯣ, ꯏꯕꯦꯝꯃ ꯌꯧꯔꯛꯈ꯭ꯔꯦ꯫ ꯑꯣ, ꯍꯩ, ꯍꯩ, ꯂꯝ ꯂꯥꯞꯅ ꯂꯥꯛꯄꯅꯤꯅ ꯃꯩꯒ ꯑꯣꯛꯄꯤꯌꯨꯍꯦ꯫ ꯑꯩ ꯃꯩꯒ ꯑꯝꯇ ꯑꯣꯛꯄꯤꯌꯨꯍꯦ꯫ ꯑꯩ ꯊꯧꯔꯥꯡ ꯄꯨꯝꯅꯃꯛ ꯂꯣꯏꯅ ꯇꯧꯔꯒ ꯂꯩꯖꯔꯕꯅꯤ꯫ ꯍꯩ, ꯍꯩ, ꯏꯕꯦꯝꯃ, ꯉꯥꯏꯈꯣ ꯍꯩ, ꯀꯀꯥ ꯊꯣꯛꯂꯛꯑꯦ, ꯃꯩ ꯑꯣꯛꯈꯤꯁꯤ꯫ ꯌꯨꯝꯖꯥꯎ, ꯅꯪꯒꯤ ꯌꯥꯏꯃꯁꯤꯗꯤ ꯃꯈꯣꯡ ꯃꯈꯨꯠ ꯌꯥꯡꯉꯤꯅꯦꯍꯦ꯫ ꯅꯠꯇꯦ, ꯊꯕꯛ ꯈꯨꯗꯤꯡꯃꯛꯁꯤ ꯈꯪꯅ ꯎꯏ ꯍꯥꯏꯔꯤꯕ? ꯑꯩꯈꯣꯏ ꯏꯃꯥ ꯂꯩꯔꯤꯉꯩꯗꯅꯦ, ꯏꯃꯥꯅ ꯄꯥꯝꯖꯕ ꯏꯃꯨꯡꯒꯤ ꯆꯠꯅꯕꯤ ꯄꯨꯝꯅꯃꯛ ꯇꯝꯕꯤꯔꯝꯂꯝꯅꯤ꯫ ꯏꯃꯥꯅꯁꯨꯅꯦ, ꯂꯨꯅ ꯇꯧꯖꯔꯝꯃꯤ꯫ ꯑꯩꯈꯣꯏꯒꯤ ꯏꯃꯨꯡ ꯑꯁꯤꯒꯤ ꯊꯕꯛ ꯊꯧꯔꯝꯁꯤꯡꯗꯅꯦ, ꯃꯄꯨꯟꯁꯤ ꯀꯠꯊꯣꯛꯆꯔꯝꯃꯤ꯫ ꯑꯗꯨꯕꯨꯗꯤ ꯉꯁꯤ ꯌꯨꯝꯖꯥꯎ ꯇꯥꯕ ꯍꯥꯏꯗꯨꯅ ꯃꯤꯌꯥꯝꯅ ꯉꯥꯡꯅꯔꯤꯕ, ꯏꯆꯜ ꯁꯅꯥꯇꯣꯝꯕꯤꯅ ꯅꯨꯡꯉꯥꯏꯖꯔꯤꯕ ꯄꯨꯝꯅꯃꯛ ꯏꯃꯥꯒ ꯄꯥꯝꯕꯨꯒꯅ ꯆꯤꯡꯒꯨꯝꯅ ꯊꯝꯕꯤꯔꯝꯕ ꯃꯔꯜꯗꯨꯅꯅꯦ꯫ ꯅꯪꯒꯤ ꯄꯨꯟꯁꯤꯗꯤ ꯃꯄꯥ ꯃꯄꯨꯅ ꯀꯩꯔꯥꯛ ꯊꯥꯔꯝꯕ ꯍꯥꯏꯕꯗꯨ ꯃꯗꯨꯃꯛꯅꯤꯅꯦ, ꯌꯨꯝꯖꯥꯎ꯫ ꯅꯪꯅ ꯄꯪꯊꯥ ꯍꯦꯛ ꯊꯥꯒꯠꯄꯤ꯫ ꯏꯁ, ꯑꯩꯅ ꯊꯥꯒꯠꯂꯤꯁꯨ ꯇꯔꯥꯏꯅ ꯊꯥꯒꯠꯄ ꯑꯣꯏ ꯅꯤꯡꯉꯕ꯭ꯔꯣ? ꯑꯩꯈꯣꯏꯗꯤ ꯀꯜꯂꯛꯄ ꯑꯃꯒ ꯂꯣꯏꯅꯅ ꯊꯥꯒꯠꯂꯤꯕꯅꯤꯅꯦ꯫ ꯌꯥꯏꯃ, ꯏꯕꯦꯝꯃꯒꯤ ꯄꯣꯠ ꯆꯩꯁꯤꯡꯗꯣ ꯃꯥꯒꯤ ꯀꯥꯗ ꯊꯝꯂꯨꯔꯣ꯫ ꯐꯅꯤ, ꯐꯅꯤ, ꯇꯥꯏꯕꯨꯡꯉꯣ꯫ ꯄꯥꯕꯨꯡ꯫ ꯏꯆꯥꯅ ꯃꯥꯏ ꯄꯥꯛꯅ ꯂꯥꯛꯄ ꯅꯨꯡꯉꯥꯏꯔꯦ꯫ ꯅꯪ ꯆꯥꯛ ꯆꯥꯔꯝꯂꯝꯈꯤꯔꯣꯏ꯫ ꯆꯥꯔꯛꯇ꯭ꯔꯤ꯫ ꯄꯥꯕꯨꯡꯁꯨ ꯏꯆꯥ ꯂꯥꯛꯂꯒ ꯆꯥꯒꯦꯅ ꯍꯣꯏ, ꯄꯥꯕꯨꯡ꯫ ꯉꯥꯏꯔꯝꯂꯤꯕꯅꯤ꯫ ꯄꯥꯕꯨꯡ, ꯄꯥꯕꯨꯡꯁꯨ ꯂꯦꯡꯕꯤꯔꯛꯑꯝꯃꯦ꯫ ꯅꯍꯥꯛ ꯊꯣꯔꯛꯀꯅꯤ ꯇꯥꯕꯗ ꯄꯥꯕꯨꯡꯁꯨ ꯂꯥꯛꯑꯝꯃꯤꯕꯅꯤꯅꯦ꯫ ꯈꯨꯔꯨꯝꯖꯔꯤ, ꯄꯥꯕꯨꯡ꯫ ꯍꯧꯒꯠꯂꯣ, ꯍꯧꯒꯠꯂꯣ꯫ ꯏꯆꯥꯗꯤ ꯃꯇꯝ ꯄꯨꯝꯕꯗꯅꯦ, ꯃꯥꯏ ꯄꯥꯛꯇꯨꯅꯅꯦ, ꯄꯨꯝꯅꯃꯛꯇꯒꯤꯅꯦ, ꯃꯤꯀꯣꯛ ꯊꯣꯡꯕ ꯑꯣꯏꯌꯨꯀꯣ꯫ ꯑꯣꯏꯖꯒꯦ, ꯄꯥꯕꯨꯡ꯫ ꯏꯆꯥ ꯑꯣꯛꯄ ꯂꯥꯛꯀꯦ ꯈꯟꯕꯅꯤ꯫ ꯅꯪ ꯄꯥꯕꯨꯡꯅ ꯅꯃꯥꯅ ꯑꯣꯛꯄ ꯆꯠꯈ꯭ꯔꯦ ꯍꯥꯏꯕꯗꯨꯗꯅꯦ, ꯃꯐꯝꯁꯤꯗ ꯑꯗꯨꯝ ꯉꯥꯏꯔꯕ꯫ ꯑꯗꯨꯅꯁꯨ ꯐꯩꯌꯦ, ꯄꯥꯕꯨꯡ꯫ ꯍꯩ, ꯀꯔꯤꯅꯣꯅꯦ ꯑꯩꯒꯤ ꯃꯤꯠꯁꯤꯅꯔꯅꯦ? ꯅꯃꯥ ꯅꯆꯥ ꯑꯅꯤꯁꯤꯗꯤ ꯌꯦꯡꯕꯗ ꯅꯃꯥ ꯁꯅꯥꯇꯣꯝꯕꯤꯅꯕꯨ ꯍꯦꯟꯅ ꯅꯍꯥ ꯃꯥꯟꯈ꯭ꯔꯦꯅꯦꯍꯦ꯫ ꯀꯗꯥꯏꯗꯩꯅꯣꯗ ꯇꯥꯃꯣ? ꯑꯩꯒꯤ ꯏꯆꯥꯅꯨꯄꯤꯁꯦ, ꯃꯥꯒꯤ ꯐꯖꯔꯤꯕ ꯃꯁꯛ ꯑꯁꯤꯗꯒꯤꯅꯦ, ꯈꯔꯒ ꯍꯦꯟꯅ ꯐꯖꯊꯣꯛꯅꯕ ꯃꯇꯝ ꯃꯇꯝꯒꯤ ꯑꯅꯧꯕ ꯐꯤ ꯁꯦꯠꯂꯨ ꯍꯥꯏꯕꯕꯨꯅꯦ, ꯁꯨꯡꯌꯥ ꯍꯦꯛ ꯌꯥꯗꯕ꯫ ꯌꯦꯡꯉꯨꯅꯦ ꯇꯥꯃꯣ, ꯃꯥꯏ ꯃꯇꯧꯁꯤꯕꯨ꯫ ꯆꯥꯎꯈꯠꯄ ꯂꯩꯕꯥꯛꯇ ꯂꯥꯏꯔꯤꯛ ꯇꯝꯕ ꯂꯣꯏꯔꯒ ꯊꯣꯛꯂꯛꯄꯅꯤ ꯍꯥꯏꯕꯁꯤꯕꯨ ꯑꯎꯕ ꯀꯅꯥ ꯊꯥꯖꯗꯣꯏꯅꯣꯕ ꯁꯤꯕꯨ? ꯑꯦ, ꯁꯅꯥ, ꯃꯩꯇꯩ ꯅꯨꯄꯤꯒꯤ ꯐꯖꯕꯗꯤ ꯃꯩꯇꯩ ꯅꯨꯄꯤꯒꯤ ꯐꯤꯖꯦꯠ ꯁꯦꯠꯂꯕꯇꯗ ꯃꯁꯦꯛ ꯃꯉꯥꯜ ꯎꯠꯄ ꯉꯝꯃꯤ ꯍꯥꯏꯕ ꯑꯩꯈꯣꯏ ꯏꯃꯥꯅ ꯍꯥꯏꯔꯝꯕ ꯋꯥꯗꯣ ꯑꯩ ꯏꯆꯥꯅꯨꯄꯤꯅ ꯉꯁꯤꯁꯨ ꯉꯥꯛꯇꯨꯅ ꯆꯠꯂꯤ꯫ ꯑꯣ, ꯑꯍꯟꯒꯤ ꯋꯥ ꯏꯜꯂꯤꯕꯅꯤ ꯍꯥꯏꯗꯨꯅ ꯑꯗꯨꯕꯨ ꯍꯧꯅꯔꯤꯕ꯭ꯔꯣ? ꯅꯨꯄꯤ ꯍꯥꯏꯕꯁꯤꯗꯤꯅꯦ, ꯀꯦꯒꯗꯕꯅꯤ, ꯃꯇꯝ ꯃꯇꯝꯒꯤ ꯑꯅꯧꯕ ꯐꯤꯔꯣꯜ ꯁꯦꯠ ꯆꯥꯒꯗꯕꯅꯤ꯫ ꯌꯦꯡꯉꯨꯅꯦ ꯇꯥꯃꯣ, ꯉꯁꯤꯗꯣ ꯑꯩꯅꯗꯤ ꯏꯆꯥꯅꯨꯄꯤꯁꯦ ꯑꯦꯌꯥꯔꯄꯣꯔꯠꯇ ꯑꯣꯛꯄ ꯆꯠꯄꯗ ꯏꯃꯥꯟꯅꯕꯤ ꯑꯃ ꯊꯦꯡꯅꯔꯦ꯫ ꯑꯩꯒꯤ ꯏꯆꯥꯅꯨꯄꯤꯗꯣ ꯂꯥꯏꯔꯤꯛ ꯂꯥꯏꯁꯨ ꯇꯝꯕ ꯂꯣꯏꯔꯒ ꯊꯣꯛꯂꯛꯑꯅꯤꯅ ꯍꯔꯥꯎ ꯍꯔꯥꯎ ꯋꯥꯔꯤ ꯁꯥꯔꯒ ꯉꯥꯏꯃꯤꯟꯅꯔꯒ, ꯑꯩ ꯏꯆꯥꯅꯨꯄꯤꯁꯤꯅ ꯇꯧꯔꯤꯁꯤ ꯌꯦꯡꯉꯣ ꯍꯥꯏꯕ꯫ ꯃꯄꯥꯟ ꯅꯥꯏꯕ ꯆꯠꯅꯗꯕ ꯑꯁꯤꯒ ꯁꯥꯔꯤ ꯃꯇꯦꯛ ꯁꯦꯠꯂꯗꯅ ꯅꯣꯛꯐꯦꯠ ꯅꯣꯛꯐꯦꯠ ꯇꯧꯔ ꯊꯣꯛꯂꯛꯏꯅꯦ ꯍꯥꯏ ꯋꯥꯅꯤ꯫ ꯑꯩꯈꯣꯏ ꯃꯥꯁꯤꯃ꯫ ꯃꯤ ꯑꯃꯒꯤ ꯃꯁꯛ ꯃꯒꯨꯟ ꯍꯥꯏꯕꯁꯦ ꯃꯤ ꯑꯗꯨꯅ ꯁꯦꯠꯂꯛꯄ ꯐꯤꯖꯦꯠꯅꯅꯦ ꯍꯦꯛꯇꯃꯛ ꯂꯦꯞꯀꯗꯕꯕꯨꯗꯤ ꯅꯠꯇꯦꯗ, ꯁꯅꯥꯇꯣꯝꯕꯤ꯫ ꯉꯥꯏꯈꯣꯗ ꯇꯥꯃꯣꯁꯨ, ꯐꯅ ꯂꯧꯁꯤꯡ ꯍꯩꯗꯨꯅ, ꯐꯅ ꯈꯪ ꯍꯩꯗꯨꯅꯁꯨ ꯃꯥꯒꯤ ꯄꯛꯆꯗꯕ ꯍꯥꯏꯕ ꯑꯃꯗꯤ ꯂꯩꯕꯅꯤ꯫ ꯑꯩꯅꯗꯤ ꯏꯆꯥꯅꯨꯄꯤꯁꯦ ꯆꯥꯎꯈꯠꯄ ꯂꯩꯕꯥꯛꯇ ꯂꯩꯔꯕꯅꯤꯅ ꯃꯥꯒꯤ ꯐꯤꯖꯦꯠ ꯆꯥꯛꯆꯦꯠꯇ ꯑꯍꯣꯡꯕ ꯈꯔ ꯂꯩꯔꯝꯃꯅꯤ ꯈꯟꯗꯅ, ꯈꯨꯅꯤꯡ ꯋꯥꯡꯕꯤꯒ ꯇꯣꯡꯉꯗꯅ, ꯁꯜꯋꯥꯔꯒ ꯁꯦꯠꯂꯗꯅ, ꯃꯥꯒꯤ ꯃꯃꯥꯏ ꯉꯥꯛꯅꯕꯅꯦꯅ ꯆꯠꯂꯒ ꯌꯦꯡꯉꯨꯅꯦ ꯃꯥꯅ ꯇꯧꯔꯤꯁꯦ ꯑꯁꯤꯕꯣ꯫ ꯖꯄꯥꯟ ꯂꯥꯟ ꯃꯃꯥꯡꯒꯤ ꯂꯩꯁꯥꯕꯤ ꯁꯥꯔꯒ ꯊꯣꯛꯂꯛꯑꯦ ꯍꯥꯏ ꯋꯥꯅꯤ꯫ ꯑꯁ, ꯌꯥꯔꯦꯕ ꯏꯃꯥ꯫ ꯇꯨꯃꯤꯟ ꯂꯩꯌꯨ ꯍꯩ, ꯀꯔꯤ ꯌꯥꯕꯅꯣ? ꯇꯥꯃꯣꯒ ꯅꯪ ꯄꯥꯕꯨꯡꯒꯒꯤ ꯃꯃꯥꯡꯗ ꯈꯔ ꯍꯥꯏꯍꯧꯈꯤꯒꯦ ꯇꯧꯔꯤꯅꯤ꯫ ꯑꯁ, ꯏꯃꯥ, ꯑꯩꯁꯦ ꯃꯩꯇꯩ ꯅꯨꯄꯤꯅꯤ꯫ ꯑꯩꯅ ꯃꯥꯂꯦꯝꯒꯤ ꯃꯃꯤꯡ ꯂꯩꯔꯕ ꯏꯪꯂꯦꯟꯒꯤ ꯀꯦꯝꯕ꯭ꯔꯤꯖ ꯌꯨꯅꯤꯚꯔꯁꯤꯇꯤꯗ ꯏꯍꯩ ꯇꯝꯕ ꯄꯥꯝꯂꯨꯕꯁꯦ ꯑꯋꯥꯡꯕ ꯂꯧꯁꯤꯡ ꯄꯨꯀꯩꯒꯤ ꯃꯐꯝꯗꯨꯗ ꯂꯩꯔꯤꯕꯗꯣ ꯈꯪ ꯍꯩꯔꯨꯕ ꯄꯥꯝꯕꯒꯤ ꯋꯥꯅꯤ꯫ ꯑꯇꯣꯞꯄ ꯀꯥꯡꯂꯨꯞꯀꯤ ꯃꯇꯧ ꯇꯧꯅꯕ ꯅꯠꯇꯤꯌꯦ, ꯏꯃꯥ꯫ ꯃꯃꯥꯡꯉꯩ ꯅꯤꯡꯊꯧ ꯄꯥꯜꯂꯤꯉꯩ ꯃꯅꯤꯄꯨꯔꯗ ꯂꯥꯛꯂꯝꯕ ꯕ꯭ꯔꯤꯇꯤꯁ ꯅꯨꯄꯤꯁꯤꯡꯗꯣ, ꯍꯣꯏꯅꯦ, ꯍꯣꯏꯅꯦ꯫ ꯈꯨꯗꯝ ꯑꯣꯏꯅ ꯍꯥꯏꯔꯕꯗ ꯃꯤꯁꯦꯁ ꯒ꯭ꯔꯤꯝꯋꯨꯗ, ꯏꯪꯂꯤꯁ ꯂꯦꯗꯤ ꯑꯃꯒꯤ ꯐꯤꯖꯣꯜ ꯁꯦꯠꯇꯨꯅ ꯃꯅꯤꯄꯨꯔꯗ ꯂꯥꯛꯇꯨꯅ ꯂꯩꯔꯝꯃꯤ꯫ ꯆꯨꯝꯃꯤ꯫ ꯑꯗꯨꯒ ꯃꯍꯥꯛꯅ ꯍꯟꯈꯤꯕ ꯃꯇꯝꯗꯁꯨꯅꯦ, ꯄꯥꯕꯨꯡ, ꯏꯪꯂꯤꯁ ꯂꯦꯗꯤꯒꯤ ꯐꯤꯖꯣꯜ ꯁꯦꯠꯇꯨꯅ ꯑꯗꯨꯃꯛ ꯍꯟꯈꯤꯌꯦ, ꯏꯃꯥ꯫ ꯑꯣ, ꯑꯗꯨꯕꯨꯗꯤꯅꯦ, ꯆꯥꯎꯈꯠꯄ ꯃꯈꯣꯏꯅ ꯆꯥꯎꯈꯠꯇꯕ ꯑꯩꯈꯣꯏꯒꯤ ꯏꯇꯧꯗꯤ ꯀꯗꯥꯏꯗꯩ ꯇꯝꯅꯤꯡꯒꯅꯤꯒꯦꯅꯦ? ꯏꯃꯥ꯫ ꯃꯁꯤꯗꯤꯕ ꯉꯥꯡꯅꯕ ꯋꯥꯈ꯭ꯔꯦ꯫ ꯑꯩꯈꯣꯏꯅꯅꯦ, ꯆꯥꯎꯈꯠꯄ ꯈꯪ ꯍꯩꯕꯁꯤꯡꯗꯒꯤ ꯇꯝꯒꯗꯧꯔꯤꯕꯁꯦ ꯂꯧꯁꯤꯡ ꯑꯃꯁꯨꯡ ꯒ꯭ꯌꯥꯟ꯫ ꯂꯧꯁꯤꯡ ꯑꯃꯁꯨꯡ ꯒ꯭ꯌꯥꯟ ꯇꯝꯕꯗ ꯂꯩꯔꯤꯕ ꯏꯁꯥꯒꯤ ꯅꯥꯠ ꯑꯃꯗꯤ ꯆꯠꯅꯕꯤ ꯊꯥꯗꯣꯛꯀꯗꯕ ꯅꯠꯇꯦ꯫ ꯆꯨꯝꯃꯤ꯫ ꯑꯩꯈꯣꯏ ꯃꯩꯇꯩ ꯅꯨꯄꯤꯁꯤꯡꯁꯦ ꯃꯅꯤꯄꯨꯔꯒꯤ ꯃꯄꯥꯟꯗ ꯆꯠꯀꯅꯤ ꯍꯥꯏꯔꯕꯗꯤꯅꯦ, ꯑꯦꯌꯥꯔꯄꯣꯔꯠꯇꯒꯤ ꯍꯧꯅ ꯁꯥꯔꯤ ꯁꯀꯠꯂꯤ, ꯍꯩꯃꯥ, ꯍꯩꯃꯥ꯫ ꯁꯜꯋꯥꯔ ꯀꯃꯤꯖ, ꯃꯁꯤꯗꯤ ꯁ꯭ꯀꯔꯠ, ꯖꯥꯠ ꯑꯃꯅꯤꯅꯦ꯫ ꯖꯤꯟꯁ, ꯄꯦꯟ ꯁꯦꯠꯀꯠꯇꯨꯅꯅꯦ, ꯏꯃꯥ, ꯏꯃꯥ, ꯀꯩꯅꯣ ꯃꯩꯇꯩ ꯁꯤꯗꯤ? ꯅꯨꯄꯤꯒꯤ ꯃꯥꯟꯗꯅꯕ ꯑꯇꯣꯞꯄ ꯁ꯭ꯇꯦꯠ ꯍꯦꯛ ꯌꯧꯕꯗꯅꯦ, ꯁꯦꯠꯂꯤꯕ ꯐꯤꯖꯣꯜꯁꯤꯡ ꯑꯁꯦ ꯑꯩꯅ ꯌꯥꯅꯤꯡꯗꯦ꯫ ꯑꯁ, ꯃꯁꯤꯗꯤ꯫ ꯏꯆꯥꯒꯤ ꯋꯥꯈꯜ ꯑꯃꯗꯤ ꯂꯧꯁꯤꯡ ꯑꯁꯤꯅꯅꯦ, ꯃꯥꯂꯦꯝꯒꯤ ꯃꯍꯩꯔꯣꯏꯁꯤꯡꯒꯤ ꯃꯔꯛꯇꯒꯤꯅꯦ, ꯏꯆꯥꯅ A grade ꯐꯪꯗꯨꯅ ꯃꯥꯡꯖꯤꯜ ꯊꯥꯕ ꯉꯝꯂꯤꯕꯅꯤ꯫ ꯃꯩꯇꯩ ꯑꯩꯈꯣꯏꯅ ꯁꯛ ꯇꯥꯛꯆꯗꯅ ꯃꯥꯂꯦꯝꯗ ꯃꯩꯇꯩꯕꯨ ꯀꯅꯥꯅ ꯃꯁꯛ ꯇꯥꯛꯄꯤꯒꯗꯧꯔꯤꯕꯅꯣ? ꯌꯥꯔꯦ, ꯌꯥꯔꯦ, ꯌꯥꯔꯦ꯫ ꯏꯃꯨꯡꯗ ꯆꯪꯂꯣ꯫ ꯄꯨꯖꯥꯔꯤꯅꯅꯦ, ꯏꯕꯦꯝꯃꯨꯅꯅꯦ, ꯏꯆꯥꯅ ꯄꯥꯝꯖꯕ ꯊꯣꯡ ꯊꯥꯛꯇꯨꯅ ꯍꯣꯠꯅꯔꯤꯕꯅꯤ꯫ ꯅꯁꯥ ꯅꯎ ꯍꯥꯟꯅ ꯁꯦꯡꯗꯣꯛꯂꯨꯔꯣ꯫ ꯆꯠꯂꯣ, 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 ꯑꯗꯣ ꯏꯆꯥ꯫ ꯅꯪ ꯅꯃꯥꯒ ꯅꯅꯥꯎꯅꯨꯄꯤ ꯃꯅꯤ ꯃꯆꯥꯒꯁꯤ ꯁꯦꯝꯗꯣꯛꯀꯗꯕ ꯌꯥꯝ ꯂꯩꯔꯤ꯫ ꯇꯞ ꯇꯞ ꯉꯥꯡꯅꯁꯤ꯫ ꯀꯔꯤ? ꯀꯩꯅꯣꯅꯦ ꯍꯧꯖꯤꯛ ꯃꯣꯏ ꯄꯥꯕꯨꯡꯅ ꯍꯥꯏꯔꯤꯗꯨꯕꯣ? ꯅꯠꯇꯦ, ꯑꯩꯕꯨ ꯀꯔꯤ ꯁꯦꯝꯗꯣꯛꯀꯗꯧꯔꯤꯕꯅꯣ? ꯌꯨꯝꯗ ꯌꯧꯔꯛꯄꯗ ꯉꯥꯏꯔꯤꯕ ꯅꯆꯥꯅꯨꯄꯤꯁꯤꯗ ꯃꯣꯏ ꯄꯥꯕꯨꯡꯅ ꯍꯥꯏꯔꯤꯕ ꯃꯌꯥꯝꯗꯨꯕꯨ ꯀꯔꯤꯅꯣ ꯍꯥꯏꯕ? ꯇꯥꯃꯣꯁꯨ ꯂꯩꯔꯤ꯫ ꯑꯉꯥꯡ ꯍꯥꯏꯕꯁꯤꯗꯤ ꯌꯦꯡꯉꯨ, ꯑꯩꯈꯣꯏꯕꯨ ꯀꯤꯍꯟꯒꯗꯕꯅꯤ, ꯅꯨꯡꯁꯤꯍꯟꯒꯗꯕꯅꯤ, ꯀꯤ ꯍꯪꯒꯣꯏꯅ ꯂꯣꯏꯅꯒꯗꯕꯅꯤ꯫ ꯅꯆꯥꯅꯨꯄꯤ ꯑꯁꯤꯅ ꯈꯨꯅꯨꯡ ꯅꯨꯄꯤꯒꯤ ꯐꯤꯔꯣꯜ ꯁꯦꯠꯇꯨꯅ ꯊꯣꯛꯂꯛꯑꯒ, ꯅꯠꯇꯦ, ꯃꯣꯏ ꯄꯥꯕꯨꯡꯅ ꯁꯤꯗ ꯍꯔꯥꯎꯕꯤꯔꯤꯁꯤꯕꯨ ꯀꯔꯤꯒꯤꯅꯣ ꯍꯥꯏꯕ? ꯍꯦ, ꯑꯐꯕ ꯑꯣꯏꯔꯣ, ꯃꯃꯥꯟꯅꯕꯁꯤꯡꯗꯒꯤ ꯃꯀꯣꯛ ꯊꯣꯡꯕ ꯑꯣꯏꯔꯣ ꯍꯥꯏꯗꯨꯅ ꯊꯥꯈꯤꯕ ꯏꯆꯥꯅ ꯃꯄꯥꯒꯤ ꯌꯥꯊꯪ ꯉꯥꯛꯇꯨꯅ ꯃꯥꯏ ꯄꯥꯛꯅ ꯍꯜꯂꯛꯄ ꯎꯕꯗ ꯍꯔꯥꯎꯔꯣꯏꯗꯕꯁꯤꯕꯨ ꯃꯥꯂꯦꯝꯁꯤꯗ ꯀꯔꯝꯕ ꯃꯄꯥꯅꯣ? ꯍꯥ? ꯅꯣꯡꯉꯥꯟꯕꯗꯒꯤ ꯁꯦꯠꯅꯤꯡ ꯁꯦꯠꯅꯤꯡꯕ, ꯐꯖꯕ ꯃꯇꯠ ꯃꯀꯥꯏ ꯆꯥꯎꯈꯠꯄ ꯐꯤꯖꯦꯠꯅꯤ ꯍꯥꯏꯗꯨꯅ ꯅꯣꯏꯅ ꯈꯟꯖꯕꯗꯨ ꯁꯦꯠꯍꯟꯗꯨꯅꯅꯦ, ꯅꯆꯥꯅꯨꯄꯤ ꯂꯩꯁꯥꯕꯤꯕꯨ ꯀꯥꯎ ꯊꯥꯕꯨꯝ ꯊꯥꯕꯁꯤꯗꯤꯅꯦ ꯑꯩꯍꯥꯛ ꯌꯥꯅꯤꯡꯗꯦ꯫ ꯑꯁ, ꯉꯥꯏꯈꯣ, ꯉꯥꯏꯈꯣꯅꯦꯍꯦ꯫ ꯅꯣꯏꯒꯤ ꯋꯥꯔꯤꯗꯣ ꯑꯩ ꯆꯠꯈ꯭ꯔꯒꯅꯦ ꯁꯥꯟꯅꯍꯧꯔꯣ꯫ ꯏꯆꯥꯅꯨꯄꯤ ꯂꯤꯟꯊꯣꯏꯁꯨ ꯎꯅꯔꯕꯅꯤꯅꯅꯦ, ꯑꯩꯁꯨ ꯑꯣꯐꯤꯁꯇꯒꯤ ꯍꯥꯊꯨ ꯍꯥꯊꯨ ꯆꯦꯜꯂꯛꯄꯅꯤ꯫ ꯑꯩ ꯑꯃꯨꯛ ꯌꯧꯅꯕ ꯇꯧꯔꯒꯦꯕ꯫ ꯇꯥꯃꯣ, ꯑꯩꯈꯣꯏ ꯋꯥꯔꯤꯁꯦ ꯍꯩꯅꯔꯝꯃꯔꯣꯏ꯫ ꯇꯥꯃꯣꯒꯤ ꯃꯔꯨꯞꯁꯦ ꯃꯕꯨꯛ ꯃꯄꯥꯎꯗꯤ ꯌꯥꯝ ꯐꯕ꯫ ꯃꯆꯥꯁꯤꯡꯒꯤ ꯑꯩꯒꯤ ꯋꯥꯠꯇꯅꯕꯗꯤꯅꯦ ꯑꯗꯨꯝ ꯍꯣꯠꯅꯕ꯫ ꯑꯗꯨꯒ ꯃꯥꯒꯤꯅꯦ, ꯃꯥꯒꯤ ꯀꯣꯆꯤ ꯑꯃ ꯌꯥꯎꯔꯤ ꯍꯥꯏꯕ꯫ ꯃꯥꯒꯤ ꯀꯣꯆꯤꯁꯤꯕꯨ ꯍꯦꯛ ꯍꯧꯔꯛꯑꯕ, ꯑꯩ ꯁꯥꯎꯔꯣꯏ ꯍꯥꯏꯕꯒꯁꯦ ꯁꯨꯡꯉꯝ ꯍꯦꯛ ꯉꯝꯗꯦ꯫ ꯁꯥꯎꯅꯒꯗꯕꯅꯤ, ꯁꯥꯎꯅꯒꯗꯕꯅꯤ꯫ ꯁꯥꯎꯅꯗ꯭ꯔꯕꯗꯤ ꯄꯨꯛꯅꯤꯡ ꯇꯦꯟꯊꯣꯛꯅꯕꯗꯅꯦ ꯃꯄꯨꯡ ꯐꯥꯗꯦ ꯍꯥꯏꯅꯔꯤꯕꯅꯤ꯫ ꯑꯗꯨꯕꯨꯅꯦ, ꯑꯃꯗꯤ ꯂꯩꯕꯅꯤꯍꯦ꯫ ꯀꯩ? ꯁꯥꯎꯅꯕ ꯍꯟꯖꯤꯜꯂꯛꯄꯗꯅꯦ, ꯑꯃꯨꯛ ꯅꯨꯡꯁꯤꯅꯔꯛꯄꯗꯣ, ꯑꯁ, ꯃꯗꯨꯗꯤ ꯑꯥ ꯌꯧꯏ ꯍꯥꯏꯔꯤꯕꯅꯤ꯫ ꯀꯗꯥꯏꯗꯩꯅꯣꯗ, ꯇꯥꯃꯣ? ꯏꯆꯥꯅꯨꯄꯤ ꯂꯩꯁꯥꯕꯤ ꯐꯥꯗꯅ ꯏꯌꯥ ꯐꯪꯕ ꯌꯥꯔ ꯃꯇꯝꯁꯤꯗ ꯅꯨꯡꯁꯤꯅꯕꯒ ꯑꯝꯇ ꯄꯥꯝꯖꯗ꯭ꯔꯦꯗ, ꯇꯥꯃꯣ꯫ ꯑꯦ, ꯀꯗꯥꯏꯗꯒꯤ, ꯀꯗꯥꯏꯗꯒꯤ? ꯏꯆꯜ ꯁꯅꯥꯇꯣꯝꯕꯤꯗꯤꯅꯦ ꯌꯦꯡꯕꯗꯅꯦ ꯌꯥꯝꯅ ꯅꯍꯥ ꯑꯣꯏꯔꯤ꯫ ꯃꯃꯥꯡꯉꯩꯒꯤ ꯐꯖꯕꯗꯣ ꯁꯨꯛꯍꯟ ꯍꯦꯛ ꯍꯟꯗ꯭ꯔꯦ꯫ ꯌꯦꯡꯉꯨꯅꯦ, ꯁꯦ, ꯁꯦ, ꯑꯩꯈꯣꯏ ꯏꯇꯥꯎꯁꯦ ꯑꯝꯇ ꯌꯦꯡꯉꯣꯕ꯫ ꯃꯥꯅ ꯐꯅ ꯌꯥꯝꯅ ꯃꯔꯜ ꯂꯩꯔꯕꯁꯨ, ꯄꯩꯁꯥ ꯄꯥꯏꯔꯕꯁꯨ, ꯃꯥꯒꯤꯅꯦ ꯂꯥꯏꯕꯛꯁꯤꯗꯅꯦ ꯅꯝꯂꯤꯕ ꯁꯤꯟꯗꯨꯔ ꯑꯁꯤꯒꯅꯦ, ꯗꯨꯀꯥꯟꯒꯤ ꯒꯥꯗꯤꯗꯅꯦ ꯐꯝꯕꯒꯅꯦ, ꯃꯍꯥꯖꯣꯟ ꯁꯥꯕꯒꯗꯅꯦ, ꯄꯥꯕꯨꯡ ꯑꯗꯨꯝ ꯍꯥꯏꯔꯗꯕ꯫ ꯆꯨꯝꯃꯦ, ꯆꯨꯝꯃꯦ, ꯇꯥꯃꯣ꯫ ꯃꯔꯛ ꯃꯔꯛꯇ ꯈꯔ ꯈꯔ ꯀꯣꯏꯊꯣꯛꯄꯤꯔꯛꯑꯣ꯫ ꯑꯩꯈꯣꯏ ꯏꯃꯨꯡꯁꯤꯗꯤꯅꯦ, ꯑꯃꯒ ꯑꯃꯒ ꯌꯦꯡꯅꯕꯗ ꯁꯨꯛꯇꯣꯛꯅꯕꯗꯅꯦ, ꯅꯣꯛꯇꯕꯒ ꯀꯨꯏꯔꯖꯥꯠꯅꯤ, ꯇꯥꯃꯣ꯫ ꯐꯔꯦ, ꯐꯔꯦ, ꯑꯗꯨꯗꯤꯅꯦ, ꯑꯩ ꯑꯃꯨꯛ ꯌꯧꯅꯕ ꯇꯧꯔꯒꯦꯀꯣ꯫ ꯐꯅꯤ, ꯐꯅꯤ, ꯇꯥꯃꯣ, ꯌꯧꯔꯣ, ꯐꯅꯤ꯫ ꯌꯧꯔꯣ, ꯐꯔꯦ, ꯐꯔꯦ꯫ ꯀꯩꯅꯣ ꯃꯣꯏ ꯄꯥꯕꯨꯡ ꯇꯧꯕꯤꯔꯤꯁꯤꯕꯣ? ꯀꯩꯗꯧꯔꯒꯦ? ꯏꯃꯨꯡꯁꯤꯗ ꯃꯤꯇꯣꯞ ꯑꯃ ꯂꯩ ꯍꯥꯏꯕꯁꯨ ꯈꯪꯗꯦ, ꯂꯩꯇꯦ ꯍꯥꯏꯕꯁꯨ ꯈꯪꯗꯦ꯫ ꯄꯨꯛꯅꯤꯡꯗ ꯀꯔꯤꯒꯨꯝꯕ ꯋꯥꯐꯝ ꯑꯃꯇꯪꯕꯨ ꯍꯦꯛ ꯐꯥꯎꯍꯧꯔꯕꯗꯤ, ꯈꯜꯂꯛꯑꯕꯗꯤ ꯉꯥꯡꯍꯧꯗꯕ ꯌꯥꯗꯦꯗꯅ ꯄ꯭ꯔꯞ ꯄ꯭ꯔꯞ ꯍꯦꯛꯇ ꯉꯥꯡꯁꯤꯜꯂꯛꯄꯁꯤꯕꯨ ꯃꯇꯨꯡ ꯃꯅꯥꯎꯗꯤ ꯑꯗꯨꯃꯥꯏꯅ ꯇꯧꯕꯤꯔꯛꯀꯅꯨꯀꯣ꯫ ꯑꯦ, ꯁꯅꯥ, ꯃꯩꯔꯥꯕꯁꯦ ꯄꯤꯛꯂꯤꯉꯩꯗꯒꯤ ꯇꯤꯟꯅꯔꯛꯄ ꯃꯔꯨꯞꯅꯤ꯫ ꯏꯃꯨꯡ ꯑꯁꯤꯗꯅꯦ ꯃꯍꯥꯛ ꯇꯠꯇꯅ ꯂꯥꯛꯄ ꯃꯤꯁꯛꯅꯤ꯫ ꯏꯆꯥꯁꯤꯡ ꯑꯃꯗꯤ ꯏꯃꯨꯡꯁꯤꯗ ꯊꯕꯛ ꯁꯨꯔꯤꯕ ꯄꯨꯝꯅꯃꯛꯅꯁꯨꯅꯦ ꯃꯩꯔꯥꯕꯕꯨ ꯈꯪꯂꯤꯕꯅꯤ꯫ ꯑꯗꯨꯕꯨ ꯇꯥꯃꯣ, ꯃꯩꯔꯥꯕꯁꯦ ꯑꯩꯈꯣꯏ ꯏꯃꯨꯡꯒꯤ ꯃꯤꯃꯛꯇꯤ ꯅꯠꯇꯦꯗꯅ, ꯃꯤꯇꯣꯞꯅꯤ ꯍꯥꯏꯕ꯫ ꯀꯦꯕ ꯄꯥꯝꯖꯕꯒꯤ ꯑꯩꯅ ꯑꯗꯨ ꯀꯦꯖꯕꯒꯤ ꯋꯥꯅꯤ꯫ ꯏꯔꯜ ꯂꯩꯕꯒꯤ ꯁꯦꯠꯅꯤꯡ ꯆꯥꯅꯤꯡꯕ ꯈꯔ ꯁꯦꯠꯆꯕꯒꯤ ꯋꯥꯅꯤ꯫ ꯏꯆꯥꯅꯨꯄꯤ ꯑꯇꯣꯝꯕꯤꯁꯨ ꯑꯗꯨ ꯃꯉꯥꯏꯌꯦ꯫ ꯏꯟꯈꯠꯂꯛꯄ ꯅꯨꯄꯤ ꯃꯆꯥ ꯑꯣꯏꯕꯒꯤꯅꯦ, ꯁꯦꯠꯅꯤꯡ ꯆꯥꯅꯤꯡꯕ, ꯀꯣꯏꯅꯤꯡꯕ ꯈꯔ ꯇꯧꯖꯕꯒꯤ ꯋꯥꯅꯤ꯫ ꯃꯥꯕꯨꯁꯨꯅꯦ, ꯄꯪꯉꯥꯡ ꯉꯥꯡꯕꯤꯒꯅꯨ꯫ ꯂꯩꯁꯥꯕꯤ ꯍꯥꯏꯕꯁꯤꯗꯤꯅꯦ, ꯇꯔꯥꯒꯤ ꯃꯄꯨꯅꯤ꯫ ꯅꯠꯇꯦ, ꯍꯌꯦꯡ ꯑꯩꯈꯣꯏꯅ ꯁꯤꯈ꯭ꯔꯒ ꯑꯩꯈꯣꯏꯒꯤ ꯏꯔꯜ ꯏꯊꯨꯝ ꯃꯌꯥꯝ ꯑꯁꯤꯕꯨ ꯀꯅꯥꯒꯤ ꯑꯣꯏꯍꯧꯗꯣꯏꯅꯣ ꯃꯤ? ꯑꯦ, ꯁꯅꯥ, ꯅꯆꯥꯁꯤꯡꯁꯦ ꯅꯨꯄꯤꯅꯤ, ꯅꯤꯉꯣꯜꯁꯤꯡꯅꯤ ꯍꯥꯏꯕꯁꯦ ꯃꯇꯝ ꯄꯨꯝꯕꯗ ꯅꯍꯥꯛ ꯀꯥꯎꯔꯣꯏꯗꯕꯅꯤ꯫ ꯑꯣ, ꯑꯩ ꯈꯪꯉꯦ, ꯏꯆꯥ ꯄꯤꯕꯥ ꯌꯥꯎꯗꯦ ꯍꯥꯏꯕ꯫ ꯃꯣꯏ ꯄꯥꯕꯨꯡꯅ ꯍꯣꯜꯂꯤꯕ ꯁꯣꯔꯗꯨꯗꯅꯤꯀꯣ ꯑꯩꯅ ꯅꯍꯥ ꯃꯥꯟꯅꯅꯕꯅꯦ ꯀꯦꯒꯦ ꯌꯥꯎꯅ ꯀꯦꯔꯤꯕꯁꯦ꯫ ꯅꯪꯅ ꯀꯦꯕꯒꯤ ꯃꯔꯝꯁꯦ? ꯑꯣ, ꯃꯥꯅꯤ, ꯃꯥꯅꯤ, ꯃꯥꯅꯤ꯫ ꯑꯦ, ꯃꯣꯏ ꯄꯥꯕꯨꯡ, ꯃꯤ ꯂꯥꯛꯄ꯭ꯔꯥ? ꯑꯦ, ꯀꯅꯥꯅꯣꯝ ꯂꯥꯛꯄꯅꯤ꯫ ꯌꯦꯡꯉꯨꯁꯤ꯫ ꯀꯅꯥꯅꯣ ꯌꯦꯡꯉꯨꯁꯤ, ꯀꯅꯥꯅꯣ ꯌꯦꯡꯉꯨꯁꯤ꯫ ꯑꯣ, ꯅꯆꯥꯅꯨꯄꯤ ꯑꯇꯣꯝꯕꯤꯒꯤ ꯃꯃꯥꯟꯅꯕꯅꯤ꯫ ꯅꯨꯄꯥꯔꯣ? ꯅꯨꯄꯥꯅꯤ꯫ ꯇꯤꯟꯅꯔꯤꯔꯣ, ꯀꯣꯏꯅꯔꯤꯔꯣ? ꯅꯨꯡꯁꯤꯅꯩ ꯍꯥꯏꯕ꯭ꯔꯥ ꯀꯩꯅꯣꯝ ꯇꯧꯕꯅꯤ ꯃꯤ꯫ ꯀꯔꯤ ꯂꯝꯗꯒꯤꯅꯣ? ꯃꯄꯥ ꯃꯃꯥ ꯀꯝꯗꯧꯕꯅꯣ? ꯌꯨꯝꯅꯥꯝ ꯂꯩꯀꯥꯏꯗꯒꯤꯅꯤ꯫ ꯃꯄꯥꯗꯣ ꯄꯨꯂꯤꯁ ꯑꯣꯐꯤꯁꯥꯔ ꯑꯣꯏ ꯍꯥꯏꯕꯅꯤ꯫ ꯅꯨꯄꯥ ꯃꯆꯥ ꯃꯁꯥꯗꯤ? ꯅꯨꯄꯥ ꯃꯆꯥꯁꯤꯅꯅꯦ, ꯏꯟꯖꯤꯅꯤꯌꯥꯔ ꯇꯝꯕ ꯂꯣꯏꯔꯦ ꯍꯥꯏꯕꯅꯤ꯫ ꯑꯁ, ꯄꯨꯝꯅꯃꯛꯁꯦ ꯅꯪ ꯂꯣꯏꯅ ꯈꯪꯉꯤꯅꯦ꯫ ꯑꯦ, ꯈꯪꯗꯗꯤ ꯀꯩꯅꯣ? ꯃꯄꯨꯛꯅꯤꯡ ꯊꯧ ꯊꯧꯗꯨꯅ ꯍꯪꯂꯤꯕꯅꯤ꯫ ꯐꯠꯇꯕ ꯃꯤꯗꯤꯅꯦ, ꯏꯆꯥꯒ ꯂꯣꯏꯅꯍꯟꯅꯤꯡꯗꯦ꯫ ꯀꯧꯁꯜꯂꯣ, ꯃꯁꯛ ꯌꯦꯡꯒꯦ꯫ ꯏꯕꯨꯡꯉꯣ, ꯆꯪꯉꯣ, ꯆꯪꯉꯣ꯫ ꯅꯪ ꯄꯥꯕꯨꯡꯁꯨ ꯂꯩ, ꯂꯥꯛꯑꯣ, ꯂꯥꯛꯑꯣ꯫ ꯀꯅꯥꯅꯣ ꯏꯕꯨꯡꯉꯣꯗꯤ? ꯑꯩ ꯃꯪꯂꯦꯝ ꯀꯧꯖꯩ, ꯄꯥꯕꯨꯡ꯫ ꯃꯅꯤ ꯃꯆꯥꯒ ꯇꯤꯟꯅꯖꯕꯅꯦ꯫ ꯑꯩ ꯃꯥꯕꯨ ꯎꯅꯕ ꯂꯥꯛꯆꯕꯅꯦ꯫ ꯅꯣꯡꯉꯥꯟꯕꯒ ꯆꯥꯛꯉꯟ ꯆꯥꯔꯒ ꯗꯨꯀꯥꯟꯗꯇ ꯂꯩꯕꯁꯤꯗꯅꯦ, ꯏꯃꯨꯡꯁꯤꯗ ꯀꯅꯥ ꯆꯪꯂꯛꯏ, ꯀꯅꯥꯅ ꯀꯅꯥꯅꯣ ꯑꯩ ꯑꯝꯇ ꯃꯁꯛ ꯈꯪꯗ꯭ꯔꯦ꯫ ꯃꯣꯏ ꯄꯥꯕꯨꯡꯒꯤ ꯐꯤꯔꯣꯟ ꯍꯣꯡꯇꯣꯛꯑꯒ ꯆꯥꯛ ꯆꯥꯅꯕ ꯇꯧꯔꯁꯤꯗꯣ꯫ ꯑꯉꯥꯡꯅꯁꯨ ꯉꯥꯏ ꯂꯩꯔꯦ꯫ ꯁꯅꯥꯇꯣꯝꯕꯤ, ꯑꯩꯕꯨ ꯌꯨꯝꯁꯤ ꯃꯤ ꯂꯤꯁꯤꯜꯂꯛꯄ ꯌꯥꯕ ꯁꯝꯕꯜꯗꯤ ꯈꯥꯗꯕꯅꯤꯗ꯫ ꯑꯩꯅ ꯈꯥꯔꯤꯕ ꯆꯦꯛꯄꯜꯁꯤ ꯐꯨꯠ 10 ꯋꯥꯡꯕ ꯆꯦꯛꯄꯜꯅꯤ꯫ ꯄꯥꯜꯂꯤꯕ ꯒꯦꯠ ꯑꯁꯤꯁꯨ ꯌꯣꯠꯀꯤꯅꯤ꯫ ꯇꯨꯃꯤꯟ ꯂꯩꯔꯣ, ꯀꯩꯗꯧꯔꯒꯦ? ꯍꯣ, ꯏꯆꯥ ꯅꯨꯄꯤ ꯄꯣꯛꯄ ꯍꯥꯏꯕꯁꯤꯗꯤꯅꯦ, ꯈꯔꯁꯨ ꯈꯪꯁꯤꯟ, ꯈꯔꯁꯨ ꯎꯁꯤꯟꯅꯗ, ꯚꯥꯞ ꯇꯥꯕꯤꯔꯦꯗꯅ꯫ ꯆꯥꯛꯁꯪꯗ ꯂꯦꯡꯁꯤꯜꯂꯁꯦ꯫ ꯏꯕꯨꯡꯉꯣ, ꯅꯪ ꯉꯥꯏꯍꯥꯛꯇꯪ ꯐꯝꯃꯝꯃꯨ꯫ ꯑꯩ ꯅꯆꯟꯅꯨꯄꯤꯗ ꯅꯪ ꯂꯥꯛꯏ ꯍꯥꯏꯔꯝꯒꯦꯀꯣ꯫ ꯐꯝꯃꯨ, ꯐꯝꯃꯨ, ꯉꯥꯏꯍꯥꯛꯇꯪ ꯐꯝꯃꯝꯃꯨ꯫ ꯃꯣꯏ ꯏꯃꯥꯁꯤꯗꯤ ꯃꯕꯨꯛ ꯌꯥꯝ ꯐꯕ ꯖꯥꯠꯅꯤ꯫ ꯅꯍꯥꯟꯈꯩ ꯈꯪꯗꯦ꯫ ꯃꯣꯏ ꯄꯥꯕꯨꯡꯁꯤꯗꯤ ꯋꯥꯉꯥꯡ ꯑꯃ ꯏꯇꯧ ꯇꯧꯏ꯫ ꯁꯥꯎꯔꯤ ꯁꯥꯎꯔꯤ ꯇꯧꯔꯗꯅ꯫ ꯄꯩꯁꯥ ꯄꯥꯏꯕꯒꯤ ꯃꯤ ꯎꯁꯤꯠꯇꯕ ꯀꯥꯏꯗꯨ ꯑꯣꯏꯔ ꯃꯥꯜꯂꯦ꯫ ꯀꯩꯗꯧꯕ ꯂꯥꯛꯏꯅꯣ ꯁꯤꯕꯣ? ꯑꯁ, ꯑꯩꯈꯣꯏ ꯄꯥꯕꯨꯡ ꯂꯩ ꯍꯥꯏꯔꯒ ꯀꯩꯗꯧꯕꯩ ꯆꯪꯉꯛꯏꯅꯣ? ꯑꯩꯅ ꯀꯣꯜ ꯇꯧꯕ ꯈꯨꯗꯤꯡꯒꯤ ꯅꯍꯥꯛꯅ ꯀꯛꯊꯠꯂꯤꯕ ꯀꯔꯤꯒꯤꯅꯣ? ꯅꯪꯅ ꯉꯥꯡꯅꯅꯤꯡꯂꯤꯕ ꯋꯥꯗꯣ ꯑꯩ ꯇꯥꯅꯤꯡꯗꯦ꯫ ꯂꯥꯟꯅ ꯄꯪꯈꯟꯗ ꯈꯟꯅꯔꯗꯤꯅꯦ, ꯃꯤ ꯑꯃꯠꯇ ꯇꯤꯟꯅꯕ ꯌꯥꯔꯔꯣꯏ ꯏꯕꯨꯡꯉꯣ꯫ ꯋꯥꯐꯝꯁꯤꯗ ꯑꯩꯅ ꯂꯥꯟꯅ ꯈꯟꯕ ꯍꯥꯏꯕꯁꯤꯕꯨ ꯀꯔꯤꯅꯣ? ꯍꯥ, ꯀꯔꯤꯅꯣꯕ? ꯑꯩꯍꯥꯛ ꯋꯥꯐꯝꯁꯦ ꯅꯥꯈꯩ ꯁꯦꯡꯗꯣꯛꯅꯗꯅꯅꯦ, ꯃꯤꯀꯨꯞ ꯑꯃꯠꯇꯁꯨ ꯂꯩꯊꯣꯛꯄ ꯉꯝꯂꯣꯏ꯫ ꯅꯪꯅ ꯉꯁꯤ ꯆꯠꯃꯤꯟꯅꯔꯤꯕ ꯅꯨꯄꯥꯗꯣ ꯀꯅꯥꯅꯣ? ꯃꯤ ꯑꯁꯪꯕꯤꯒꯤ ꯃꯕꯨꯡꯁꯤꯡꯅꯤ꯫ ꯃꯕꯨꯡꯁꯤꯡ ꯍꯥꯏꯔꯤꯕꯁꯤ ꯀꯔꯤꯅꯣꯕ? ꯍꯥ? ꯑꯁꯪꯕꯤꯒꯤ ꯃꯕꯨꯡ ꯅꯠꯇꯦ ꯍꯥꯏꯔꯤꯕ ꯅꯠꯇ꯭ꯔꯣ? ꯑꯁ, ꯑꯩꯅ ꯍꯥꯏꯁꯤꯗ ꯀꯩ ꯀꯥꯏꯔꯒꯦ? ꯃꯤ ꯑꯁꯪꯕꯤꯒꯤ ꯃꯕꯨꯡꯁꯤꯡꯅꯦ꯫ ꯏꯆꯝ ꯆꯝꯅ ꯋꯥꯔꯤ ꯁꯥꯔꯨꯕꯅꯦ꯫ ꯏꯕꯨꯡ ꯑꯃ ꯑꯣꯏꯅ ꯀꯣꯐꯤ ꯑꯃꯃꯝ ꯊꯛꯃꯤꯟꯅꯔꯨꯕꯅꯦ꯫ ꯁꯤꯗ ꯀꯩ ꯀꯥꯏꯔꯒꯦꯕ? ꯏꯆꯝ ꯆꯝꯅ ꯀꯣꯐꯤ ꯊꯛꯃꯤꯟꯅꯕꯕꯨ ꯅꯝꯕꯣꯜ ꯂꯥꯏꯟꯗ ꯂꯩꯕ ꯔꯤꯖꯣꯔꯠ ꯑꯃꯒꯤ ꯀꯥꯗ ꯊꯣꯡ ꯂꯣꯟꯁꯤꯜꯂꯒ ꯄꯨꯡ 2 ꯋꯥꯔꯤ ꯁꯥꯟꯅꯕ꯭ꯔꯣ? ꯍꯥ? ꯀꯩꯅꯣ ꯅꯪ ꯍꯥꯏꯗꯨꯕꯣ? ꯀꯥ ꯑꯗꯨꯗ ꯊꯥꯔꯤꯕꯁꯦ ꯐꯃꯨꯡ ꯑꯃꯒ ꯇꯦꯕꯜ ꯑꯃꯈꯛꯇꯅꯤ, ꯑꯗꯨꯒ ꯆꯧꯀ꯭ꯔꯤ ꯑꯃꯠꯇꯒꯅꯤ꯫ ꯀꯔꯤ ꯋꯥꯔꯤ ꯁꯥꯔꯕꯅꯣ? ꯍꯥ? ꯀꯔꯤ ꯂꯤꯆꯠ ꯆꯠꯂꯨꯕꯅꯣ? ꯅꯪꯒꯤꯗꯨꯗꯤ ꯌꯥꯝ ꯍꯦꯟꯖꯟꯅ ꯈꯟꯃꯟꯈ꯭ꯔꯦꯗ꯫ ꯃꯗꯣ ꯅꯕꯨꯛ ꯐꯠꯇꯕ ꯀꯧꯏ꯫ ꯀꯔꯤ ꯍꯦꯟꯖꯤꯟꯕꯅꯣ? ꯀꯔꯤꯒꯤ ꯄꯨꯛ ꯐꯠꯇꯕꯅꯣ? ꯑꯩꯍꯥꯛ ꯅꯪꯕꯨ ꯅꯨꯡꯁꯤꯕ ꯅꯨꯄꯥꯅꯤ꯫ ꯌꯥꯅꯗꯨꯅ ꯑꯩꯈꯣꯏ ꯑꯅꯤ ꯅꯨꯡꯁꯤꯅꯕꯅꯤ꯫ ꯑꯩꯉꯣꯟꯗ ꯅꯝꯊꯥꯛ ꯇꯧꯒꯦ, ꯑꯩꯕꯨ ꯃꯤꯅꯝꯒꯦ, ꯑꯩꯕꯨ ꯗꯤꯁꯀ꯭ꯔꯤꯃꯤꯅꯦꯠ ꯇꯧꯒꯦ ꯍꯥꯏꯕꯗꯤꯅꯦ, ꯅꯪ ꯈꯛ ꯈꯟꯒꯅꯨ꯫ ꯑꯩꯁꯨ ꯅꯨꯄꯥꯅꯦ꯫ ꯑꯩ ꯂꯩꯁꯥꯕꯤꯅꯦ꯫ ꯑꯩ ꯂꯝꯆꯠ ꯃꯥꯡꯂꯕꯤ, ꯑꯣꯛꯇꯕꯤ, ꯂꯝꯆꯠ ꯅꯥꯏꯗꯕꯤ ꯅꯨꯄꯤ ꯅꯠꯇꯤꯌꯦ꯫ ꯅꯪꯒꯤ ꯋꯥꯈꯜ ꯄꯨꯛꯆꯦꯜ ꯑꯗꯨꯗꯤꯅꯦ, ꯃꯤ ꯃꯆꯥꯒꯤ ꯄꯨꯛꯆꯦꯜ ꯀꯧꯋꯦ꯫ ꯅꯪꯅ ꯐꯅ ꯅꯍꯩꯅ ꯁꯤꯡꯍꯩꯗꯨꯅꯁꯨ ꯃꯤ ꯑꯃꯕꯨ ꯑꯗꯨꯛ ꯊꯥꯖꯗꯅ ꯑꯗꯨꯛ ꯂꯥꯟꯅ ꯈꯜꯂꯤꯕꯗꯣ, ꯑꯗꯨꯃꯥꯏꯅ ꯈꯜꯂꯗꯤꯅꯦ, ꯃꯤ ꯑꯃꯠꯇ ꯇꯤꯟꯅꯔꯣꯏꯗꯕꯅꯦ, ꯂꯣꯏꯅꯔꯣꯏꯗꯕꯅꯦ꯫ ꯑꯗꯨꯒ ꯑꯩꯈꯣꯏ ꯑꯅꯤ ꯇꯤꯟꯅꯔꯔꯣꯏꯁꯤ, ꯂꯣꯏꯅꯔꯔꯣꯏꯁꯤ ꯍꯥꯏꯕꯗ ꯑꯩꯅ ꯅꯣ ꯍꯥꯏꯒꯗꯕ ꯂꯩꯇꯦ꯫ ꯑꯗꯨꯒ ꯑꯩꯕꯨ ꯊꯥꯖꯗꯕ ꯃꯤꯅꯅꯦ, ꯑꯩꯕꯨ ꯅꯨꯡꯁꯤ ꯍꯥꯏꯕꯗ ꯑꯩ ꯊꯥꯖꯗꯦ꯫ ꯑꯩꯍꯥꯛ ꯅꯪꯒꯤ ꯅꯐꯝꯗ ꯊꯝꯂꯤꯕ ꯊꯥꯖꯕ, ꯊꯥꯖꯕ ꯃꯥꯡꯕ ꯌꯥꯕ ꯅꯪꯅ ꯆꯠꯂꯝꯕ ꯊꯤꯒꯠꯂꯨꯕ ꯑꯩꯕꯨ ꯄꯨꯛꯆꯦꯜ ꯄꯤꯛꯏ ꯍꯥꯏꯕꯗꯤꯅꯦ, ꯑꯩꯍꯥꯛ ꯌꯥꯕ ꯁꯨꯡꯉꯝ ꯉꯝꯂꯣꯏ꯫ ꯑꯦ, ꯑꯩꯅ ꯂꯝꯆꯠ ꯃꯥꯡꯕ ꯌꯥꯕ ꯑꯔꯥꯟꯕ ꯇꯧꯈꯤ ꯍꯥꯏꯕ ꯅꯍꯥꯛ ꯅꯃꯤꯠꯇꯨꯅ ꯎꯍꯧꯕ꯭ꯔꯣ? ꯍꯥ? ꯐꯣꯇꯣ ꯅꯝꯍꯧꯕ꯭ꯔꯣ? ꯚꯥꯏꯔꯦꯜ ꯆꯠꯄ ꯌꯥꯕ ꯚꯤꯗꯤꯑꯣ ꯅꯝꯍꯧꯕ꯭ꯔꯕ? ꯅꯨꯡꯁꯤꯕ ꯍꯥꯏꯕꯁꯦ ꯊꯥꯖꯕ ꯑꯃꯁꯨꯡ ꯏꯀꯥꯏ ꯈꯨꯝꯅꯕ ꯑꯅꯤꯃꯛ ꯄꯨꯟꯅ ꯌꯥꯎꯒꯗꯕꯅꯤ꯫ ꯄꯨꯡ 2 ꯆꯪꯒꯦꯔꯥ, 3 ꯆꯪꯒꯦꯔꯥ, ꯅꯨꯄꯥ ꯑꯃꯒ ꯅꯨꯄꯤ ꯑꯃꯒ ꯄꯥꯔꯁꯣꯅꯦꯜ ꯋꯥꯔꯤ ꯑꯃꯒꯤꯗꯃꯛ ꯅꯠꯇ꯭ꯔꯒ ꯍꯤꯔꯝ ꯑꯃꯗ ꯆꯥꯃꯤꯟ ꯊꯛꯃꯤꯟꯅꯗꯨꯅ ꯋꯥꯔꯤ ꯁꯥꯕ, ꯀꯥ ꯃꯅꯨꯡꯗ ꯀꯨꯏꯅ ꯂꯩꯃꯤꯟꯅꯈ꯭ꯔꯦ, ꯑꯔꯥꯟꯕ ꯂꯝꯆꯠ ꯆꯠꯂꯝꯂꯅꯤ ꯍꯥꯏꯕꯒꯤꯗꯃꯛ ꯅꯪꯅ ꯑꯩꯕꯨ ꯑꯗꯨꯛ ꯌꯥꯝꯅ ꯐꯠꯇꯅ ꯈꯜꯂꯤꯕꯗꯣ, ꯅꯪꯅ ꯑꯩꯕꯨ ꯏꯀꯥꯏ ꯈꯨꯝꯅꯕ ꯅꯠꯇꯦ, ꯊꯥꯖꯕ ꯌꯥꯎꯗꯦ ꯍꯥꯏꯕꯁꯦ ꯑꯩꯅ ꯃꯌꯦꯛ ꯁꯦꯡꯅ ꯇꯥꯏ꯫ ꯌꯥꯔꯦ, ꯅꯪ ꯆꯠꯈ꯭ꯔꯣ, ꯆꯠꯂꯣ, ꯅꯁꯛꯇꯣ ꯌꯦꯡꯒꯦ, ꯆꯠꯂꯣ꯫ ꯑꯣ, ꯅꯍꯥꯛꯅ ꯎꯅꯔꯤꯕ ꯅꯨꯄꯥꯗꯣ ꯁꯅꯥꯍꯣꯡꯕ ꯀꯧꯕꯅꯦ꯫ ꯅꯍꯥꯛꯅ ꯈꯪꯂꯤꯕꯗꯨꯗꯒꯤꯅꯦ ꯑꯩꯍꯥꯛꯅ ꯍꯦꯟꯅ ꯈꯪꯉꯤ꯫ ꯑꯁꯪꯕꯤꯒꯤ ꯃꯕꯨꯡ ꯅꯠꯇꯦ, ꯑꯁꯪꯕꯤꯒꯤ ꯂꯩꯀꯥꯏꯗ ꯂꯩꯕꯅꯦ꯫ ꯃꯥꯁꯨ ꯅꯈꯣꯏꯒꯨꯝꯕ ꯃꯉꯛ ꯍꯥꯏꯒꯠꯄ ꯁꯦꯟꯖꯥꯎ ꯄꯥꯏꯕ ꯏꯃꯨꯡꯒꯤ ꯃꯆꯥꯅꯦ꯫ ꯃꯥꯒꯤ ꯃꯄꯥꯗꯨꯁꯨꯅꯦ ꯃꯃꯤꯡ ꯆꯠꯄ ꯀꯟꯇ꯭ꯔꯦꯛꯇꯔ ꯑꯃꯅꯦ꯫ ꯅꯪꯅ ꯉꯥꯡꯂꯤꯕ ꯃꯐꯝꯁꯦ ꯑꯩꯒꯤ ꯌꯨꯝ꯫ ꯌꯨꯝꯁꯤꯗ ꯏꯃꯥ ꯂꯩ, ꯄꯥꯕꯨꯡ ꯂꯩ, ꯏꯆꯦ ꯂꯩ, ꯌꯨꯝꯁꯤꯒꯤ ꯊꯕꯛ ꯁꯨꯕ ꯃꯤ ꯃꯌꯥꯝ ꯑꯃꯁꯨ ꯂꯩ꯫ ꯅꯪꯅ ꯅꯃꯤꯠ ꯅꯃꯥꯏ ꯁꯨꯛꯇꯣꯛꯑꯒ ꯅꯈꯣꯟ ꯍꯧꯅ ꯂꯥꯎꯔꯤꯕꯗꯣ ꯑꯩꯒꯤ ꯌꯨꯝꯒꯤ ꯑꯍꯟꯁꯤꯡꯅ ꯑꯩꯕꯨ ꯃꯤꯡꯆꯠ ꯊꯤꯅꯕꯒꯤ ꯃꯔꯝ ꯑꯃ ꯑꯣꯏꯍꯜꯂꯦ꯫ ꯑꯩꯅ ꯁꯥꯎꯔꯤꯕ, ꯉꯥꯡꯂꯤꯕ ꯄꯨꯝꯅꯃꯛꯁꯦ ꯅꯪꯕꯨ ꯅꯨꯡꯁꯤꯕꯒꯤꯗꯃꯛꯇꯅꯤ꯫ ꯑꯩꯍꯥꯛ ꯅꯪꯒ ꯀꯥꯏꯅꯔꯣꯏ꯫ ꯊꯃꯣꯏ ꯌꯥꯝꯅ ꯀꯟꯕ, ꯑꯩꯕꯨ ꯎꯁꯤꯠ ꯊꯑꯣꯏꯗꯕ ꯃꯇꯧ ꯑꯩꯍꯥꯛꯅ ꯅꯪꯕꯨ ꯈꯪꯅꯔꯛꯄꯗꯒꯤ ꯉꯁꯤ ꯐꯥꯎꯕ ꯅꯣꯡꯃꯇ ꯈꯜꯂꯨꯗꯦ꯫ ꯑꯩꯍꯥꯛ ꯅꯪꯒ ꯀꯥꯏꯅꯔꯣꯏ꯫ ꯅꯪꯅ ꯀꯥꯏꯅꯔꯁꯤ ꯍꯥꯏꯗꯨꯅꯅꯦ, ꯊꯃꯣꯏ ꯄꯥꯟꯗꯦꯒꯨꯝ ꯏꯔꯥꯏ ꯂꯥꯏꯅ ꯍꯥꯏꯔꯒ ꯑꯩꯅꯁꯨ ꯍꯦꯛꯇ ꯌꯥꯒꯗꯕ ꯅꯠꯇꯦ꯫ ꯑꯩ ꯆꯠꯂꯒꯦ꯫ ꯅꯪ ꯍꯌꯦꯡꯅꯦ, ꯄꯨꯡ 2 ꯆꯞ ꯆꯥꯅ ꯊꯣꯛꯂꯛꯀꯗꯕꯅꯦ꯫ ꯑꯩ ꯆꯠꯂꯦ꯫ ꯀꯔꯤ ꯅꯨꯄꯥꯅꯣ ꯁꯤꯕꯣ? ꯂꯥꯏꯑꯣꯏꯈ꯭ꯔꯕ ꯄꯨꯄꯨ, ꯕꯨꯕꯣꯛ, ꯅꯈꯣꯏ ꯑꯅꯤꯒꯤ ꯅꯐꯝꯗ ꯅꯁꯨꯅ ꯈꯨꯔꯨꯝꯖꯔꯤ꯫ ꯅꯁꯨꯅ ꯍꯩꯖꯔꯤꯕ ꯊꯥꯡ ꯇꯥ, ꯈꯨꯠꯂꯣꯟ, ꯊꯥꯡꯂꯣꯟ, ꯁꯔꯤꯠ ꯁꯔꯥ ꯄꯨꯝꯅꯃꯛ ꯑꯁꯦ ꯄꯨꯄꯨ, ꯅꯈꯣꯏ ꯑꯅꯤꯅ ꯇꯝꯍꯟꯕꯤꯔꯝꯕꯗꯒꯤ ꯑꯩꯅ ꯍꯩꯖꯕꯅꯤ꯫ ꯂꯥꯏꯒꯨꯝꯂꯕ ꯄꯨꯄꯨ, ꯕꯨꯕꯣꯛ, ꯅꯈꯣꯏꯒꯤ ꯅꯐꯝꯗ ꯑꯩꯅ ꯈꯨꯔꯨꯝꯖꯔꯤ꯫ ꯍꯧꯔꯒꯦ꯫ ꯆꯤꯡꯈꯩ ꯍꯥꯟꯅ ꯈꯨꯔꯨꯝꯖꯔꯒꯦ꯫ ꯀꯅꯥ ꯀꯅꯥꯅꯣ ꯅꯈꯣꯏꯗꯤ? ꯏꯆꯦ, ꯑꯩ ꯃꯅꯤ ꯃꯆꯥꯒꯤ ꯃꯃꯥꯟꯅꯕꯤꯅꯤ꯫ ꯃꯅꯤ ꯃꯆꯥꯒ ꯊꯕꯛ ꯑꯃ ꯆꯠꯃꯤꯟꯅꯒꯦꯅ ꯍꯧꯕ ꯂꯥꯛꯆꯕꯅꯤ꯫ ꯑꯣ, ꯑꯌꯨꯛꯁꯤꯗ ꯀꯗꯥꯏꯗ ꯆꯠꯇꯣꯔꯤꯕ? ꯂꯝ ꯀꯣꯏꯕ ꯍꯥꯏꯕ ꯇꯥꯔꯦ, ꯄꯤꯛꯅꯤꯛ꯫ ꯆꯥꯛꯁꯨ ꯑꯥꯗ ꯑꯗꯨꯝ ꯆꯥꯔꯛꯑꯅꯤꯌꯦ꯫ ꯑꯣ, ꯅꯣꯏ ꯀꯅꯥ ꯀꯅꯥꯗꯤ ꯆꯠꯇꯣꯏꯕ? ꯂꯩꯀꯥꯏꯒꯤ ꯏꯕꯨꯡꯁꯤꯡꯁꯨ ꯌꯥꯎꯋꯦ꯫ ꯆꯤꯡꯌꯥꯒꯤ ꯑꯆꯤꯛꯄ ꯃꯐꯝ ꯑꯃꯗ ꯆꯠꯀꯗꯕꯅꯤ, ꯏꯆꯦ꯫ ꯑꯣ, ꯃꯅꯤꯁꯦ ꯉꯁꯤꯗꯤꯅꯦ ꯑꯩꯒ ꯊꯕꯛ ꯑꯃ ꯆꯠꯃꯤꯟꯅꯗꯕ ꯌꯥꯗ꯭ꯔꯦ꯫ ꯑꯗꯨꯅꯅꯦ, ꯅꯈꯣꯏ ꯆꯠꯊꯣꯛꯎꯔꯣꯀꯣ, ꯅꯈꯣꯏ ꯏꯟꯖꯣꯏ ꯇꯧꯔꯨꯔꯣ, ꯃꯥꯗꯤ ꯌꯥꯎꯔꯔꯣꯏ꯫ ꯀꯩꯅꯣ, ꯅꯪꯕꯨ ꯍꯧꯖꯤꯛꯇ ꯃꯥꯒ ꯐꯣꯟꯗ ꯄꯥꯎ ꯐꯥꯎꯅꯈꯤ ꯍꯥꯏꯗꯥꯏꯅꯦ? ꯍꯣꯏꯍꯦ, ꯐꯥꯎꯅꯈꯤꯌꯦ꯫ ꯍꯧꯖꯤꯛꯇ ꯐꯣꯟꯗ ꯄꯥꯎ ꯐꯥꯎꯅꯕꯗꯗꯤ ꯑꯩ ꯂꯣꯏꯁꯤꯟꯕ ꯂꯣꯏꯔꯦ, ꯂꯧꯕ ꯂꯥꯛꯑꯣ ꯍꯥꯏꯔꯛꯏꯅ꯫ ꯏꯕꯦꯝꯃ, ꯅꯈꯣꯏꯁꯦ ꯏꯅꯥꯎꯒ ꯇꯤꯟꯅꯕꯅꯤ, ꯏꯅꯥꯎꯁꯤꯡ ꯍꯥꯏꯅ ꯀꯧꯒꯦ꯫ ꯃꯅꯤꯁꯦ ꯑꯩꯒꯤ ꯏꯅꯥꯎꯅꯨꯄꯤꯅꯤ꯫ ꯑꯩꯅ ꯅꯈꯣꯏꯅ ꯆꯠꯀꯅꯤ ꯍꯥꯏꯕ ꯋꯥꯔꯤꯁꯤꯡ ꯑꯗꯣ ꯇꯥꯕꯗ ꯑꯩꯅ ꯃꯥꯕꯨ ꯆꯠꯍꯟꯗꯅꯕ ꯋꯥꯔꯦꯞ ꯂꯧꯈ꯭ꯔꯕꯅꯤ꯫ ꯌꯥꯔꯦ, ꯏꯕꯦꯝꯃ, ꯅꯈꯣꯏ ꯌꯧꯔꯣꯀꯣ꯫ ꯑꯗꯨꯒꯅꯦ, ꯆꯠꯄ ꯃꯇꯝꯗ ꯑꯍꯜ ꯂꯃꯟ ꯌꯥꯎꯅ ꯆꯠꯂꯨ, ꯃꯩꯇꯩ ꯅꯨꯄꯤ ꯑꯃ ꯑꯣꯏꯅ꯫ ꯃꯅꯤ ꯃꯆꯥꯒꯤ ꯋꯥ ꯑꯃ ꯇꯥꯔꯒ ꯆꯠꯀꯦ꯫ ꯑꯁꯪꯕꯤ, ꯅꯣꯏ ꯂꯥꯛꯑꯕꯣ? ꯑꯩ ꯂꯣꯏꯔꯦ, ꯆꯠꯂꯁꯤ ꯂꯥꯛꯑꯣ꯫ ꯃꯅꯤ, ꯅꯣꯏ ꯆꯦꯅ ꯍꯥꯏꯔꯤꯕ ꯋꯥꯁꯤ ꯆꯨꯝꯕ꯭ꯔꯣ? ꯑꯩꯈꯣꯏ ꯆꯦꯅ ꯀꯩ ꯍꯥꯏꯔꯒꯦ? ꯍꯪꯉꯨꯗꯅ ꯃꯁꯥꯗ꯫ ꯑꯩꯅꯅꯦ, ꯅꯪꯒꯤ ꯅꯃꯥꯟꯅꯕꯤꯁꯤꯗ ꯅꯪ ꯆꯠꯍꯜꯂꯔꯣꯏ, ꯃꯈꯣꯏ ꯆꯠꯂꯨꯔꯣꯅ ꯍꯥꯏꯈ꯭ꯔꯕꯅꯤ꯫ ꯃꯗꯨ ꯌꯥꯔꯣꯏ ꯏꯆꯦ, ꯍꯥꯟꯅ ꯁꯤꯟꯅꯈ꯭ꯔꯕ ꯄ꯭ꯔꯣꯒ꯭ꯔꯥꯝꯅꯦ꯫ ꯃꯤꯅ ꯂꯧꯕ ꯂꯥꯛꯑꯒ꯫ ꯑꯩꯅ ꯆꯠꯄ ꯌꯥꯗ꯭ꯔꯦ ꯍꯥꯏꯗꯅ, ꯅꯪꯅ ꯆꯠꯇꯕ ꯍꯥꯏꯕꯁꯦ ꯑꯩꯉꯣꯟꯗ ꯎꯠꯄ ꯗꯤꯁꯤꯄ꯭ꯂꯤꯟꯅꯤ꯫ ꯑꯗꯨ ꯌꯥꯔꯣꯏ ꯏꯆꯦ, ꯆꯤꯆꯦꯅ ꯊꯤꯡꯒꯦ ꯍꯥꯏꯔꯁꯨ ꯃꯇꯨꯡ ꯆꯠꯄꯗ ꯊꯤꯡꯕꯤꯌꯨ꯫ ꯃꯤꯅ ꯀꯩ ꯈꯟꯗꯧꯔꯤꯒꯦ? ꯑꯩꯅ ꯌꯥꯔꯣꯏ ꯍꯥꯏꯔꯦꯗꯅ, ꯅꯪ ꯆꯠꯄ ꯌꯥꯔꯣꯏ꯫ ꯏꯃꯥ! ꯏꯃꯥ! ꯀꯩꯗꯧꯅꯔꯒꯦ? ꯊꯣꯛꯂꯛꯑꯣ ꯂꯥꯛꯑꯣ꯫ ꯀꯩꯗꯧꯅꯔꯒꯦꯅꯦ ꯑꯃꯨꯛ? ꯀꯩꯗꯧꯔꯒꯦ? ꯇꯨ, ꯑꯩꯈꯣꯏ ꯆꯦꯒꯤ ꯃꯑꯣꯡꯁꯦ ꯑꯩ ꯌꯥꯝ ꯍꯩꯅꯗꯦ ꯏꯃꯥ꯫ ꯃꯤ ꯏꯃꯥꯟꯅꯕꯤꯁꯨ ꯂꯥꯛꯇꯨꯅ ꯂꯩꯔꯦ, ꯊꯕꯛ ꯑꯃ ꯆꯠꯀꯗꯕꯅꯦ꯫ ꯏꯆꯦꯅ ꯆꯠꯄ ꯌꯥꯔꯣꯏꯅ ꯈꯠꯅꯕ ꯍꯧ ꯂꯩꯔꯦ ꯇꯣ꯫ ꯑꯌꯨꯛ ꯉꯟꯇꯥꯗꯒꯤ ꯍꯧꯒꯠꯂꯒ ꯃꯥꯒꯤ ꯁꯔꯤꯛ ꯁꯔꯥꯛ ꯆꯣꯡ ꯐꯟ ꯇꯧꯔꯒ ꯑꯩꯉꯣꯟꯗ ꯑꯣꯟꯁꯤꯜꯂꯛꯑꯦ ꯇꯣ꯫ ꯀꯔꯤꯅꯣ ꯂꯤꯟꯊꯣꯏ, ꯅꯅꯥꯎꯅ ꯍꯥꯏꯔꯤꯁꯤꯕꯣ? ꯏꯃꯥ, ꯃꯅꯤꯁꯦ ꯑꯩꯒꯤ ꯏꯅꯥꯎꯅꯨꯄꯤꯅꯤ꯫ ꯑꯩꯍꯥꯛꯅ ꯃꯄꯥꯟꯗ ꯀꯨꯏꯅ ꯂꯩꯔꯨꯕꯅ ꯏꯅꯥꯎꯒꯤ ꯃꯔꯝꯗ ꯅꯍꯥꯟ ꯃꯈꯩ ꯑꯩ ꯀꯩꯁꯨ ꯊꯣꯏꯗꯣꯛꯄ ꯈꯜꯂꯨꯗꯦ, ꯏꯁꯥꯒꯤ ꯀꯟꯅ ꯍꯣꯠꯅꯔꯤꯉꯩꯗ꯫ ꯑꯗꯨꯕꯨ ꯍꯧꯖꯤꯛꯇꯤ ꯑꯩꯅ ꯃꯍꯥꯛꯄꯨ ꯌꯦꯡꯁꯤꯟꯕ ꯍꯧꯔꯒꯗꯕꯅꯤ꯫ ꯃꯍꯥꯛꯁꯦ ꯏꯃꯥꯅ ꯀꯥꯎ ꯊꯥꯕꯤꯔꯝꯂ ꯃꯥꯜꯂꯦ꯫ ꯃꯗꯣ ꯉꯁꯤꯗꯒꯤꯗꯤ ꯌꯥꯔꯣꯏ꯫ ꯃꯇꯝ ꯈꯔꯗꯤ ꯑꯩꯅ ꯌꯨꯝꯁꯤꯗ ꯂꯩꯔꯤꯉꯩꯗ ꯃꯗꯨ ꯄꯨꯝꯅꯃꯛ ꯑꯗꯣ ꯇꯧꯕ ꯌꯥꯔꯣꯏ꯫ ꯃꯥ ꯉꯁꯤ ꯆꯠꯊꯣꯛꯄ ꯌꯥꯔꯣꯏꯕ꯫ ꯑꯗꯨ ꯍꯦꯛꯇ ꯌꯥꯕ꯭ꯔꯥ? ꯑꯩ ꯑꯄꯤꯛꯄ ꯑꯉꯥꯡ ꯅꯠꯇꯦ꯫ ꯇꯨꯃꯤꯟ ꯂꯩꯌꯨꯅꯦ ꯅꯪꯕꯣ꯫ ꯑꯩꯒꯤ ꯑꯄꯥꯝꯕꯗꯅꯦ ꯀꯅꯥꯝꯇ ꯊꯤꯡꯕ ꯌꯥꯔꯣꯏ ꯍꯥꯏꯁꯤꯅꯤ꯫ ꯑꯄꯤꯛꯄ ꯑꯉꯥꯡ ꯅꯠꯇꯕꯗꯨꯅꯅꯦ ꯑꯩꯅ ꯅꯪꯕꯨ ꯊꯤꯡꯂꯤꯕꯁꯦ꯫ ꯏꯃꯨꯡꯗ ꯆꯪꯉꯨ, ꯑꯩ ꯋꯥ ꯃꯈꯥ ꯇꯥꯍꯟꯒꯅꯨ꯫ ꯑꯩꯅ ꯉꯁꯥꯏꯅ ꯏꯃꯥꯗ ꯍꯥꯏꯕ ꯅꯠꯇ꯭ꯔꯣ? ꯍꯥꯏꯕꯨꯗꯤ ꯍꯥꯏꯌꯦ, ꯑꯗꯣ ꯇꯨꯃꯤꯟ ꯂꯩꯌꯣꯃꯤ ꯅꯪꯕꯣ, ꯈꯨꯝꯒꯅꯨ ꯍꯥꯏꯕꯅꯤ꯫ ꯌꯦꯡꯉꯣꯏ, ꯉꯁꯤꯗꯤ ꯃꯃꯥꯟꯅꯕꯤꯁꯨ ꯂꯥꯛꯇꯨꯅ ꯂꯩꯔꯦ꯫ ꯆꯠꯆꯔꯨꯔꯁꯅꯨ ꯏꯕꯦꯝꯃ꯫ ꯌꯥꯔꯣꯏ ꯏꯃꯥ꯫ ꯍꯩꯃꯥ꯫ ꯑꯩꯅ ꯈꯟꯈ꯭ꯔꯕ ꯊꯕꯛꯀꯤ ꯃꯇꯝ ꯑꯩꯅ ꯈꯛ ꯁꯥꯡꯗꯣꯛꯇꯦ꯫ ꯑꯁ, ꯀꯔꯤꯅꯣꯗ ꯉꯁꯤꯗꯒꯤ ꯅꯣꯏꯁꯤꯗꯤ? ꯃꯍꯥꯛꯁꯦ ꯃꯔꯝ ꯆꯥꯗꯅ ꯄꯪꯆꯠ ꯆꯠꯄꯗꯣ ꯌꯥꯔꯔꯣꯏ꯫ ꯉꯁꯤꯃꯛꯇꯒꯤ ꯑꯩ ꯊꯕꯛ ꯍꯧꯔꯗꯕꯅꯦ꯫ ꯀꯩꯗꯧꯕꯒꯤ ꯆꯠꯂꯣꯏꯗꯧꯔꯤꯕ? ꯇꯨꯃꯤꯟ ꯂꯩꯌꯣꯃꯤ ꯅꯪꯕꯣ꯫ ꯑꯩꯕꯨ ꯈꯨꯅꯨꯡ ꯆꯨꯕꯤ ꯅꯨꯄꯤꯗꯧꯅ ꯀꯩꯗꯧꯕ ꯂꯩꯗꯣꯏꯕ? ꯇꯨꯃꯤꯟ ꯂꯩꯌꯨ ꯍꯥꯏꯕꯅꯤ ꯅꯪꯕꯣ꯫ ꯆꯠꯁꯤ꯫ ꯍꯦ, ꯆꯠꯄꯤꯔꯦ꯫ ꯃꯁꯤ ꯑꯉꯥꯡꯁꯤ ꯌꯦꯡꯉꯨꯅꯦ꯫ ꯃꯁꯤ ꯌꯦꯡꯉꯨ ꯍꯥꯏꯕ꯫ ꯑꯩꯅ ꯍꯥꯏꯗ꯭ꯔꯣ ꯅꯆꯦꯒꯤ ꯃꯊꯛꯇ ꯈꯨꯝꯒꯅꯣꯅ? ꯇꯨꯃꯤꯟ ꯂꯩꯌꯨꯅꯦ ꯅꯪꯕꯣ꯫ ꯍꯦ, ꯏꯕꯦꯝꯃ, ꯅꯈꯣꯏ ꯌꯧꯔꯣ ꯌꯥꯔꯦ, ꯍꯟꯈ꯭ꯔꯣ꯫ ꯀꯞꯀꯅꯨ, ꯇꯨꯃꯤꯟ ꯂꯩꯌꯨꯁꯦ꯫ ꯁꯤꯅ ꯃꯔꯣꯜ ꯑꯃ꯫ ꯆꯠꯁꯤ ꯂꯥꯛꯑꯣ ꯍꯥꯏꯕ꯫ ꯍꯥꯏꯕꯅꯤ, ꯂꯥꯛꯑꯣ ꯍꯣꯏ, ꯍꯥꯏꯕ꯫ ꯆꯠꯁꯤ꯫ ꯃꯅꯤ, ꯉꯁꯤꯒꯤꯗꯤ ꯑꯩꯈꯣꯏ ꯆꯠꯂꯒꯦ꯫ ꯅꯣꯏ ꯅꯆꯦꯁꯦ ꯌꯥꯝ ꯍꯩꯅꯗꯦ꯫ ꯂꯥꯛꯑꯣ ꯊꯔꯣ, ꯆꯠꯁꯤ꯫ ꯇꯨꯃꯤꯟ ꯂꯩꯌꯨ, ꯀꯞꯀꯅꯨ ꯍꯥꯏꯕ꯫ ꯏꯕꯦꯝꯃ, ꯅꯪꯁꯨ ꯈꯔꯗꯤ ꯍꯦꯟꯃꯜꯂꯦ꯫ ꯑꯉꯥꯡꯁꯤꯗꯕꯨ ꯑꯁꯨꯛ ꯊꯤꯅ ꯐꯨꯕꯤꯕ ꯍꯧꯅꯕ꯭ꯔꯥ ꯍꯥꯏꯕ? ꯅꯪ ꯑꯁꯤꯅ ꯃꯔꯣꯜ ꯑꯃ ꯃꯃꯥꯏ ꯃꯃꯤꯠꯀꯥꯁꯦ ꯉꯥꯛꯁꯪ ꯍꯦꯛ ꯉꯥꯡꯉꯩ ꯇꯧꯔꯤꯁꯤꯕꯣ꯫ ꯑꯩꯁꯤꯕꯨ ꯃꯥꯒꯤ ꯐꯨꯅꯕ ꯇꯝꯕ ꯄ꯭ꯔꯦꯛꯇꯤꯁ ꯇꯧꯕ ꯍꯣꯠꯅꯍꯧꯕ꯭ꯔꯣ? ꯋꯥ ꯃꯈꯥ ꯇꯥꯒꯅꯨ꯫ ꯅꯪꯕꯣ ꯑꯃꯨꯛꯁꯨ ꯍꯧꯖꯤꯛ ꯅꯪꯕꯨ ꯋꯥꯔꯧ ꯋꯥꯇꯦꯝꯕꯒꯤ ꯊꯦꯡꯂꯕ ꯃꯇꯝ꯫ ꯃꯁꯤꯅ ꯃꯔꯣꯜ ꯑꯃ ꯅꯍꯩ ꯇꯝꯂꯤꯕꯤꯅꯤ, ꯌꯨꯝꯗ ꯂꯩꯔꯤꯕꯤꯅꯤ, ꯏꯃꯥ ꯄꯥꯕꯨꯡ ꯑꯃꯗꯤ ꯑꯩꯒꯤ ꯏꯈꯥꯗ ꯂꯩ ꯈꯟꯗꯨꯅ ꯅꯪꯕꯨ ꯑꯩꯅ ꯐꯨ ꯆꯩꯕꯩ ꯋꯥꯅꯤ꯫ ꯉꯁꯤꯁꯦ ꯁꯨꯇꯤꯁꯨ ꯅꯠꯇꯦ, ꯅꯃꯥꯟꯅꯕꯤ ꯀꯣꯂꯦꯖ ꯇꯝꯃꯤꯟꯅꯕꯤ ꯃꯌꯥꯝꯒ ꯂꯝꯖꯤꯡꯕ ꯌꯥꯎꯕ ꯈꯣꯡꯆꯠ ꯆꯠꯀꯗꯕꯁꯨ ꯅꯠꯇꯦ꯫ ꯏꯟꯈꯠꯂꯛꯄꯤ, ꯅꯪꯅ ꯀꯥꯎ ꯊꯥꯕꯒꯨꯝ ꯄꯪꯆꯠ ꯆꯠꯄꯁꯦ ꯉꯁꯤꯗꯒꯤ ꯌꯥꯔꯔꯣꯏ꯫ ꯆꯠꯂꯣ, ꯏꯃꯨꯡꯗ ꯆꯪꯉꯣ꯫ ꯏꯃꯨꯡ ꯑꯁꯦ ꯂꯩꯕꯥꯛꯅ ꯁꯟꯃꯥꯟ ꯇꯧꯔꯤꯕ ꯏꯃꯨꯡ ꯑꯃꯅꯤ꯫ ꯃꯁꯤꯗ ꯂꯩꯔꯤꯕ ꯑꯩꯈꯣꯏ ꯅꯣꯏꯗꯤꯅꯦ, ꯊꯕꯛ ꯇꯧꯕ ꯃꯇꯝꯗ ꯋꯥꯈꯜ ꯈꯜꯂꯒ ꯇꯧꯒꯗꯕꯅꯤ꯫ ꯆꯪꯉꯣ, ꯆꯪꯉꯣꯗꯤ ꯆꯪꯉꯣꯗꯅ꯫ ꯆꯥꯖꯥ ꯅꯣꯏꯕꯨ ꯇꯨꯃꯤꯟ ꯇꯨꯃꯤꯟ ꯂꯩꯔꯣ, ꯀꯩꯗꯧꯔꯒꯦ ꯑꯩꯕꯣ? ꯑꯁꯤꯃꯁꯨ ꯇꯨꯃꯤꯟ ꯂꯩꯔꯣ ꯍꯥꯏꯕꯅꯤ ꯅꯣꯏꯕꯣ꯫ ꯌꯥꯔꯦ ꯏꯃꯥ, ꯃꯈꯥ ꯇꯥꯕꯤꯔꯅꯨ꯫ ꯆꯪꯕꯤꯔꯣ ꯌꯥꯔꯦ꯫ ꯀꯣꯟꯅ ꯏꯪꯅ ꯇꯞꯅ ꯋꯥꯔꯤ ꯁꯥꯟꯅꯔꯁꯤ꯫ ꯆꯪꯉꯣ, ꯆꯪꯉꯣ, ꯂꯥꯛꯑꯣꯁꯦ, ꯂꯥꯛꯑꯣꯁꯦ, ꯏꯃꯨꯡꯗ ꯂꯥꯛꯑꯣꯁꯦ꯫ ꯂꯥꯛꯑꯣ ꯃꯤ ꯅꯪꯕꯣ꯫ ꯃꯁꯤꯗꯤ ꯁꯨꯝ ꯂꯦꯞꯇꯨꯅ ꯂꯥꯛꯑꯣ ꯍꯥꯏꯕꯅꯤ ꯅꯪꯕꯣ꯫ ꯂꯥꯛꯑꯣ꯫ ꯀꯅꯥꯅꯣ? ꯊꯣꯡ ꯍꯥꯡꯕꯅꯦ, ꯑꯗꯨꯝ ꯆꯪꯉꯛꯑꯣ ꯌꯥꯅꯤ꯫ ꯀꯅꯥ ꯎꯅꯕꯤꯒꯗꯕ? ꯑꯩ ꯁꯅꯥ ꯍꯣꯡꯕꯅꯦ꯫ ꯑꯣ꯫ ꯁ꯭ꯄꯦꯁꯦꯜ ꯀꯣꯟꯇ꯭ꯔꯦꯛꯇꯔ ꯁꯤꯡꯊꯥꯡ ꯈꯣꯡꯕꯗꯨꯒꯤ ꯃꯆꯥꯅꯨꯄꯥ ꯍꯥꯏꯕꯗꯣ ꯑꯩꯅꯦ꯫ ꯁꯤꯅ ꯑꯩꯒꯤ ꯃꯔꯨꯞ, ꯃꯃꯤꯡꯅ ꯇꯥꯔꯤꯛ ꯀꯧꯋꯦ꯫ ꯑꯣ, ꯀꯩ ꯇꯥꯟꯅꯁꯤꯒꯦ? ꯑꯗꯨꯝ ꯇꯥꯛꯄꯤꯌꯨ ꯌꯥꯅꯤꯌꯦ꯫ ꯁꯣꯝꯅ ꯑꯩꯈꯣꯏꯕꯨ ꯌꯥꯝ ꯐꯠꯇꯅ, ꯌꯥꯝ ꯂꯥꯟꯅꯒ ꯂꯧꯋꯦ ꯍꯥꯏꯁꯤꯕꯨ ꯆꯨꯝꯕ ꯃꯥꯜꯂꯦꯅꯦ꯫ ꯑꯦ, ꯀꯔꯤ ꯋꯥꯐꯝ ꯑꯣꯏꯔꯕꯅꯣ? ꯑꯩꯕꯨ ꯃꯌꯦꯛ ꯁꯦꯡꯅ ꯑꯃꯨꯛꯇꯪ ꯈꯪꯍꯟꯕꯤꯌꯨꯕ꯫ ꯁꯝꯅꯀꯣ, ꯁꯤꯁꯇꯔꯒꯤ ꯏꯅꯥꯎꯅꯨꯄꯤ ꯃꯅꯤ ꯃꯆꯥꯗꯣ ꯑꯩꯈꯣꯏ ꯃꯔꯨꯞ ꯁꯅꯥ ꯍꯣꯡꯕꯒ ꯅꯨꯡꯁꯤꯅꯕꯅꯤ꯫ ꯑꯣ꯫ ꯃꯣꯏꯅꯤꯁꯦ ꯌꯥꯝ ꯌꯥꯅꯕꯅꯤ꯫ ꯉꯁꯤꯁꯦ ꯑꯩꯈꯣꯏ ꯄ꯭ꯔꯣꯒ꯭ꯔꯥꯝ ꯃꯆꯥ ꯑꯃ ꯑꯣꯏꯅ ꯄꯤꯛꯅꯤꯛ ꯑꯣꯏ, ꯀꯣꯏꯕ ꯑꯣꯏ, ꯄ꯭ꯔꯣꯒ꯭ꯔꯥꯝ ꯑꯃꯇꯪ ꯁꯤꯟꯖꯕ꯫ ꯔꯤꯖꯣꯔꯠ ꯑꯃꯗꯁꯨ ꯆꯪꯂꯨꯒꯗꯧꯕ꯫ ꯔꯤꯖꯣꯔꯠ ꯍꯥꯏꯕ? ꯍꯣꯏ꯫ ꯀꯔꯤ ꯀꯔꯤꯗꯤ ꯄꯨꯕꯤꯔꯕ? ꯍꯥꯏꯌꯨꯅꯦ꯫ ꯕꯤꯌꯥꯔ, ꯋꯤꯁꯀꯤ, ꯔꯝ, ꯋꯥꯏꯟ, ꯑꯣꯜ ꯃꯣꯛ꯫ ꯂꯣꯏ ꯌꯥꯎꯔꯦ꯫ ꯇꯀꯤꯂꯥꯒꯗꯣ ꯍꯥꯏꯌꯨꯅꯦ ꯅꯪꯕꯣ꯫ ꯑꯁ, ꯃꯗꯨꯗꯤ ꯍꯥꯏꯗꯣꯛꯑꯔꯣꯏꯁꯤ꯫ ꯌꯥꯔꯦ! ꯅꯈꯣꯏ ꯆꯠꯈ꯭ꯔꯣ꯫ ꯃꯇꯨꯡꯗꯅꯦ, ꯑꯃꯨꯛ ꯍꯟꯅ ꯑꯗꯨꯒꯨꯝꯕ ꯄꯥꯔꯇꯤꯗ ꯑꯩꯒꯤ ꯏꯅꯥꯎꯅꯨꯄꯤꯁꯦ ꯍꯧꯕ ꯇꯧꯕꯤꯒꯅꯨ꯫ ꯑꯩꯒꯤ ꯏꯅꯥꯎꯅꯨꯄꯤꯁꯦ ꯂꯩꯁꯥꯕꯤꯅꯤ, ꯃꯩꯇꯩ ꯅꯨꯄꯤꯅꯤ꯫ ꯍꯣꯏ꯫ ꯁꯣꯝꯕꯨ ꯗꯦꯜꯂꯤ ꯕꯣꯝꯕꯦꯗꯒꯁꯨ ꯌꯥꯝ ꯂꯩꯔꯛꯄꯅꯤ ꯍꯥꯏꯗꯥꯏꯅꯦ, ꯍꯥ? ꯅꯠꯇꯦ, ꯅꯪꯕꯨ ꯏꯪꯂꯦꯟꯗꯒꯁꯨ ꯂꯥꯏꯔꯤꯛ ꯂꯥꯏꯁꯨ ꯇꯝꯕ ꯂꯣꯏꯔꯛꯄꯅꯤ ꯍꯥꯏꯗꯥꯏꯅꯦ? ꯍꯥꯏꯕꯅꯤ, ꯍꯥꯏꯕꯅꯤ꯫ ꯐꯔꯁꯨ ꯐꯠꯇ꯭ꯔꯁꯨ ꯑꯩꯁꯦ ꯐꯔ ꯐꯔꯕ ꯂꯝ ꯀꯌꯥ ꯑꯃꯗꯅꯦ, ꯀꯟꯇ꯭ꯔꯤ ꯀꯌꯥ ꯑꯃꯗꯅꯦ ꯂꯩꯔꯛꯂꯤꯕ ꯃꯤꯁꯛ ꯑꯃꯅꯦ꯫ ꯁꯝꯅ ꯍꯥꯏꯔꯕꯗ ꯗꯨꯕꯥꯏ, USA, Japan, ꯀꯣꯔꯤꯌꯥꯅꯆꯤꯡꯕ ꯂꯝ ꯀꯌꯥ ꯑꯃꯗꯅꯦ ꯂꯩꯔꯛꯂꯕ ꯃꯤꯁꯛ ꯑꯃꯅꯦ꯫ ꯑꯐꯥꯎ ꯑꯐꯥꯎꯕ ꯂꯝ ꯅꯠꯇꯦ, ꯀꯌꯥ꯫ ꯁꯣꯝꯅ ꯑꯩꯒ ꯆꯠꯃꯤꯟꯅꯒꯗꯣꯏ ꯄ꯭ꯔꯣꯒ꯭ꯔꯥꯝ ꯑꯁꯤꯗ ꯆꯠꯄ ꯌꯥꯔꯣꯏ ꯀꯥꯏꯅ ꯊꯤꯡꯉꯦ ꯍꯥꯏꯕꯁꯤꯗꯤ ꯑꯩꯕꯨ ꯎꯁꯤꯠꯇꯕꯒꯤ ꯋꯥꯅꯤꯅꯦ, ꯍꯥ? ꯍꯧꯖꯤꯛꯀꯤ ꯃꯇꯝꯁꯤꯗ ꯁꯣꯝꯗꯤ ꯊꯥꯡ ꯀꯥꯍꯥꯏꯗꯅ ꯀꯩ ꯀꯩꯅꯣ ꯌꯥꯝ ꯇꯧꯏ ꯍꯥꯏꯕ ꯄꯥꯎ ꯇꯥꯏ꯫ ꯑꯗꯨꯕꯨ ꯁꯣꯝꯒꯤ ꯊꯥꯡꯗꯨꯅ ꯑꯩꯈꯣꯏꯗ ꯀꯩꯁꯨ ꯇꯧꯕ ꯌꯥꯔꯣꯏ, ꯀꯩꯁꯨ ꯀꯥꯟꯅꯔꯣꯏ꯫ ꯅꯠꯇꯦ, ꯁꯨꯝꯗꯧꯕꯤꯌꯣ, ꯃꯅꯤ ꯃꯆꯥꯗꯣ ꯀꯧꯊꯣꯛꯄꯤꯔꯛꯑꯣ, ꯑꯩꯈꯣꯏ ꯄꯨꯖꯈꯤꯒꯦ꯫ ꯍꯣꯏ, ꯃꯤ ꯑꯃꯒꯤꯅꯦ ꯑꯅꯤꯡ ꯑꯄꯥꯝꯕꯗ ꯊꯤꯡꯕ ꯍꯥꯏꯕꯁꯤꯗꯤꯅꯦ, ꯇꯨꯡꯗ ꯈꯨꯗꯣꯡꯊꯤꯕ ꯅꯪꯉꯦ ꯍꯥꯏꯕꯁꯦ ꯃꯁꯤ ꯀꯥꯎꯗꯕ ꯐꯩ꯫ ꯆꯨꯝꯃꯦ꯫ ꯑꯗꯣꯝꯒꯤ ꯊꯥꯡꯗꯒꯤ ꯍꯦꯟꯕꯅꯦ ꯅꯣꯡꯃꯩ ꯌꯥꯎꯔꯤ ꯍꯥꯏꯕꯁꯦ, ꯃꯁꯦ ꯃꯔꯨ ꯑꯃꯈꯛꯇꯪ ꯅꯠꯇꯦ, ꯃꯔꯨ ꯃꯥꯄꯜꯅꯦ, ꯃꯥꯄꯜ꯫ ꯈꯪꯉꯦꯗꯅ? ꯃꯤ ꯃꯁꯛ ꯈꯪꯅꯕ ꯐꯩ꯫ ꯃꯤꯑꯣꯏꯕꯒ ꯃꯤꯑꯣꯏꯕꯒ ꯂꯣꯏꯅꯕ ꯇꯤꯟꯅꯕ ꯍꯥꯏꯕꯁꯦ ꯌꯥꯅꯕ ꯑꯃꯒꯤ ꯃꯈꯥꯗ ꯂꯣꯏꯅꯕꯅꯦ꯫ ꯅꯈꯣꯏꯒꯤ ꯋꯥꯔꯤꯁꯤꯡꯗꯨꯅ ꯑꯩꯍꯥꯛꯅ ꯈꯜꯂꯝꯕꯗꯒꯤ ꯍꯦꯟꯅ ꯃꯤꯄꯥꯏꯅꯤꯡꯉꯥꯏ ꯑꯣꯏꯔꯝꯂꯦ꯫ ꯅꯈꯣꯏꯅ ꯆꯪꯂꯛꯂꯤꯕꯁꯦ ꯑꯩꯒꯤ ꯌꯨꯝꯗꯅꯤ꯫ ꯑꯩꯗꯤ ꯑꯩꯒꯤ ꯌꯨꯝꯗ ꯆꯪꯂꯛꯄ ꯃꯤꯗꯗꯤꯅꯦ ꯈꯨꯠ ꯊꯥꯅꯤꯡꯗꯦ꯫ ꯊꯨꯅꯃꯛ ꯆꯠꯈ꯭ꯔꯣ꯫ ꯌꯥꯝ ꯍꯣꯏ, ꯇꯥꯛꯆꯒꯦ꯫ ꯅꯪꯒꯤ ꯅꯌꯨꯝꯁꯤꯗꯅꯤꯅꯦ ꯑꯩꯈꯣꯏꯅ ꯆꯪꯂꯛꯏꯁꯦ꯫ ꯅꯪꯒꯤ ꯅꯌꯨꯝꯁꯤꯗ ꯂꯩꯔꯤꯕ ꯃꯤꯁꯤꯡꯅ ꯑꯩꯈꯣꯏꯗ ꯀꯩꯗꯧꯕ ꯉꯝꯗꯣꯔꯤꯒꯦ, ꯍꯥ? ꯃꯥꯅꯤ꯫ ꯈꯪꯉꯕ? ꯀꯩꯗꯧꯔꯤ ꯏꯕꯦꯝꯃ? ꯀꯅꯥ ꯀꯅꯥ ꯀꯅꯥꯅꯣ ꯏꯕꯨꯡꯉꯣ ꯅꯣꯏꯕꯣ? ꯃꯊꯣꯡ ꯈꯪꯗꯕ꯫ ꯆꯠꯈ꯭ꯔꯣ, ꯆꯠꯂꯣ꯫ ꯅꯁꯛꯁꯤꯡ ꯅꯆꯥꯁꯤꯡꯅꯗꯤ ꯌꯦꯡꯅꯤꯡꯗꯦ꯫ ꯄꯥꯕꯨꯡ, ꯃꯊꯣꯡ ꯍꯨꯛꯇꯕ ꯉꯥꯛꯇꯅꯤ꯫ ꯃꯃꯥ ꯃꯄꯥꯅ ꯋꯥꯔꯛꯇꯕ꯫ ꯅꯣꯡꯃꯩ ꯃꯆꯥ ꯑꯃ ꯄꯥꯏꯁꯤꯜꯂꯒ ꯃꯈꯣꯏꯒꯤ ꯃꯈꯥꯗ ꯃꯤ ꯄꯨꯝꯅꯃꯛ ꯑꯁꯦ ꯂꯩꯔꯅꯤ ꯁꯤꯅꯦ꯫ ꯃꯊꯣꯡ ꯍꯨꯛꯇꯕ ꯉꯥꯛꯇꯅꯤ꯫ ꯁꯦꯜ ꯀꯌꯥꯅꯣ ꯅꯣꯏꯅ ꯄꯤꯌꯨ ꯍꯥꯏꯔꯤꯕꯣ? ꯍꯥꯟꯅ ꯑꯩꯉꯣꯟꯗ ꯄꯥꯎꯁꯨ ꯐꯥꯎꯔꯛꯇꯅ꯫ ꯁꯦ, ꯑꯩ ꯏꯆꯥꯅꯨꯄꯤꯁꯤꯗꯤꯅꯦ, ꯄꯤꯁꯛ ꯄꯤꯛꯂꯤꯉꯩꯗꯒꯤ ꯑꯩꯅ ꯃꯄꯥꯟꯗ ꯃꯍꯩ ꯇꯝꯍꯟꯅꯤ ꯍꯥꯏꯔꯨꯕꯗꯒꯤꯅꯦ, ꯃꯄꯨꯕꯣꯛꯅ ꯃꯩꯇꯩꯒꯤ ꯁꯔꯤꯠ ꯁꯔꯥ ꯊꯥꯡ ꯇꯦꯟ ꯄꯨꯝꯅꯃꯛ ꯍꯩꯍꯜꯂꯒ ꯊꯥꯈ꯭ꯔꯕꯅꯤ꯫ ꯄꯥꯕꯨꯡ꯫ ꯅꯣꯏꯅ ꯃꯥꯒ ꯂꯝꯕꯥ ꯄꯥꯔꯨ ꯉꯥꯛꯇꯅꯦ꯫ ꯇꯨꯃꯤꯟꯅ ꯑꯝꯇ ꯂꯩꯕꯤꯌꯨ, ꯀꯩꯗꯧꯕꯒꯦ ꯄꯥꯕꯨꯡ? ꯌꯥꯔꯦ, ꯅꯈꯣꯏ ꯆꯠꯂꯣ, ꯆꯠꯂꯣ꯫ ꯑꯩꯒꯤ ꯅꯣꯡꯃꯩꯗꯣ ꯄꯨꯖꯒꯦꯒꯦ꯫ ꯑꯩꯒꯤ ꯃꯤꯡꯗ ꯂꯧꯕ ꯂꯥꯏꯁꯦꯟꯁ ꯒꯟꯅꯦ꯫ ꯀꯩꯗꯧꯅꯔꯒꯦ? ꯀꯩꯗꯧꯅꯔꯒꯦꯅꯦ, ꯏꯕꯦꯝꯃ? ꯅꯃꯤꯠ ꯐꯥꯎꯕ ꯆꯨꯝꯅ ꯄꯥꯡꯕ ꯍꯩꯇ꯭ꯔꯤꯕ, ꯅꯁꯥꯒꯤ ꯑꯆꯨꯝ ꯑꯔꯥꯟ ꯈꯟꯊꯕ ꯉꯝꯗ꯭ꯔꯤꯕ, ꯅꯈꯣꯏꯗ ꯅꯣꯡꯃꯩ ꯄꯥꯏꯍꯜꯂꯤꯕ ꯅꯃꯥ ꯅꯄꯥꯗꯣ ꯃꯗꯨ ꯑꯣꯏꯅ ꯊꯥꯔꯛꯑꯣ꯫ ꯂꯥꯏꯁꯦꯟꯁꯁꯦ ꯀꯅꯥꯅ ꯄꯤ? ꯍꯥ? ꯂꯥꯏꯁꯦꯟꯁꯁꯦ ꯀꯅꯥꯅ ꯄꯤꯒꯦ? ꯀꯔꯤꯅꯣꯅꯦ ꯇꯧꯔꯤꯁꯤꯕꯣ? ꯍꯩꯃꯥ, ꯀꯩꯗꯧꯅꯔꯒꯦ ꯃꯤ ꯏꯕꯦꯝꯃ ꯅꯣꯏꯕꯣ? ꯅꯣꯏ ꯄꯥꯕꯨꯡꯗ ꯍꯪꯉꯤ ꯈꯨꯝꯗꯦ꯫ ꯀꯩꯗꯧꯅꯔꯒꯦ ꯍꯥꯏꯕ? ꯏꯃꯥ, ꯃꯊꯣꯡ ꯍꯨꯛꯇꯕ ꯉꯥꯛꯇꯅꯤ꯫ ꯍꯩꯃꯥ, ꯀꯅꯥ ꯀꯅꯥꯅꯣ ꯃꯤ ꯑꯅꯤꯁꯤꯕꯣ ꯏꯕꯦꯝꯃ? ꯑꯩ ꯈꯪꯗꯦ꯫ ꯃꯁꯛꯁꯤꯡꯁꯤ ꯌꯦꯡꯉꯨ꯫ ꯆꯠꯈ꯭ꯔꯣꯅꯦ! ꯅꯈꯣꯏ ꯀꯥꯞꯄꯒꯦ! ꯍꯥ? ꯀꯥꯞꯄꯒꯦ! ꯅꯪꯕꯣ ꯂꯤꯟꯊꯣꯏ! ꯍꯩꯃꯥ, ꯃꯁꯤ ꯑꯉꯥꯡꯁꯤ ꯌꯦꯡꯉꯨꯅꯦ꯫ ꯍꯧꯖꯤꯛꯀꯤ ꯃꯇꯝꯗ ꯃꯤꯒ ꯐꯨꯕ ꯌꯥꯕ ꯃꯇꯝ ꯅꯠꯇꯦ ꯃꯤ꯫ ꯇꯨꯃꯤꯟꯅ ꯂꯩꯌꯣ ꯃꯤ ꯅꯪꯕꯣ꯫ ꯅꯪꯅ ꯃꯄꯥꯟꯗ ꯂꯥꯏꯔꯤꯛ ꯇꯝꯕ ꯆꯠꯈ꯭ꯔꯤꯉꯩꯗꯅꯦ, ꯏꯃꯨꯡꯁꯤꯗ ꯆꯪꯂꯛꯏꯕ ꯃꯤꯁꯦ ꯀꯌꯥ ꯃꯁꯤꯡ ꯈꯪꯕ ꯅꯠꯇꯦ꯫ ꯌꯦꯡꯉꯣꯏ, ꯅꯪ ꯄꯥꯕꯨꯡꯒ ꯑꯩꯒꯅꯅꯦ, ꯇꯨꯃꯤꯟ ꯇꯨꯃꯤꯟ ꯃꯄꯨꯟ ꯃꯄꯨꯟ ꯄꯤꯊꯣꯛꯈꯤꯅꯤ ꯍꯥꯏꯕ꯫ ꯅꯠꯇꯦ, ꯃꯣꯏ ꯄꯥꯕꯨꯡ ꯍꯧꯖꯤꯛꯀꯤꯗꯨꯕꯨ ꯀꯔꯝꯕ ꯒ꯭ꯔꯨꯞꯀꯤ ꯃꯤꯑꯣꯏꯅꯣ ꯍꯥꯏꯕ? ꯑꯩꯁꯨ ꯈꯪꯗ꯭ꯔꯦ꯫ ꯑꯩꯗꯤ ꯃꯈꯣꯜ ꯑꯃ ꯇꯧꯏ, ꯆꯦꯟꯊꯣꯔꯛꯄꯅꯤ꯫ ꯍꯩꯃꯥ, ꯀꯔꯤꯅꯣ ꯇꯧꯔꯤꯁꯤꯕꯣ? ꯅꯠꯇꯦ, ꯏꯕꯦꯝꯃ, ꯃꯤꯒꯤ ꯅꯣꯡꯃꯩꯗꯣ ꯑꯃꯨꯛ ꯃꯨꯟꯕꯤꯍꯧꯔꯕ꯭ꯔꯥ ꯃꯤ ꯅꯪꯕꯣ? ꯑꯁ, ꯈꯨꯟꯄꯥꯛ ꯑꯃ ꯍꯧꯗꯅ ꯂꯥꯛꯇꯅꯅꯦ, ꯋꯥ ꯊꯣꯛꯅꯕ ꯇꯥꯔꯦ ꯍꯥꯏꯕ꯫ ꯀꯅꯥ ꯀꯅꯥꯅꯣ ꯃꯤ ꯍꯧꯖꯤꯛꯀꯤꯗꯨꯕꯣ? ꯑꯣ, ꯏꯃꯥ, ꯅꯆꯥꯅꯨꯄꯤꯒꯅꯦ, ꯆꯤꯡꯒꯤ ꯔꯤꯖꯣꯔꯠ ꯑꯃꯗ ꯆꯠꯅꯤꯅ ꯄ꯭ꯔꯣꯒ꯭ꯔꯥꯝ ꯁꯤꯜꯂꯝꯕ ꯑꯐꯥꯎ ꯁꯥꯕ ꯉꯥꯛꯇꯅꯤ꯫ ꯑꯦ, ꯑꯩꯗꯤ ꯃꯈꯣꯏ ꯑꯅꯤꯗꯣ ꯑꯃꯨꯛꯇꯁꯨ ꯎꯗ꯭ꯔꯤꯅ꯫ ꯃꯁꯤꯕꯨ ꯊꯤꯀꯥꯗꯥꯔ ꯆꯤꯡꯊꯪ ꯈꯣꯝꯕꯒꯤ ꯃꯆꯥ ꯍꯥꯏꯗꯨ ꯑꯣꯏꯕꯖꯥꯠꯂꯣ ꯃꯣꯏ ꯄꯥꯕꯨꯡ? ꯑꯩ ꯆꯤꯡꯊꯪ ꯈꯣꯝꯕ ꯑꯃ ꯈꯪꯉꯤ꯫ ꯃꯁꯛ ꯅꯥꯏꯕ ꯃꯤꯅꯤ꯫ ꯍꯧꯖꯤꯛ ꯃꯇꯝꯗꯗꯤꯅꯦ, ꯃꯈꯣꯏꯗꯤ ꯂꯥꯏꯅꯤ꯫ ꯑꯦ, ꯃꯣꯏꯅ ꯂꯥꯏ ꯑꯣꯏꯔ ꯀꯩꯗꯧꯗꯣꯏꯅꯣ? ꯑꯩꯈꯣꯏꯁꯨ ꯃꯤ ꯀꯣꯛꯊꯣꯡ ꯑꯃ ꯂꯩ꯫ ꯊꯥ ꯊꯥ ꯈꯨꯗꯤꯡꯒꯤ ꯑꯩꯈꯣꯏꯗ ꯂꯧꯕ ꯂꯥꯛꯂꯤꯕ ꯃꯌꯥꯝꯗꯣ ꯀꯧꯔꯒ ꯁꯤꯖꯤꯟꯅꯔꯒ ꯂꯣꯏꯔꯦ ꯀꯩꯅꯣ꯫ ꯑꯩꯈꯣꯏꯒꯤ ꯃꯤ ꯋꯥꯠꯂꯤ ꯈꯜꯂꯤꯕ꯭ꯔꯣ ꯃꯣꯏ ꯄꯥꯕꯨꯡ? ꯑꯁ, ꯏꯃꯥ, ꯄꯥꯕꯨꯡ, ꯁꯦ, ꯏꯔꯥꯡ ꯂꯥꯡꯂꯣꯏꯁꯤ꯫ ꯋꯥꯐꯝꯁꯦ ꯏꯅꯥꯎꯒꯤ ꯏꯖꯠꯀꯤ ꯑꯣꯏꯕ ꯋꯥꯐꯝꯅꯦꯕ꯫ ꯏꯅꯥꯎꯕꯨ ꯑꯩꯈꯣꯏꯅ ꯆꯦꯛꯁꯤꯟꯅ ꯁꯤꯟꯅꯁꯤ꯫ ꯃꯍꯥꯛꯅ ꯏꯃꯥ ꯑꯃꯗꯤ ꯄꯥꯕꯨꯡꯒꯤ ꯃꯈꯥꯗ ꯂꯩꯔꯤ, ꯑꯗꯨꯒ ꯅꯤꯉꯣꯜ ꯑꯃꯒꯤ ꯅꯤꯡꯇꯝꯕ ꯋꯥꯍꯟꯊꯣꯛ ꯑꯗꯣ ꯂꯥꯟꯅ ꯂꯧꯗꯨꯅ ꯀꯔꯝꯕ ꯃꯤꯑꯣꯏꯒ ꯇꯤꯟꯅꯒꯗꯒꯦ ꯈꯜꯂꯨꯗꯕꯒꯤ ꯈꯪꯉꯨꯗꯕꯒꯤ ꯊꯣꯛꯂꯤꯕ ꯔꯤꯑꯦꯛꯁꯟꯅꯤꯕ, ꯏꯃꯥ꯫ ꯃꯗꯨꯅ ꯅꯃꯥꯅ ꯊꯣꯛꯍꯟꯕꯅꯤ꯫ ꯑꯦ, ꯀꯩꯅꯣ ꯑꯩꯉꯣꯟꯗ ꯑꯃꯨꯛ ꯇꯥꯏꯁꯤꯜꯂꯛꯏꯁꯤꯕꯣ? ꯊꯕꯛ ꯆꯤꯜꯂꯤ ꯍꯥꯏꯗꯨꯅ ꯃꯣꯏ ꯄꯥꯕꯨꯡꯕꯨ ꯅꯣꯡꯃꯇ ꯏꯃꯨꯡꯁꯤꯗ ꯅꯆꯥ ꯅꯁꯨ ꯋꯥꯔꯛꯇꯅ ꯂꯩꯈ꯭ꯔꯕꯣ? ꯑꯦ, ꯅꯆꯥꯅꯨꯄꯤ ꯑꯍꯟꯁꯤ ꯑꯩꯅ ꯅꯣꯡꯇ ꯁꯦꯟꯅꯕ꯭ꯔꯥ? ꯍꯥ? ꯂꯩꯁꯥꯕꯤ ꯃꯆꯥ ꯑꯣꯏꯖꯔꯛꯄꯗꯒꯤ ꯃꯄꯥꯟꯗ ꯑꯗꯨꯝ ꯊꯝꯈꯤꯕꯅꯤ꯫ ꯑꯁ, ꯏꯃꯥ, ꯌꯥꯔꯦꯃꯤ, ꯇꯨꯃꯤꯟꯅ ꯑꯃꯨꯛꯇ ꯂꯩꯕꯤꯌꯣꯕ꯫ ꯁꯣꯏꯅꯈꯤꯕ ꯂꯥꯟꯅꯈꯤꯕ ꯂꯣꯏꯅꯃꯛ ꯀꯥꯎꯊꯣꯛꯂꯁꯤ꯫ ꯏꯅꯥꯎ ꯍꯧꯖꯤꯛꯁꯨ ꯅꯤꯉꯣꯜ ꯑꯣꯏꯔꯤ꯫ ꯏꯃꯥ ꯄꯥꯕꯨꯡ ꯑꯃꯗꯤ ꯑꯩꯒꯤ ꯏꯈꯥꯗ ꯂꯩꯔꯤ ꯍꯥꯏꯕ ꯍꯧꯖꯤꯛꯁꯨ ꯃꯇꯝ ꯂꯩꯔꯤ꯫ ꯀꯩꯗꯧꯔꯒꯦ, ꯏꯃꯥ? ꯑꯩ ꯆꯠꯂꯣꯏ꯫ ꯑꯩ ꯁꯨꯡꯆꯠ ꯆꯠꯂꯣꯏ꯫ ꯃꯈꯣꯏꯅ ꯃꯈꯣꯡꯅ ꯊꯣꯡꯉ ꯂꯥꯛꯇꯨꯅ ꯑꯩꯈꯣꯏꯗ ꯈꯨꯔꯨꯝꯗꯨꯅ ꯍꯥꯏꯖꯒꯗꯕꯅꯤ꯫ ꯃꯈꯣꯏꯒꯤ ꯃꯆꯦꯗꯣ ꯀꯌꯥ ꯐꯔꯣꯏ꯫ ꯑꯗꯨꯒ ꯍꯧꯖꯤꯛꯇꯤ ꯃꯈꯣꯏꯅ ꯑꯩꯈꯣꯏꯕꯨ ꯁꯤꯡꯅꯕ ꯍꯧꯔꯛꯂꯕꯅꯤꯅ ꯂꯦꯝꯅ ꯈꯛ ꯇꯣꯛꯂꯣꯏ꯫ ꯃꯈꯣꯏꯒꯤ ꯃꯆꯥꯅꯨꯄꯤꯗꯣ ꯅꯝꯅ ꯂꯧꯒꯗꯕꯅꯤ꯫ ꯑꯩꯁꯦ ꯏꯕꯦꯇꯣꯝꯕꯤꯅꯤꯅꯦ, ꯏꯕꯦꯇꯣꯝꯕꯤ꯫ ꯍꯧꯖꯤꯛ ꯃꯇꯝꯒꯤ MLA, ꯃꯟꯇ꯭ꯔꯤ, ꯑꯣꯐꯤꯁꯥꯔ, ꯂꯥꯜꯍꯧꯕ, ꯈꯨꯠꯂꯥꯏ ꯄꯥꯏꯕ ꯄꯨꯝꯅꯃꯛ ꯑꯩꯒꯤ ꯈꯨꯕꯥꯛꯅꯨꯡꯗ ꯂꯩꯕꯅꯤ꯫ ꯑꯩꯒꯤ ꯏꯆꯥꯗ ꯃꯈꯨꯠ ꯊꯥꯔꯛꯈꯤꯕ ꯃꯈꯨꯠꯇꯣ ꯑꯩꯅ ꯊꯨꯗꯦꯛꯀꯅꯤ꯫ ꯂꯦꯝꯅ ꯈꯛ ꯊꯥꯔꯣꯏ꯫ ꯑꯩꯅ ꯌꯥꯝꯅ ꯉꯛꯂꯤꯕꯗꯤ, ꯑꯟꯇꯤ, ꯃꯃꯥꯗꯨꯅ ꯑꯩꯈꯣꯏꯕꯨ ꯃꯤꯂꯤꯇꯦꯟ ꯃꯥꯜꯂꯤ ꯀꯥꯏꯅ ꯍꯥꯏꯔꯛꯄꯗꯨꯅꯤ꯫ ꯀꯔꯤ? ꯑꯗꯨꯗꯤ ꯑꯩꯈꯣꯏꯁꯨ ꯃꯤꯂꯤꯇꯦꯟꯒꯤ ꯁꯥꯖꯠ ꯑꯗꯨ ꯆꯞ ꯆꯥꯅ ꯆꯠꯄ ꯇꯥꯔꯦꯗꯅ꯫ ꯆꯠꯀꯗꯧ꯫ ꯍꯧꯔꯛꯂꯕꯅꯤꯅ ꯂꯦꯝꯅ ꯈꯛ ꯇꯣꯛꯂꯣꯏ꯫ ꯃꯆꯥꯅꯨꯄꯤꯗꯣ ꯅꯝꯅ ꯂꯧꯒꯗꯕꯅꯤ꯫ ꯆꯨꯝꯃꯦ꯫ ꯑꯟꯇꯤ, ꯑꯩ ꯏꯃꯥꯟꯅꯕꯤꯗꯨꯗꯤ ꯌꯥꯝꯅ ꯐꯕꯅꯤ꯫ ꯑꯩꯈꯣꯏ ꯇꯥꯃꯣ ꯁꯅꯥ ꯍꯣꯡꯕꯕꯨꯁꯨ ꯅꯨꯄꯥ ꯃꯥꯜꯂꯤ ꯍꯥꯏꯗꯨꯅ ꯌꯥꯝꯅ ꯌꯥꯖꯕꯅꯤ꯫ ꯇꯥꯃꯣꯅꯁꯨ ꯃꯅꯤ ꯃꯆꯥꯕꯨ ꯌꯥꯝꯅ ꯌꯥꯖꯕꯅꯤ꯫ ꯄꯨꯝꯅꯃꯛꯁꯤ ꯂꯥꯏꯔꯤꯛ ꯍꯩꯔꯒ ꯈꯨꯅꯨꯡ ꯆꯨꯕꯤ ꯃꯣꯏ ꯃꯆꯦꯗꯨꯅ ꯊꯣꯛꯍꯟꯕꯅꯤ꯫ ꯃꯣꯏ ꯃꯆꯦꯗꯨ ꯌꯥꯝ ꯐꯠꯇꯦ꯫ ꯐꯩ, ꯑꯩ ꯇꯧꯒꯦ꯫ ꯑꯩ ꯈꯪꯍꯟꯒꯦ꯫ ꯍꯦ, ꯅꯪꯒꯤ ꯃꯔꯨꯞꯇ ꯐꯣꯟ ꯇꯧ꯫ ꯀꯗꯥꯏ ꯌꯧꯔꯕꯒꯦ ꯍꯪꯉꯨꯅꯦ꯫ ꯂꯝꯕꯤꯁꯤꯗ ꯑꯩꯈꯣꯏꯅ ꯁꯨꯝ ꯂꯩꯔꯒ ꯑꯎꯕꯅ ꯋꯥꯈꯜ ꯑꯃ ꯈꯟꯈꯤꯅꯤꯅꯦ꯫ ꯐꯣꯟꯗꯣ ꯄꯔꯕ ꯇꯧꯅꯦ ꯅꯪꯕꯣ꯫ ꯌꯥꯅꯤ ꯑꯟꯇꯤ, ꯑꯩ ꯇꯧꯖꯒꯦ꯫ ꯍꯜꯂꯣ? ꯍꯜꯂꯣ, ꯀꯗꯥꯏ ꯌꯧꯔꯛꯑꯒꯦ? ꯈꯤꯇꯪ ꯊꯨꯅ ꯑꯝꯇ ꯌꯧꯁꯟꯕꯤꯔꯛꯑꯣ꯫ ꯂꯝꯕꯤꯁꯤꯗ ꯀꯨꯏꯅ ꯂꯦꯞꯄꯒ ꯂꯩꯅꯤꯡꯗꯦ ꯍꯥꯏꯔꯤ ꯑꯟꯇꯤꯅ꯫ ꯑꯧ, ꯂꯥꯛꯑꯣ, ꯂꯥꯛꯑꯣ, ꯂꯥꯛꯑꯣ꯫ ꯍꯦ, ꯀꯗꯥꯏ ꯌꯧꯔꯛꯂꯕꯒꯦ? ꯃꯥꯅ ꯀꯨꯏꯔꯛꯀꯗꯧ ꯑꯣꯏꯔꯒꯅ ꯌꯨꯝꯗꯒꯤ ꯒꯥꯔꯤ ꯑꯃ ꯀꯧꯒꯦ ꯍꯥꯏꯌꯨꯅꯦ꯫ ꯌꯥꯅꯤ ꯑꯟꯇꯤ, ꯉꯥꯏꯍꯥꯛ ꯉꯥꯏꯔꯁꯤ, ꯍꯧꯖꯤꯛ ꯌꯧꯁꯜꯂꯛꯑꯅꯤ꯫ ꯄꯥꯎ ꯑꯁꯦ ꯅꯈꯣꯏ ꯄꯥꯕꯨꯡ ꯇꯥꯍꯟꯗ꯭ꯔꯤꯕꯅꯤ꯫ ꯀꯔꯤꯒꯨꯝꯕ ꯅꯈꯣꯏ ꯄꯥꯕꯨꯡꯅ ꯇꯥꯈꯤꯕ ꯊꯣꯛꯂꯕꯗꯤ ꯈꯨꯗꯛꯇ ꯅꯈꯣꯏꯒꯤ ꯏꯃꯨꯡ ꯑꯗꯣ ꯎꯐꯨꯜ ꯇꯥꯒꯗꯕꯅꯤ꯫ ꯑꯗꯨꯕꯨ ꯅꯈꯣꯏꯅ ꯃꯤꯒꯤ ꯏꯃꯨꯡꯗ ꯆꯪꯂꯨꯕꯗꯨꯗ ꯑꯩ ꯈꯖꯤꯛ ꯍꯟꯕꯅꯤ꯫ ꯑꯟꯇꯤ, ꯃꯥ ꯃꯁꯥꯅ ꯃꯌꯨꯝꯗꯨꯗ ꯍꯧꯔꯨ ꯂꯥꯎ ꯍꯥꯏꯕꯒꯤ ꯍꯧꯕ ꯆꯪꯉꯨꯕꯅꯤ꯫ ꯑꯩꯒꯤ ꯏꯃꯥꯟꯅꯕꯤ ꯃꯅꯤ ꯃꯆꯥꯗꯣ, ꯃꯥ ꯇꯤꯟꯅꯕ ꯌꯥꯗꯕꯤ, ꯆꯥꯃꯤꯟ ꯊꯛꯃꯤꯟꯅꯕ ꯌꯥꯗꯕꯤ, ꯂꯩꯕꯥꯛꯀꯤ ꯑꯊꯤꯡꯕ ꯊꯝꯕ ꯅꯨꯄꯤꯗꯤ ꯅꯠꯇꯦ꯫ ꯃꯈꯣꯏꯒꯤ ꯏꯃꯨꯡꯗꯨꯁꯨ ꯃꯤ ꯆꯪꯕ ꯌꯥꯗꯕ ꯏꯃꯨꯡꯗꯤ ꯅꯠꯇꯦꯗꯅ꯫ ꯂꯥꯜꯂꯤꯕꯁꯦ ꯃꯈꯣꯏꯒꯤ ꯃꯆꯦ, ꯃꯈꯣꯏꯒꯤ ꯃꯆꯦꯗꯨꯅꯦ, ꯑꯟꯇꯤ꯫ ꯃꯥꯅꯦ, ꯃꯣꯏ ꯃꯃꯥꯗꯨꯁꯨ ꯃꯄꯥꯗꯨꯁꯨ ꯃꯆꯥꯅꯨꯄꯤ ꯑꯍꯜꯗꯨꯒꯤ ꯃꯤꯆꯪ ꯂꯣꯏ ꯆꯪꯉꯤ꯫ ꯀꯅꯥꯝꯇ ꯈꯥꯝꯗꯣꯛꯇꯦ꯫ ꯑꯩꯈꯣꯏꯕꯨ ꯌꯦꯛꯅꯕ ꯑꯃꯒꯨꯝꯅ ꯈꯜꯂꯦ꯫ ꯁꯝꯅ ꯍꯥꯏꯔꯕꯗ, ꯃꯣꯏ ꯌꯨꯝꯗꯨꯗ ꯆꯪꯂꯨꯕ ꯃꯇꯝꯗ ꯍꯨꯏ ꯍꯧꯗꯣꯡ ꯆꯪꯂꯛꯄꯗꯧꯅ ꯌꯥꯝꯅ ꯍꯟꯊꯕ ꯊꯥꯛꯇ ꯈꯜꯂꯦ꯫ ꯃꯁꯤꯗꯅꯦ ꯑꯩꯅ ꯄ꯭ꯔꯣꯛ ꯄ꯭ꯔꯣꯛ ꯆꯥꯛꯂꯤꯕꯁꯦ꯫ ꯑꯩ ꯇꯧꯒꯦ, ꯑꯩ ꯊꯦꯛꯀꯦ, ꯑꯩꯅ ꯇꯧꯔꯛꯄ ꯌꯦꯡꯉꯣ꯫ ꯂꯝꯗ ꯍꯦꯟꯗ ꯍꯦꯜꯂꯛꯁꯅꯨ꯫ ꯌꯦꯡꯉꯣ, ꯑꯩꯒꯤꯁꯨ ꯅꯣꯡꯃꯩ ꯌꯥꯎꯏꯗꯅ, ꯊꯣꯛ ꯀꯥꯞꯊꯣꯛꯀꯗꯕꯅꯦ꯫ ꯑꯦ, ꯑꯉꯥꯡꯁꯥ, ꯂꯥꯎ, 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 ꯅꯈꯣꯏ ꯌꯧꯔꯛꯑꯦꯗꯅ꯫ ꯆꯪꯁꯜꯂꯣ꯫ ꯏꯃꯥ, ꯌꯧꯔꯛꯑꯦ꯫ ꯁꯤ ꯂꯝꯕꯤꯅꯤ꯫ ꯂꯝꯕꯤ ꯑꯣꯏꯔꯕꯁꯨꯅꯦ, ꯑꯩꯈꯣꯏ ꯀꯩꯗꯧꯁꯤꯒꯦ ꯍꯥꯏꯕꯗꯣ ꯑꯃꯨꯛꯇ ꯃꯨꯟꯅ ꯑꯝꯇ ꯈꯟꯅꯁꯦ꯫ ꯃꯥꯅ ꯏꯃꯥ, ꯑꯩꯒꯤ ꯃꯔꯨꯞ, ꯃꯃꯤꯡꯅ ꯏꯕꯣꯆꯧ ꯀꯧꯕꯅꯤ꯫ ꯏꯃꯥ, ꯃꯈꯣꯏ ꯄꯥꯕꯨꯡꯒꯅꯦ, ꯃꯅꯤ ꯃꯆꯥꯒꯤ ꯄꯥꯕꯨꯡꯒ ꯌꯥꯝ ꯂꯨꯅ ꯇꯤꯟꯅꯕꯅꯦ꯫ ꯃꯥ ꯌꯥꯎꯅ ꯆꯪꯂꯕꯗꯤ ꯏꯃꯨꯡꯗꯨꯗ ꯋꯥꯔꯤ ꯋꯥꯇꯥꯏ ꯇꯧꯒꯗꯧꯁꯦ ꯏꯪꯅ ꯆꯤꯛꯅ ꯂꯣꯏꯁꯤꯟꯕ ꯌꯥꯒꯅꯤ, ꯏꯃꯥ꯫ ꯅꯪꯒꯤꯗꯣ ꯃꯤꯠꯀꯤ ꯊꯤꯒꯤ ꯋꯥꯉꯥꯡ ꯃꯥꯜꯂꯦ꯫ ꯑꯩꯈꯣꯏꯅ ꯆꯠꯀꯗꯧꯔꯤꯕꯁꯦ ꯍꯥꯏꯖꯕ ꯆꯠꯄ ꯅꯠꯇꯦ꯫ ꯍꯥꯏꯖꯍꯜꯂꯛꯀꯗꯕꯅꯤ꯫ ꯃꯀꯣꯛꯁꯤꯡ ꯑꯗꯣ ꯅꯥꯟꯊꯍꯜꯂꯛꯀꯗꯕꯅꯤ꯫ ꯃꯗꯨꯇꯗ ꯅꯪꯅ ꯄꯥꯝꯖꯔꯤꯕ ꯅꯨꯄꯤꯗꯣ ꯂꯧꯕ ꯐꯪꯒꯗꯧꯔꯤꯕꯅꯤ ꯍꯦ ꯕꯨꯙꯨ! ꯃꯥꯅꯦ꯫ ꯏꯃꯥ, ꯐꯤꯡꯒꯠꯄꯤꯈꯤꯅꯨ꯫ ꯂꯤꯟꯊꯣꯏ ꯍꯣꯏꯒꯤ ꯄꯥꯕꯨꯡ ꯑꯃꯗꯤ ꯏꯃꯥ ꯑꯗꯨ ꯏꯆꯝ ꯆꯝ ꯅꯨꯡꯉꯥꯏ ꯌꯥꯏꯐꯖꯕ, ꯁꯦꯜ ꯄꯥꯏꯔꯒ ꯑꯐꯥ ꯑꯔꯤꯡ ꯁꯥꯖꯗꯅ ꯂꯩꯕ ꯏꯃꯨꯡꯅꯤ꯫ ꯀꯔꯤ? ꯏꯃꯥ ꯍꯣꯏꯅ ꯂꯥꯟꯅ ꯎꯕꯤꯔꯤꯕ ꯂꯤꯟꯊꯣꯏ ꯑꯗꯨ ꯌꯥꯝꯅ ꯑꯥꯏꯗꯤꯌꯦꯜ ꯑꯣꯏꯕꯤ, ꯃꯊꯧꯅꯥ ꯂꯩꯕꯤ ꯅꯨꯄꯤꯅꯤ꯫ ꯅꯣꯡꯃ ꯂꯝꯗꯝ ꯑꯁꯤꯒꯤ ꯐꯤꯒꯔ ꯑꯃ ꯑꯣꯏꯔꯛꯄ ꯌꯥꯕ ꯅꯨꯄꯤ ꯑꯣꯏꯔꯛꯀꯅꯤ ꯊꯥꯖꯅꯔꯤꯕꯅꯤ꯫ ꯃꯣꯏꯒꯤ ꯏꯃꯨꯡ ꯑꯗꯨꯗꯤ ꯌꯥꯝꯅ ꯆꯝꯕꯅꯤ, ꯏꯃꯥ꯫ ꯂꯥꯟ ꯆꯠꯁꯤ ꯍꯥꯏꯔꯒ ꯌꯦꯛꯅꯕꯒꯤ ꯃꯒꯨꯟ ꯁꯩꯊꯥꯔꯛꯂꯕꯗꯤꯅꯦ, ꯏꯕꯨꯡꯉꯣ, ꯅꯪꯒ ꯂꯥꯟ ꯆꯠꯃꯤꯟꯅꯕꯗ ꯏꯃꯥ ꯃꯥꯏ ꯄꯥꯛꯀꯗꯕ ꯃꯥꯟꯗ꯭ꯔꯦꯍꯦ꯫ ꯏꯃꯥ, ꯀꯩꯅꯣ ꯇꯧꯔꯤꯁꯤꯕꯣ? ꯑꯩꯒꯤ ꯋꯥꯐꯝꯁꯤ ꯈꯔꯗꯪ ꯇꯥꯕꯤꯌꯨ꯫ ꯃꯁꯥ ꯉꯥꯛꯊꯣꯛꯆꯅꯕ ꯑꯃꯗꯤ ꯃꯤꯉꯣꯟꯗ ꯑꯦꯇꯦꯛ ꯇꯧꯔꯨꯅꯕ ꯁꯥꯖꯦꯜ ꯍꯩꯖꯔꯕꯁꯨ, ꯂꯤꯟꯊꯣꯏ ꯈꯠꯅ ꯆꯩꯅꯕ ꯄꯥꯝꯕ ꯅꯨꯄꯤꯗꯤ ꯅꯠꯇꯦ꯫ ꯂꯝꯕꯤꯗ ꯑꯩꯅ ꯃꯔꯨꯞ ꯁꯅꯥꯍꯣꯡꯕꯒ ꯋꯥꯔꯤ ꯁꯥꯟꯅꯕꯗꯒꯤ ꯈꯪꯉꯤ꯫ ꯑꯩꯈꯣꯏ ꯃꯔꯨꯞ ꯁꯅꯥꯍꯣꯡꯕꯒ ꯃꯔꯨꯞ ꯇꯥꯔꯤꯛꯀꯅ ꯍꯦꯟꯖꯟꯕ ꯈꯔ ꯍꯥꯏꯔꯨꯕꯗꯒꯤ ꯇꯧꯈꯤꯕꯅꯤ꯫ ꯃꯗꯨꯅ ꯂꯤꯟꯊꯣꯏꯅ ꯈꯔ ꯈꯪꯍꯜꯂꯛꯄꯅꯤ꯫ ꯏꯃꯥꯒ ꯑꯩꯒ ꯆꯠꯁꯤ ꯍꯥꯏꯔꯤꯕꯁꯤ ꯅꯦꯒꯣꯁꯤꯌꯦꯁꯟꯒꯤ ꯆꯠꯄꯅꯤꯅ ꯌꯥꯅꯕ ꯑꯃ ꯄꯨꯔꯛꯅꯕ ꯍꯣꯠꯅꯁꯤ꯫ ꯏꯃꯥ, ꯃꯔꯨꯞ ꯏꯕꯣꯆꯧꯕꯅ ꯍꯥꯏꯔꯤꯕ ꯋꯥꯐꯝꯁꯦ ꯁꯤꯅ ꯐꯅꯤꯅ ꯈꯜꯂꯦ꯫ ꯃꯔꯝꯗꯤ ꯑꯩꯒ ꯃꯅꯤ ꯃꯆꯥꯒ ꯂꯩꯕ ꯃꯔꯤ ꯑꯁꯤ, ꯏꯃꯥ, ꯃꯈꯥ ꯇꯥꯅ ꯊꯝꯈꯤꯒꯦꯅ ꯈꯜꯂꯤ, ꯏꯃꯥ꯫ ꯄꯥꯈꯪ ꯑꯣꯏꯔꯤꯉꯩꯗꯒꯤ ꯍꯧꯅ ꯅꯨꯄꯤ ꯑꯃꯁꯨꯡ ꯅꯨꯄꯤ ꯃꯌꯨꯝꯅ ꯍꯥꯏꯕ ꯏꯟꯕ ꯅꯨꯄꯥꯗꯤ ꯑꯩꯗꯤ ꯏꯆꯥꯅꯤ ꯈꯛ ꯍꯥꯏꯔꯣꯏ꯫ ꯁꯤꯔ ꯐꯥꯎꯕꯗ ꯇꯤꯟꯅꯔꯣꯏꯗꯕꯅꯤ꯫ ꯆꯠꯊꯣꯛꯍꯦ! ꯉꯁꯥꯏꯗꯒꯤ ꯁꯥꯎꯅꯤꯡꯂꯨꯔꯤꯕ ꯑꯩꯁꯦ ꯃꯨꯠꯀ ꯂꯣꯏꯅ ꯍꯦꯛ ꯍꯜꯂꯤꯅꯦ꯫ ꯏꯃꯥ, ꯑꯁꯥꯎꯕꯗꯣ ꯑꯃꯨꯛꯇ ꯐꯥꯊꯕꯤꯌꯨ꯫ ꯃꯔꯨꯞ ꯁꯅꯥꯍꯣꯡꯕꯅ ꯑꯩꯒ ꯏꯃꯥꯒ ꯂꯣꯏꯅꯅ ꯄꯥꯕꯨꯡ ꯌꯨꯝꯖꯥꯎ ꯇꯥꯕꯒꯤ ꯌꯨꯝꯗ ꯅꯦꯒꯣꯁꯤꯌꯦꯁꯟ ꯇꯧꯔꯨꯆꯣ ꯍꯥꯏꯕꯗꯨ ꯌꯥꯗꯨꯅ ꯅꯆꯥ ꯑꯩ ꯂꯥꯛꯆꯔꯤꯕꯅꯤ, ꯏꯃꯥ꯫ ꯑꯩ ꯋꯥ ꯍꯥꯏꯒꯦ, ꯑꯩꯒꯤ ꯑꯄꯥꯝꯕ ꯋꯥ ꯍꯥꯏꯒꯦ, ꯅꯈꯣꯏ ꯃꯨꯟꯅ ꯇꯥꯎ꯫ ꯑꯩꯒꯤ ꯄꯨꯟꯁꯤꯗ ꯃꯤꯉꯣꯟꯗ ꯍꯥꯏꯖꯕ ꯆꯠꯂꯛꯇ꯭ꯔꯤ꯫ ꯑꯗꯨꯒ ꯀꯩꯁꯨ ꯂꯩꯇꯕ ꯅꯨꯄꯤ ꯃꯆꯥ ꯑꯃꯒꯤꯗꯃꯛꯇ ꯃꯤꯉꯣꯟꯗ ꯍꯥꯏꯖꯕ ꯆꯠꯄ ꯑꯩ ꯄꯥꯝꯗꯦ꯫ ꯂꯥꯛꯂꯤꯕ ꯑꯩꯁꯦ ꯀꯅꯥꯅꯣ ꯀꯔꯤꯅꯣ ꯃꯁꯛ ꯃꯨꯟꯅ ꯈꯪꯅꯔꯀꯥꯟꯗ ꯋꯥꯔꯤ ꯁꯥꯟꯅꯒꯗꯕꯅꯤ꯫ ꯍꯦ, ꯑꯉꯥꯡꯁꯥ, ꯂꯥꯎ, ꯌꯨꯝꯗ ꯍꯜꯂꯨꯈꯤꯁꯤ ꯂꯥꯎ꯫ ꯌꯨꯝ ꯌꯧꯔꯀꯥꯟꯗ ꯀꯔꯤꯅꯣ ꯀꯔꯥꯅꯣ ꯍꯥꯏꯕꯗꯣ ꯒ꯭ꯌꯥꯟ ꯇꯥꯅ ꯈꯟꯅꯔꯀꯥꯟꯗ ꯑꯃꯨꯛ ꯆꯠꯂꯕꯁꯨ ꯆꯠꯁꯤ꯫ ꯍꯩ, ꯑꯩ ꯒꯥꯔꯤꯗ ꯂꯩꯔꯝꯂꯒꯦ, ꯅꯈꯣꯏ ꯂꯥꯛꯑꯣꯀꯣ꯫ ꯑꯟꯇꯤ! ꯃꯁꯤꯒꯤ ꯑꯉꯥꯡꯁꯤꯗꯤ꯫ ꯑꯟꯇꯤ! ꯑꯟꯇꯤ! ꯑꯁ, ꯆꯠꯈ꯭ꯔꯦꯅꯦ ꯇꯧꯔꯤꯁꯦ꯫ ꯑꯟꯇꯤꯅ ꯍꯥꯏꯔꯤꯁꯦ ꯂꯣꯏꯅ ꯆꯨꯝꯃꯤ꯫ ꯅꯈꯣꯏꯁꯨ ꯑꯝꯇ ꯈꯜꯂꯒ ꯌꯦꯡꯉꯨꯅꯦ꯫ ꯌꯨꯝꯗ ꯆꯠꯂꯒ ꯀꯔꯤ ꯇꯧꯁꯤꯒꯦ ꯍꯥꯏꯕꯗꯣ ꯒ꯭ꯌꯥꯟ ꯇꯥꯅ ꯈꯟꯅꯔꯒ ꯆꯠꯄꯅ ꯐꯠꯇ꯭ꯔꯣ? ꯅꯪꯁꯨ? ꯑꯩ ꯑꯟꯇꯤꯒꯤ ꯃꯅꯥꯛꯇ ꯂꯩꯔꯝꯃꯒꯦ꯫ ꯅꯣꯏꯁꯨ ꯂꯥꯛꯑꯣꯀꯣ꯫ ꯊꯔꯣ, ꯂꯥꯛꯑꯣ꯫ ꯑꯟꯇꯤꯒꯤ ꯃꯅꯥꯛꯇ ꯂꯩꯔꯝꯃꯁꯤ ꯂꯥꯛꯑꯣ꯫ ꯂꯥꯛꯑꯣ꯫ ꯁꯤꯁꯨ ꯑꯃꯨꯛ ꯇꯧꯔꯦꯅꯦ ꯃꯁꯦ꯫ ꯑꯁ, ꯑꯁꯤꯁꯨ ꯆꯠꯈ꯭ꯔꯦꯅꯦ꯫ ꯁꯅꯥꯍꯣꯡꯕ, ꯅꯪꯒꯤ ꯋꯥꯗ ꯑꯔꯥꯟꯕ ꯑꯃ ꯌꯥꯝ ꯆꯥꯎꯅ ꯌꯥꯎꯔꯤ꯫ ꯀꯔꯤꯅꯣ ꯌꯥꯎꯔꯤꯁꯦ, ꯏꯇꯥꯎ? ꯑꯟꯇꯤꯁꯤ ꯉꯁꯤ ꯈꯔ ꯋꯥꯔꯧꯔꯦ, ꯁꯥꯎꯔꯦ꯫ ꯑꯗꯨꯕꯨ ꯅꯪꯅ ꯃꯅꯤ ꯃꯆꯥꯁꯤ ꯅꯪꯉꯣꯟꯗ ꯐꯤꯛꯁ ꯇꯧꯔꯦ, ꯐꯥꯏꯅꯦꯜ ꯑꯣꯏꯔꯦ ꯍꯥꯏꯔꯕꯗꯤ, ꯑꯦꯅꯤꯍꯥꯎ, ꯉꯁꯤꯒꯤ ꯅꯨꯃꯤꯠꯇ ꯅꯝꯗꯨꯅ ꯆꯦꯟꯒꯗꯧꯕꯅꯤ ꯃꯅꯤ ꯃꯆꯥꯕꯨ꯫ ꯑꯗꯨꯕꯨ ꯑꯩꯅ ꯌꯥꯝꯅ ꯆꯥꯛꯂꯤꯕꯗꯤ ꯃꯣꯏꯒꯤ ꯃꯆꯦꯗꯨꯅ ꯑꯩꯒꯤ ꯊꯄꯥꯛꯁꯤꯗ ꯈꯣꯡꯄꯥꯛꯅ ꯀꯥꯎꯈꯤꯕ, ꯏꯃꯥꯏꯁꯤꯗ ꯈꯨꯄꯥꯛꯅ ꯊꯥꯖꯤꯜꯂꯛꯈꯤꯕꯗꯣ, ꯃꯗꯨꯒꯤ ꯂꯃꯟ, ꯃꯗꯨꯒꯤ ꯂꯃꯟꯗꯤ ꯑꯩ ꯁꯤꯡꯗꯅ ꯈꯛꯇꯣꯛꯂꯣꯏ꯫ ꯃꯔꯨꯞ, ꯃꯔꯨꯞ ꯇꯥꯔꯤꯛꯀꯤ ꯋꯥꯈꯜꯗꯨꯗꯤ ꯂꯃꯟ ꯈꯨꯝꯅꯕ ꯂꯣꯝꯗ ꯆꯠꯈ꯭ꯔꯦ꯫ ꯃꯔꯨꯞ ꯁꯅꯥꯍꯣꯡꯕꯅ ꯑꯩꯕꯨ ꯍꯧꯔꯔꯤꯕꯁꯤꯗꯤ ꯌꯥꯅꯕ ꯑꯃ ꯄꯨꯔꯛꯅꯕꯒꯤꯅꯤ꯫ ꯃꯈꯥ ꯇꯥꯅ ꯌꯦꯡꯊꯤꯅꯒꯗꯕ ꯑꯣꯏꯔꯕꯗꯤ ꯑꯩꯗꯤ ꯏꯃꯥꯒ ꯅꯣꯡꯃꯩ ꯂꯧꯕ ꯆꯠꯄ, ꯋꯥꯔꯤ ꯁꯥꯕ ꯌꯥꯎꯕ ꯑꯩꯗꯤ ꯉꯝꯂꯣꯏ꯫ ꯏꯇꯥꯎ꯫ ꯑꯣꯀꯦ, ꯌꯥꯔꯦ꯫ ꯑꯝꯇ ꯒꯥꯔꯤ ꯐꯥꯎꯇꯪ ꯀꯥꯈꯠꯄꯤꯔꯝꯃꯣ꯫ ꯑꯟꯇꯤꯒ ꯌꯨꯝ ꯆꯠꯄ ꯑꯝꯇ ꯌꯥꯎꯃꯤꯟꯅꯔꯝꯃꯣ꯫ ꯑꯩ ꯃꯔꯨꯞ ꯁꯅꯥꯍꯣꯡꯕꯒ ꯏꯪꯅ ꯆꯤꯛꯅ ꯋꯥꯐꯝ ꯑꯃꯠꯇ ꯀꯔꯤꯅꯣ ꯈꯟꯅꯔꯛꯈꯤꯒꯦ꯫ ꯈꯔ ꯄꯥꯔꯁꯣꯅꯦꯜ ꯑꯣꯏꯕ ꯃꯇꯥꯡꯅꯤ꯫ ꯄ꯭ꯂꯤꯖ, ꯒꯥꯔꯤꯗ ꯑꯝꯇ ꯀꯥꯈꯠꯄꯤꯔꯝꯃꯣ꯫ ꯑꯣꯀꯦ, ꯑꯩ ꯒꯥꯔꯤꯗ ꯂꯩꯔꯝꯃꯒꯦ꯫ ꯍꯣꯏ, ꯏꯇꯥꯎ꯫ ꯑꯗꯨꯛ ꯃꯨꯟꯅ ꯈꯟꯅꯈꯤꯕ ꯋꯥꯐꯝꯗꯨꯕꯨ ꯍꯧꯖꯤꯛ ꯃꯤꯠꯀꯨꯞꯁꯤꯗ ꯐꯠ ꯍꯦꯛꯇ ꯃꯅꯨꯡ ꯃꯄꯥꯟ ꯑꯣꯟꯊꯣꯛꯄ꯫ ꯃꯁꯤꯃꯗꯤ ꯑꯩ ꯁꯨꯡꯌꯥ ꯌꯥꯕ ꯉꯝꯃꯣꯏ꯫ ꯑꯩ ꯌꯥꯔꯣꯏꯀꯣ꯫ ꯏꯇꯥꯎ, ꯃꯔꯨꯞ ꯏꯕꯣꯆꯧꯕꯅꯅꯦ, ꯏꯪꯅ ꯆꯤꯛꯅ ꯀꯣꯝꯄ꯭ꯔꯣꯃꯥꯏꯁ ꯇꯧꯔꯒ ꯍꯦꯛꯇ ꯌꯥꯒꯗꯧꯕ ꯅꯠꯇꯤꯌꯦ꯫ ꯃꯔꯝꯗꯤ ꯑꯩꯒ ꯃꯅꯤ ꯃꯆꯥꯒꯁꯨ ꯂꯩꯔꯤꯕ ꯃꯔꯤ ꯑꯁꯦ ꯌꯥꯝꯅ ꯆꯦꯠꯅ ꯂꯩꯕꯅꯤꯅ, ꯀꯩ ꯁꯣꯂꯨꯁꯟ ꯄꯨꯔꯛꯁꯤꯒꯦ ꯍꯥꯏꯕꯗꯣ ꯑꯃꯨꯛꯇ ꯆꯦꯠꯅ ꯑꯝꯇ ꯈꯟꯅꯁꯤ꯫ ꯅꯪꯁꯨ ꯑꯝꯇ ꯍꯥꯏꯔꯛꯑꯣꯃꯤ, ꯑꯝꯇ ꯍꯥꯏꯔꯛꯑꯣ꯫ ꯃꯣꯏ ꯃꯆꯦꯗꯣ ꯑꯩ ꯍꯤꯡꯅ ꯁꯨꯡꯊꯝ ꯊꯝꯅꯤꯡꯗꯦ꯫ ꯍꯥꯠꯇꯣꯛꯑꯁꯦ ꯍꯥꯏꯔꯣ, ꯍꯥ? ꯃꯆꯦꯗꯨꯅ ꯅꯪꯕꯨ ꯌꯥꯗꯕꯅꯤꯅ, ꯅꯪꯒ ꯃꯅꯤ ꯃꯆꯥꯒ ꯊꯨꯡꯅꯕ ꯍꯥꯏꯕꯁꯤꯃꯗꯤ ꯅꯦꯚꯔ, ꯁꯨꯡꯈꯟ ꯈꯜꯂꯨꯔꯅꯨ꯫ ꯃꯣꯏ ꯃꯆꯦꯗꯨꯅ ꯏꯪꯂꯦꯟꯗ ꯂꯩꯔꯛꯏ, ꯑꯥꯗ ꯂꯩꯔꯛꯏ ꯀꯥꯏꯅ ꯍꯩꯄꯥ ꯁꯥꯔꯤꯗꯣ, ꯅꯪꯉꯣꯟꯗꯩꯗꯤ ꯀꯩꯁꯨꯝ ꯍꯦꯜꯂꯣꯏꯗꯅ꯫ ꯍꯦꯜꯂꯣꯏ, ꯍꯦꯜꯂꯣꯏ꯫ ꯑꯗꯨꯒ ꯍꯧꯖꯤꯛ ꯅꯪꯒ ꯂꯣꯏꯅꯔꯤꯕꯁꯦ ꯃꯅꯤ ꯃꯆꯥꯇ ꯅꯠꯇꯦ꯫ ꯑꯩꯁꯤꯁꯨ ꯅꯪꯒ ꯑꯌꯨꯛ ꯅꯨꯡꯊꯤꯜ ꯅꯨꯃꯤꯗꯥꯡ ꯆꯥꯃꯤꯟ ꯊꯛꯃꯤꯟꯅꯗꯅ ꯂꯣꯏꯅꯔꯤꯕ ꯃꯤꯁꯛ ꯑꯃꯅꯦ꯫ ꯅꯪ ꯑꯩꯅ ꯍꯥꯏꯕ ꯑꯩꯒꯤ ꯋꯥ ꯂꯧꯒꯦ ꯍꯥꯏꯕ꯭ꯔꯥ, ꯅꯠꯇ꯭ꯔꯒꯅ ꯍꯩꯁꯤꯡꯕ ꯁꯥꯕ ꯏꯕꯣꯆꯧꯕꯒꯤ ꯋꯥ ꯂꯧꯒꯦ ꯍꯥꯏꯕ꯭ꯔꯥ? ꯃꯗꯨꯃꯗꯤ ꯅꯀꯣꯛꯇꯨꯗ ꯃꯨꯟꯅ ꯈꯜꯂꯣ, ꯐꯖꯅ ꯑꯃꯨꯛꯇꯪ ꯃꯨꯟꯅ ꯈꯜꯂꯣ꯫ ꯐꯩ, ꯐꯩ, ꯏꯇꯥꯎ꯫ ꯐꯖꯕ ꯄ꯭ꯂꯥꯅꯤꯡ ꯑꯃ ꯇꯧꯔꯒꯅꯦ, ꯃꯈꯣꯏ ꯃꯆꯦꯗꯣ ꯐꯠ ꯍꯥꯠꯇꯣꯛꯑꯁꯤꯅꯦ꯫ ꯃꯤ ꯅꯦꯛꯑꯒ ꯍꯥꯠꯁꯤꯔꯥ? ꯅꯪ ꯇꯧꯒꯦꯔꯥ? ꯅꯠꯇ꯭ꯔꯒ ꯑꯩ ꯇꯧ ꯍꯥꯏꯕ꯭ꯔꯣ? ꯍꯥ? ꯅꯪꯕꯨ ꯅꯨꯡꯁꯤꯕ꯭ꯔꯥ ꯍꯥꯏꯕꯒꯤ ꯆꯥꯡꯌꯦꯡ ꯑꯣꯏꯅ ꯃꯅꯤ ꯃꯆꯥꯕꯨ ꯏꯂꯥꯏ ꯂꯥꯏꯅ ꯇꯧꯍꯟꯕ ꯌꯥꯏ꯫ ꯃꯁꯤꯗ ꯑꯩꯈꯣꯏ ꯀꯅꯥꯁꯨ ꯌꯥꯎꯒꯗꯧꯕ ꯅꯠꯇꯦ꯫ ꯀꯃꯥꯏꯅ? ꯀꯃꯥꯏꯅꯅꯣ? ꯅꯍꯥꯛꯅ ꯈꯪꯖꯤꯟꯒꯗꯕ ꯑꯃꯅ, ꯃꯆꯦꯗꯨꯅ ꯃꯅꯤ ꯃꯆꯥꯕꯨ ꯄꯨꯡ 24 ꯅꯨꯡꯇꯤ ꯅꯨꯃꯤꯠ ꯈꯨꯗꯤꯡꯒꯤ ꯑꯣꯠ ꯅꯩꯗꯨꯅ ꯐꯨ ꯆꯩꯗꯅ ꯇꯧꯋꯦ ꯍꯥꯏꯕꯁꯤꯃꯗꯤ ꯅꯪ ꯈꯪꯉꯤꯀꯣ? ꯃꯗꯨꯃꯗꯤ ꯆꯨꯝꯃꯤ꯫ ꯑꯗꯨꯅ ꯃꯆꯤꯟ ꯃꯅꯥꯎ ꯑꯅꯤ ꯁꯨꯡꯌꯥ ꯌꯥꯅꯗꯦ꯫ ꯆꯨꯝꯕ꯭ꯔꯥ? ꯆꯨꯝꯃꯤ, ꯆꯨꯝꯃꯤ꯫ ꯄꯨꯝꯅꯃꯛꯁꯤꯒꯤ ꯃꯈꯥ ꯇꯥꯅ ꯊꯕꯛꯁꯦ ꯃꯅꯤ ꯃꯆꯥꯅ ꯇꯧꯒꯗꯧꯕ꯫ ꯀꯃꯥꯏꯅ? ꯀꯃꯥꯏꯅ ꯇꯧꯒꯗꯣꯔꯤꯕꯅꯣ ꯍꯥꯏꯕ? ꯑꯩ ꯄꯤꯒꯦ꯫ ꯀꯩ? ꯑꯩ ꯄꯤꯒꯦ, ꯃꯌꯥꯛ ꯀꯟꯕ ꯍꯨ꯫ ꯍꯨ꯫ ꯑꯩ ꯄꯤꯒꯦ꯫ ꯍꯨ꯫ ꯃꯥꯅ ꯆꯥꯅ ꯊꯛꯅꯕ ꯄꯣꯠ ꯑꯃꯗ ꯊꯣꯛ ꯍꯥꯞꯆꯤꯟꯈꯤꯕ꯫ ꯍꯥꯞꯆꯤꯟꯈꯤꯕ꯫ ꯀꯨꯏꯔꯣꯏ, ꯃꯤꯅꯠ ꯑꯃꯁꯨ ꯐꯥꯔꯣꯏ, ꯁꯦꯀꯦꯟ ꯑꯃꯗ ꯄꯠ ꯇꯠꯀꯅꯤ꯫ ꯄꯠ ꯇꯠꯀꯅꯤ꯫ ꯑꯗꯨꯛ ꯂꯥꯏꯕꯗꯨ꯫ ꯍꯣ, ꯍꯣ, very good, good, very good, ꯁꯦ, ꯑꯗꯨꯅꯤꯗꯅ ꯏꯇꯥꯎ, ꯍꯥ? ꯃꯗꯨꯅꯤꯗꯅ, ꯆꯨꯝꯃꯤ꯫ ꯃꯥꯁꯨ ꯃꯆꯦꯒ ꯌꯥꯅꯗꯕꯅꯤꯅ ꯁꯣꯏꯗꯅ ꯌꯥꯔꯛꯀꯅꯤ꯫ ꯃꯗꯨꯅꯤꯗꯅ ꯏꯇꯥꯎ, ꯆꯨꯝꯃꯤ꯫ ꯑꯗꯨꯅꯗꯤ ꯍꯧꯖꯤꯛ ꯃꯈꯥ ꯇꯥꯅ ꯀꯔꯤ ꯇꯧꯁꯤꯒꯦ ꯍꯥꯏꯕꯗꯣ ꯅꯪꯅꯁꯨ ꯈꯜꯂꯣ꯫ ꯑꯩꯅ ꯍꯥꯏꯔꯤꯕ ꯄꯣꯠꯁꯤꯗꯩꯗ ꯌꯥꯔꯕꯗꯤ ꯊꯕꯛ ꯈꯨꯗꯤꯡꯃꯛꯁꯤ ꯏꯂꯥꯏ ꯂꯥꯏꯅ ꯇꯧꯕ ꯌꯥꯒꯅꯤ꯫ ꯍꯥ꯫ ꯑꯣ꯫ ꯀꯅꯥꯒꯤꯅꯣ? ꯉꯥꯏꯈꯣꯀꯣ, ꯑꯝꯇ ꯌꯦꯡꯒꯦ꯫ ꯑꯦ, ꯃꯅꯤ ꯃꯆꯥꯅꯤꯀꯣ꯫ ꯄꯥꯏꯌꯨ, ꯄꯥꯏꯌꯨ, ꯄꯥꯏꯒꯦ, ꯄꯥꯏꯒꯦ꯫ ꯂꯥꯡꯒꯅꯨꯀꯣ꯫ ꯇꯨꯃꯤꯟꯅ ꯇꯥꯎꯀꯣ꯫ ꯑꯩ ꯇꯧꯁꯟꯅꯒꯦꯕ꯫ ꯁꯥꯔꯣ, ꯁꯥꯔꯣ, ꯁꯥꯔꯣ꯫ ꯇꯧꯁꯟꯅꯒꯦꯀꯣ꯫ ꯍꯜꯂꯣ? ꯃꯅꯤ꯫ ꯃꯅꯤ, ꯅꯪ ꯑꯩꯕꯨ ꯅꯨꯡꯁꯤꯗ꯭ꯔꯕꯣ? ꯑꯩ ꯅꯪꯒꯤ ꯈꯟꯕꯗꯅꯦ ꯂꯩꯐꯝ ꯆꯥꯐꯝ ꯈꯪꯗ꯭ꯔꯕꯅꯦ꯫ ꯑꯩꯒꯤ ꯊꯃꯣꯏ ꯅꯨꯡꯁꯤꯗꯅꯦ ꯅꯪꯁꯦ ꯅꯥꯏꯇꯣꯝꯇ ꯁꯥꯠꯆꯕꯤ ꯑꯃꯈꯛꯇꯪꯅꯦ ꯈꯜꯂꯒꯅꯦ ꯆꯦꯆꯦꯠ ꯆꯦꯠꯅ ꯊꯝꯖꯔꯤꯕꯅꯤ꯫ ꯍꯥꯏꯖꯤꯜꯂꯨ, ꯍꯥꯏꯖꯤꯜꯂꯨ꯫ ꯑꯩꯅꯦ ꯅꯪ ꯌꯥꯝ ꯅꯨꯡꯁꯤ ꯃꯅꯤ꯫ ꯏꯕꯥꯅꯤ ꯑꯃꯨꯛꯇꯪ ꯊꯨꯅ ꯎꯅꯅꯕ ꯍꯣꯠꯅꯁꯤ꯫ ꯑꯩꯁꯦ ꯅꯪ ꯎꯗ꯭ꯔꯗꯤ ꯂꯩꯉꯝꯗꯦ, ꯅꯪꯁꯨ ꯑꯗꯨꯃꯛꯅꯤ꯫ ꯅꯪ ꯌꯥꯎꯗꯅ ꯑꯩ ꯍꯤꯡꯕ ꯉꯝꯗꯦ, ꯑꯩꯁꯨ ꯅꯪ ꯌꯥꯎꯗꯅ ꯍꯤꯡꯕ ꯉꯝꯗꯦ ꯃꯅꯤ꯫ ꯅꯪꯒꯤ ꯅꯆꯦꯗꯣ ꯃꯥꯗꯤ ꯂꯥꯏ ꯐꯠꯇꯕꯅ ꯁꯥꯔꯛꯄꯅꯤ꯫ ꯀꯩꯅꯣ ꯍꯥꯏꯕꯗꯅꯦ, ꯃꯥꯗꯤ ꯅꯨꯡꯁꯤꯕꯒꯤ ꯌꯦꯛꯅꯕꯅꯤ꯫ ꯅꯨꯡꯁꯤꯕꯒꯤ ꯌꯦꯛꯅꯕ ꯍꯥꯏꯕꯁꯤꯗꯤ ꯂꯥꯏ ꯐꯠꯇꯕꯅ ꯁꯥꯔꯛꯄꯅꯤ꯫ ꯃꯅꯤ, ꯅꯪꯁꯦ ꯄꯤꯛꯇ ꯄꯤꯛꯂꯤꯕ ꯑꯉꯥꯡ ꯅꯠꯇꯦꯀꯣ ꯃꯅꯤ꯫ ꯅꯪꯁꯤ ꯃꯄꯨꯡ ꯃꯔꯩ ꯐꯥꯔꯕꯤ, ꯆꯥꯎꯔ ꯁꯔꯩ ꯐꯥꯔꯕꯤ, ꯅꯁꯥꯒꯤ ꯑꯅꯤꯡ ꯑꯄꯥꯝꯕꯗ ꯀꯩꯅꯣ ꯈꯟꯅ ꯆꯠꯆꯕꯤ ꯉꯝꯂꯕꯤ ꯃꯤꯁꯛ ꯑꯃꯅꯤ꯫ ꯁꯤꯗꯕꯨ ꯌꯦꯡꯉꯨꯅꯦ, ꯅꯈꯣꯏꯒꯤ ꯅꯆꯦꯅꯅꯦ, ꯃꯥꯒꯤ ꯃꯥꯌꯣꯛꯇ ꯆꯠꯂꯦ ꯂꯦꯞꯄꯦ ꯍꯥꯏꯗꯨꯅ ꯅꯪꯕꯨ ꯍꯦꯛꯇ ꯈꯨꯠ ꯊꯥꯗꯨꯅ ꯐꯨ ꯆꯩꯔꯤꯕ ꯍꯥꯏꯕꯗꯣ ꯅꯪꯕꯨ ꯅꯨꯡꯁꯤꯗꯨꯅ ꯐꯨ ꯆꯩꯕ ꯅꯠꯇꯤꯌꯦ, ꯅꯪꯕꯨ ꯋꯥꯔꯧ ꯋꯥꯇꯦꯝꯕꯤꯕ ꯅꯠꯇꯤꯌꯦ꯫ ꯅꯪꯁꯦ ꯃꯤꯅꯨꯡꯁꯤ ꯈꯪꯗꯅꯅꯦ ꯐꯨ ꯆꯩꯔꯤꯕꯅꯤ꯫ ꯅꯪ ꯁꯤꯃꯗꯤ ꯃꯨꯟꯅ ꯈꯪꯖꯤꯜꯂꯨꯀꯣ ꯃꯅꯤ꯫ ꯃꯁꯤꯗꯤꯅꯦ ꯍꯌꯦꯡ ꯇꯨꯡꯒꯤ ꯂꯝꯕꯤ ꯀꯌꯥ ꯑꯃꯗꯁꯨꯅꯦ ꯅꯪꯒꯤ ꯈꯣꯡꯊꯥꯡ ꯈꯨꯗꯤꯡꯃꯛꯇ ꯅꯪꯒꯤ ꯑꯌꯦꯠ ꯑꯄꯟ ꯀꯌꯥ ꯑꯃ ꯑꯣꯏꯔꯛꯀꯅꯤ꯫ ꯃꯅꯤ, ꯋꯥꯐꯝ ꯑꯁꯦ ꯅꯨꯃꯤꯗꯥꯡ ꯐꯖꯅ ꯁꯥꯟꯅꯔꯁꯤꯀꯣ꯫ ꯑꯩ ꯀꯣꯟꯅ ꯑꯃꯨꯛ ꯐꯣꯟ ꯇꯧꯔꯛꯀꯦꯀꯣ꯫ ꯏꯃꯨꯡꯗ ꯀꯅꯥꯅꯣꯝꯃ ꯆꯪꯉꯛꯄ ꯃꯥꯜꯂꯦ꯫ ꯑꯩ ꯐꯣꯟ ꯊꯝꯃꯒꯦꯀꯣ꯫ ꯃꯅꯤ, I love you money. ꯊꯝꯃꯦꯀꯣ꯫ ꯊꯝꯃꯒꯦ꯫ ꯃꯥꯟꯗ꯭ꯔꯣ ꯍꯧꯖꯤꯛꯀꯤꯗꯣ? ꯈꯨꯃꯥꯜ ꯑꯃ! ꯑꯗꯨꯅꯤꯗꯅ꯫ ꯌꯦꯁ! ꯀꯩꯅꯣ ꯁꯅꯥ, ꯑꯉꯥꯡꯁꯤꯡ ꯌꯦꯡꯁꯤꯟꯗꯨꯅ, ꯌꯨꯝ ꯌꯦꯡꯁꯤꯟꯗꯨꯅ ꯌꯨꯝꯗ ꯂꯩꯒꯦ ꯂꯩꯇꯗꯅ ꯅꯪꯅ ꯗꯨꯀꯥꯟꯗ ꯏꯇꯨꯡ ꯏꯟꯅꯤ ꯍꯥꯏꯔꯤꯁꯤꯅ ꯑꯩꯕꯨ ꯑꯣꯏꯅ ꯁꯦꯟꯅꯒꯦ ꯍꯥꯏꯔꯤꯕ꯭ꯔꯣ? ꯀꯗꯥꯏꯗꯩꯅꯣꯗ, ꯑꯣꯟꯊꯣꯛ ꯑꯣꯟꯊꯣꯛꯄ꯫ ꯑꯩ ꯗꯨꯀꯥꯟꯗ ꯀꯩꯁꯨ ꯀꯨꯏꯔꯣꯏꯌꯦ꯫ ꯗꯨꯀꯥꯟꯒꯤ ꯑꯉꯥꯡꯁꯤꯡ ꯎꯅꯔꯝꯂꯒꯅꯦ, ꯉꯁꯤꯗꯤ ꯌꯨꯝꯗ ꯉꯥꯏꯍꯥꯛꯇꯪ ꯌꯧꯔꯨꯒꯦ ꯇꯧꯕ꯫ ꯑꯩꯈꯣꯏ ꯇꯥꯃꯣꯗꯣ ꯃꯁꯥ ꯅꯨꯡꯉꯥꯏꯇꯦꯅ ꯇꯥꯏꯌꯦꯕ꯫ ꯑꯩꯒ ꯄꯨꯟꯅ ꯆꯠꯀꯦ ꯍꯥꯏꯔꯤꯕ꯭ꯔꯥ? ꯅꯪ ꯒꯥꯔꯤ ꯄꯨꯔꯣꯏꯗ꯭ꯔꯣ? ꯃꯣꯏ ꯄꯥꯕꯨꯡꯒꯤ ꯒꯥꯔꯤꯗ ꯑꯩ ꯆꯠꯂꯔꯣꯏ꯫ ꯑꯩꯒꯤ ꯒꯥꯔꯤꯗ ꯑꯗꯨꯝ ꯆꯠꯆꯔꯒꯦ꯫ ꯃꯣꯏ ꯅꯣꯡꯃꯩ ꯂꯧꯕ ꯂꯥꯛꯎ ꯀꯧꯈꯤꯕ ꯀꯥꯡꯕꯨꯗꯨꯅ ꯍꯧꯖꯤꯛꯐꯥꯎ ꯂꯥꯛꯇ꯭ꯔꯤꯁꯤ ꯀꯩꯅꯣ? ꯃꯣꯏꯁꯨ ꯂꯥꯛꯄ ꯌꯥꯔꯦ꯫ ꯇꯥꯃꯣ ꯃꯩꯔꯥꯒꯤ ꯃꯥꯏ ꯃꯆꯥꯅꯨꯄꯥꯅ ꯍꯥꯏꯕꯗꯗꯤꯅꯦ, ꯁꯥꯎꯅꯤꯡꯕꯗꯒꯤ ꯃꯣꯏꯁꯨ ꯊꯣꯛꯍꯟꯅꯤꯡꯗꯕ ꯊꯧꯗꯣꯛ ꯑꯃ ꯊꯣꯛꯈ꯭ꯔꯦ꯫ ꯑꯗꯨ ꯏꯀꯥꯏꯔꯦ ꯆꯪꯉꯛꯄ꯫ ꯅꯣꯡꯃ ꯅꯤꯅꯤ ꯏꯪꯊꯔꯒꯅꯦ ꯂꯥꯛꯀꯦ ꯍꯥꯏ ꯍꯥꯏꯌꯦ꯫ ꯏꯪꯊꯅꯕ ꯍꯥꯏꯕꯁꯤ ꯀꯩꯅꯣ? ꯍꯥ? ꯑꯩꯈꯣꯏꯗ ꯃꯈꯥ ꯀꯔꯤ ꯍꯥꯏꯅꯤꯡꯂꯤꯕꯅꯣꯕ? ꯑꯁ, ꯀꯥꯟꯅꯗꯕ ꯍꯤꯔꯝꯗꯅꯦ ꯃꯈꯥ ꯋꯥꯔꯤ ꯑꯃ ꯑꯁꯨꯝ ꯊꯝꯕ ꯃꯑꯣꯡꯁꯦ ꯑꯩꯍꯥꯛ ꯄꯥꯝꯗꯦ, ꯁꯅꯥ꯫ ꯃꯣꯏ ꯃꯁꯥꯅ ꯂꯥꯜꯂꯦ ꯈꯪꯉꯕꯅꯤꯅ ꯍꯦꯛ ꯆꯪꯉꯛꯄꯗꯨ ꯏꯀꯥꯏ ꯇꯧꯔꯤꯅꯦꯕ꯫ ꯑꯗꯣ ꯃꯣꯏꯒꯤ ꯈꯨꯠꯂꯥꯏꯁꯤ ꯀꯨꯏꯅ ꯑꯩꯈꯣꯏꯗ ꯂꯩꯕ ꯑꯩꯍꯥꯛ ꯄꯥꯝꯗꯦ, ꯄꯤꯊꯣꯛꯈꯣꯕ꯫ ꯃꯤꯒꯤ ꯄꯣꯠ ꯑꯃ ꯂꯩꯕ ꯍꯥꯏꯕꯁꯦ ꯃꯔꯤ ꯑꯃ ꯂꯩꯕꯒꯤ ꯃꯑꯣꯡꯅꯤ꯫ ꯍꯣꯏ, ꯍꯣꯏ, ꯍꯣꯏ꯫ ꯀꯥꯟꯅꯗꯕ ꯃꯔꯤꯒꯤ ꯃꯑꯣꯡ ꯑꯩ ꯄꯥꯝꯗꯦ꯫ ꯃꯩꯔꯥꯕꯒꯤ ꯃꯆꯥꯅꯨꯄꯥ ꯄꯥꯎ ꯂꯥꯛꯂꯤꯕꯗꯣ ꯀꯧꯔꯒ ꯄꯤꯊꯣꯛꯈꯣ꯫ ꯑꯣ, ꯃꯣꯏ ꯄꯥꯕꯨꯡꯅ ꯅꯨꯡꯉꯥꯏꯇ꯭ꯔꯒꯗꯤꯅꯦ, ꯑꯩ ꯍꯣꯔꯦꯟꯃꯛ ꯍꯥꯏꯈ꯭ꯔꯒꯦ꯫ ꯑꯣ, ꯑꯗꯨꯅ ꯐꯕꯅꯤ꯫ ꯑꯗꯨꯒ ꯅꯆꯥꯅꯨꯄꯤ ꯑꯇꯣꯝꯕꯤꯗꯨ ꯀꯩꯗꯧꯔꯒꯦ? ꯄꯩꯕ, ꯁꯨꯛꯄ, ꯎꯪꯕ ꯂꯣꯏꯗ꯭ꯔꯤꯕꯣ? ꯃꯥꯒꯤ ꯀꯥꯗꯒꯤ ꯏꯊꯣꯛ ꯊꯣꯛꯇ꯭ꯔꯤꯁꯤꯅ ꯀꯩꯗꯧꯔꯤꯅꯣ? ꯑꯩꯅꯁꯨ ꯐꯅ ꯌꯥꯝꯅ ꯊꯦꯝ ꯅꯧꯗꯅ ꯇꯧꯔꯕꯅꯦ꯫ ꯑꯗꯨꯗ ꯃꯆꯦ ꯑꯁꯤꯅꯅꯦ, ꯈꯔ ꯉꯥꯡꯗꯅ ꯈꯣꯠꯇꯅ ꯌꯥ ꯌꯥꯗꯨ ꯇꯧꯗ꯭ꯔꯤꯕ꯫ ꯑꯗꯨꯅꯅꯤ, ꯀꯩꯁꯨ ꯅꯠꯇꯦꯗ꯫ ꯑꯩ ꯅꯆꯥꯅꯨꯄꯤ ꯑꯍꯜ ꯈꯪꯕꯅꯤ꯫ ꯃꯍꯥꯛꯇꯤꯅꯦ, ꯀꯥꯡꯂꯣꯟ ꯈꯪꯅ ꯊꯕꯛ ꯇꯧꯕꯅꯤ꯫ ꯃꯐꯝ ꯃꯇꯝ ꯆꯥꯅ ꯁꯣꯏꯗꯅ ꯃꯍꯥꯛꯀꯤ ꯑꯄꯥꯝꯕ ꯂꯝꯕꯤꯗꯅꯦ ꯃꯅꯥꯎꯅꯨꯄꯤꯕꯨ ꯄꯨꯈꯤꯅꯤ꯫ ꯍꯩ, ꯅꯆꯥꯅꯨꯄꯤꯁꯦ ꯂꯥꯏꯔꯤꯛ ꯍꯩꯕ ꯂꯧꯁꯤꯡ ꯂꯩꯕꯇ ꯅꯠꯇꯅ ꯀꯥꯡꯂꯣꯟ ꯍꯩꯕꯅꯤ꯫ ꯃꯤꯠꯌꯦꯡ ꯈꯖꯤꯛꯇꯗꯅꯦ ꯂꯣꯏꯅꯃꯛ ꯎꯕꯅꯤ꯫ ꯑꯩꯅ ꯏꯆꯥꯕꯨ ꯃꯁꯛ ꯈꯪꯉꯤ꯫ ꯑꯩꯍꯥꯛꯅ ꯃꯅꯥꯎꯅꯨꯄꯤꯕꯨ ꯋꯥꯔꯧ ꯍꯥꯏꯗꯨꯅꯅꯦ ꯃꯍꯥꯛꯅ ꯃꯅꯤꯄꯨꯔ ꯌꯧꯔꯛꯇ꯭ꯔꯤꯉꯩꯗꯒꯤ ꯃꯊꯧ ꯑꯃ ꯑꯣꯏꯅ ꯁꯤꯟꯅꯈ꯭ꯔꯕꯅꯤ꯫ ꯑꯦ, ꯅꯃꯥ ꯋꯥꯔꯧ ꯀꯥꯏꯗꯤ ꯍꯥꯏꯕꯤꯈꯤꯗꯦꯀꯣ ꯃꯣꯏ ꯄꯥꯕꯨꯡ? ꯍꯥꯏꯗꯦ꯫ ꯑꯩꯈꯣꯏꯗꯗꯤ ꯃꯈꯣꯏꯗ ꯅꯣꯜꯂꯨꯛꯀꯗꯕꯅꯤꯅꯦ꯫ ꯃꯃꯥ ꯃꯄꯥ ꯍꯥꯏꯕꯁꯤꯗꯤꯅꯦ ꯃꯈꯣꯏꯕꯨ ꯁꯦꯝꯕꯤꯕꯅꯤ꯫ ꯃꯈꯣꯏꯒꯤ ꯃꯐꯝꯗꯗꯤ ꯑꯩꯈꯣꯏꯁꯦ ꯂꯥꯏ ꯍꯥꯏꯕꯗꯨꯅꯤꯅꯦ꯫ ꯂꯥꯏꯔꯦꯝꯕꯤ ꯏꯕꯦꯝꯃ, ꯂꯦꯡꯊꯣꯛꯁꯤ ꯂꯥꯛꯑꯣ, ꯆꯠꯂꯁꯤ꯫ ꯃꯣꯏ ꯄꯥꯕꯨꯡ, ꯉꯁꯤꯗꯤ ꯑꯩꯁꯨ ꯋꯥꯐꯝ ꯑꯃꯇꯪ ꯁꯦꯡꯗꯣꯛꯆꯒꯦ꯫ ꯍꯥꯏꯌꯣ, ꯁꯦꯡꯗꯣꯛ ꯁꯦꯡꯖꯤꯟ ꯍꯥꯏꯗ꯭ꯔꯁꯨ ꯀꯩꯅꯣ꯫ ꯂꯤꯟꯊꯣꯏꯁꯦ ꯑꯩꯅ ꯄꯣꯛꯄꯅꯤ꯫ ꯑꯩꯁꯨ ꯃꯃꯥꯅꯤ꯫ ꯑꯩꯅ ꯐꯅ ꯌꯥꯝꯅ ꯑꯅꯧꯕ ꯃꯤꯒꯤ ꯃꯇꯧ ꯇꯝꯕ, ꯆꯥꯎꯈꯠꯄ ꯁꯥꯕ ꯂꯝꯕꯤꯗ ꯆꯠꯂꯕꯁꯨꯅꯦ, ꯑꯩꯒꯤ ꯏꯆꯥꯅꯨꯄꯤꯅ ꯄꯥꯝꯖꯅ ꯆꯠꯂꯤꯕ ꯂꯝꯆꯠ ꯁꯥꯖꯠ, ꯍꯩꯅꯖꯕ ꯄꯨꯟꯁꯤ ꯃꯍꯤꯡ ꯑꯗꯣ ꯃꯃꯥ ꯑꯃ ꯑꯣꯏꯅ ꯑꯩꯅ ꯃꯥꯒꯤ ꯂꯝꯆꯠ ꯁꯥꯖꯠꯁꯦ ꯆꯨꯝꯃꯤ ꯍꯥꯏꯅ ꯂꯧꯏ꯫ ꯑꯩꯒꯤ ꯄꯨꯛꯅꯤꯡ ꯋꯥꯈꯜꯅꯗꯤꯅꯦ, ꯃꯥꯕꯨ ꯍꯔꯥꯎꯅ ꯌꯥꯔꯤꯕꯅꯤ꯫ ꯁꯅꯥ꯫ ꯑꯩꯁꯨ ꯃꯃꯥꯅꯤ꯫ ꯂꯝꯗꯝ ꯑꯁꯤꯒꯤ ꯆꯅꯨ ꯅꯤꯉꯣꯜꯅꯤ꯫ ꯏꯆꯥꯅꯨꯄꯤ ꯂꯤꯟꯊꯣꯏꯅ ꯃꯅꯥꯎꯅꯨꯄꯤꯕꯨ ꯐꯨ ꯆꯩꯗꯨꯅ ꯋꯥꯔꯛꯄ ꯅꯨꯃꯤꯠꯇꯨꯗ ꯑꯩꯅ ꯈꯪꯈꯤꯕꯅꯤ꯫ ꯑꯩꯒꯤ ꯏꯆꯥ ꯂꯤꯟꯊꯣꯏꯒꯤ ꯋꯥꯈꯜ, ꯄꯨꯛꯅꯤꯡ, ꯁꯥꯖꯠ ꯃꯤꯅꯝꯕ ꯑꯃꯠꯇ ꯌꯥꯎꯗꯦ꯫ ꯑꯩꯅ ꯆꯤꯟꯗ ꯆꯩꯁꯤꯟꯅꯔꯕꯁꯨ ꯑꯩꯒꯤ ꯄꯨꯛꯅꯤꯡꯅꯗꯤ ꯏꯆꯥ ꯂꯤꯟꯊꯣꯏꯒꯤꯗꯃꯛꯇ ꯑꯩꯁꯨ ꯆꯥꯎꯊꯣꯛꯆꯔꯤꯕꯅꯤ, ꯃꯣꯏ ꯄꯥꯕꯨꯡ꯫ ꯈꯪꯂꯤ ꯏꯕꯦꯝꯃ, ꯅꯣꯏ ꯃꯃꯥ ꯑꯣꯏꯕꯒꯤ ꯊꯃꯣꯏꯁꯤꯗꯤꯅꯦ, ꯑꯩꯈꯣꯏ ꯃꯄꯥ ꯑꯣꯏꯕꯗ ꯉꯥꯡꯍꯜꯂꯤ꯫ ꯌꯥꯏꯃꯗ ꯁꯤꯟꯅꯔꯝꯃꯒ ꯑꯩꯈꯣꯏꯗꯣ ꯆꯠꯅꯕ ꯇꯧꯔꯁꯤ꯫ ꯍꯣꯏ, ꯍꯣꯏ, ꯍꯣꯏ꯫ ꯇꯥꯔꯤꯕ꯭ꯔꯥ ꯌꯥꯏꯃ ꯅꯪꯕꯣ? ꯏꯇꯦꯝꯕꯦꯝꯃ, ꯀꯔꯤ ꯇꯥꯛꯄꯤꯒꯗꯕ, ꯏꯇꯦꯝꯕꯦꯝꯃ? ꯌꯦꯡꯉꯣꯏ, ꯅꯪꯒꯤ ꯇꯥꯃꯣꯒ ꯑꯩꯒꯅꯦ ꯊꯕꯛ ꯑꯃ ꯆꯠꯊꯣꯛꯀꯗꯕꯅꯤꯅ ꯅꯪ ꯌꯨꯝꯁꯦ ꯆꯦꯛꯁꯤꯟꯅ ꯈꯔ ꯌꯦꯡꯉꯝꯃꯣ꯫ ꯂꯤꯟꯊꯣꯏꯁꯨ ꯃꯅꯤꯁꯨ ꯃꯥꯒꯤ ꯃꯥꯒꯤ ꯀꯥꯗ ꯂꯥꯏꯔꯤꯛ ꯂꯣꯏꯅ ꯄꯥꯔꯤꯕꯅꯤ꯫ ꯃꯤ ꯂꯥꯛꯂꯁꯨꯅꯦ ꯂꯩꯇꯦ ꯍꯥꯏꯔꯒ ꯊꯥꯗꯣꯛꯈꯣ꯫ ꯂꯤꯟꯊꯣꯏꯒꯗꯤꯅꯦ ꯎꯅꯍꯜꯂꯨꯅꯨꯀꯣ꯫ ꯐꯅꯤ, ꯐꯅꯤ, ꯏꯇꯦꯝꯕꯦꯝꯃ, ꯑꯩ ꯁꯣꯏꯗꯅꯕ ꯁꯤꯟꯖꯒꯦ꯫ ꯅꯨꯡꯊꯤꯟꯒꯤ ꯃꯇꯝꯗꯅ ꯍꯩ ꯔꯥ ꯀꯔꯤ ꯀꯔꯤꯅꯣ ꯆꯥꯕ ꯌꯥꯕ ꯀꯩꯅꯣ ꯈꯔ ꯄꯤꯕꯤꯔꯣ꯫ ꯌꯥꯅꯤ꯫ ꯅꯪꯅ ꯊꯣꯛꯄꯅꯦ ꯌꯥꯏꯃ, ꯐꯅꯕ ꯁꯤꯜꯂꯣꯀꯣ꯫ ꯐꯅꯤ, ꯐꯅꯤ, ꯑꯩ ꯂꯣꯏꯅ ꯐꯅꯅꯕ ꯁꯤꯟꯖꯒꯦ꯫ ꯑꯩꯈꯣꯏ ꯆꯠꯂꯨꯈꯤꯒꯦꯀꯣ ꯑꯗꯨꯗꯤ꯫ ꯅꯥꯇꯩꯃꯒ ꯑꯩꯒꯁꯨ ꯌꯨꯝꯗ ꯂꯩꯇ꯭ꯔꯕꯗꯤꯅꯦ, ꯒꯦꯠꯁꯦ ꯃꯅꯨꯡꯗꯒꯤ ꯁꯣ ꯂꯣꯟꯁꯤꯜꯂꯨ ꯌꯥꯏꯃ꯫ ꯑꯣ, ꯑꯣ, ꯐꯅꯤ ꯇꯥꯏꯕꯨꯡꯉꯣ꯫ ꯑꯗꯨꯕꯨ ꯅꯅꯥꯎꯅ ꯌꯨꯝꯗ ꯂꯩꯖꯔꯤꯕꯅꯤꯅ ꯃꯤꯄꯥꯏꯅꯤꯡꯉꯥꯏꯗꯤ ꯑꯣꯏꯗꯦꯗ ꯇꯥꯏꯕꯨꯡꯉꯣ꯫ ꯐꯔꯦ, ꯐꯔꯦ, ꯐꯔꯦ꯫ ꯑꯗꯨꯒꯅꯦ, ꯒꯣꯗꯥꯎꯟꯗ ꯀꯝꯄꯦꯅꯤꯗꯒꯤ ꯉꯔꯥꯡ ꯊꯨꯡꯂꯕ ꯄꯣꯠ ꯆꯩꯁꯤꯡꯗꯣ ꯃꯐꯝ ꯆꯥꯅ ꯈꯔ ꯂꯣꯏꯁꯤꯜꯂꯨ꯫ ꯉꯔꯥꯡꯒꯤꯗꯣ꯫ ꯑꯣ, ꯐꯅꯤ, ꯐꯅꯤ ꯇꯥꯏꯕꯨꯡꯉꯣ, ꯑꯩ ꯑꯗꯨꯗꯤ ꯇꯧꯖꯒꯦ꯫ ꯑꯩꯈꯣꯏ ꯆꯠꯂꯨꯈꯤꯒꯦꯀꯣ ꯌꯥꯏꯃ꯫ ꯐꯅꯤ, ꯐꯅꯤ ꯏꯇꯦꯝꯕꯦꯝꯃ꯫ ꯅꯪꯅ ꯊꯣꯛꯄ ꯐꯅꯕ ꯇꯧꯔꯝꯃꯣ꯫ ꯑꯩ ꯂꯩꯖꯍꯧꯔꯒꯦ꯫ ꯏꯁ, ꯑꯩꯈꯣꯏ ꯏꯇꯦꯝꯕꯦꯝꯃꯒ ꯇꯥꯃꯣꯒꯁꯤ ꯑꯣꯟꯊꯣꯛꯅꯁꯨ ꯅꯨꯡꯁꯤꯅꯅ ꯂꯩꯃꯤꯟꯅꯈ꯭ꯔꯦ꯫ ꯈꯠꯁꯨ ꯈꯠꯅꯩ, ꯃꯔꯩꯁꯨ ꯌꯦꯠꯅꯩ, ꯅꯨꯡꯁꯤꯅꯕꯁꯨ ꯑꯃꯒ ꯑꯃꯒ ꯏꯊꯥ ꯊꯥꯅꯗꯦ꯫ ꯍꯜꯂꯣ꯫ ꯍꯜꯂꯣ꯫ ꯃꯅꯤ, ꯅꯪ ꯑꯩꯅ ꯑꯁꯪꯕꯤꯗ ꯄꯤꯈꯤꯕ ꯄꯣꯠꯇꯣ ꯐꯪꯂꯕ꯭ꯔꯥ? ꯐꯪꯉꯦ꯫ ꯑꯗꯣ ꯍꯧꯖꯤꯛꯐꯥꯎꯗ ꯊꯕꯛꯇꯣ ꯄꯥꯡꯊꯣꯛꯇ꯭ꯔꯤꯕ꯭ꯔꯣ ꯅꯪꯕꯣ? ꯑꯩ ꯄꯥꯈꯠꯄꯅ ꯀꯃꯥꯏꯅ ꯇꯧꯗꯣꯏꯅꯣ? ꯄꯥꯈꯠꯀꯅꯨ, ꯄꯥꯈꯠꯀꯅꯨ, ꯄꯥꯈꯠꯀꯅꯨ꯫ ꯏꯕꯥꯅꯤꯀꯤꯅꯦ ꯇꯨꯡꯒꯤꯗꯃꯛꯇ ꯑꯐꯕ ꯊꯕꯛꯅꯦ꯫ ꯑꯐꯕ ꯊꯕꯛ ꯇꯧꯕꯗꯅꯦ ꯊꯦꯡꯊꯕ ꯍꯧꯅꯗꯦ꯫ ꯌꯥꯝꯅꯅꯦ ꯊꯨꯅ ꯄꯥꯡꯊꯣꯛꯅꯕ ꯍꯣꯠꯅꯁꯤꯀꯣ꯫ ꯃꯁꯤꯅꯅꯦ ꯏꯕꯥꯅꯤ ꯇꯨꯡꯒꯤ ꯂꯝꯕꯤꯒꯤꯗꯃꯛꯇꯅꯤ꯫ ꯐꯔꯦꯁꯦ, ꯑꯩ ꯄꯥꯡꯊꯣꯛꯑꯒꯦ꯫ ꯑꯩ ꯊꯝꯃꯒꯦꯀꯣ꯫ ꯍꯣꯏ, ꯍꯣꯏ, ꯊꯝꯃꯣ, ꯊꯝꯃꯣ꯫ ꯑꯁ, ꯀꯃꯥꯏꯅ ꯇꯧꯅꯤ? ꯏꯕꯦꯝꯃ ꯂꯤꯟꯊꯣꯏꯗꯨꯕꯨ ꯃꯥꯒꯤ ꯀꯥꯗ ꯂꯩꯖꯥꯠꯂꯥ? ꯍꯩ ꯃꯍꯤꯁꯤ ꯄꯤꯔꯨꯔꯒꯦ꯫ ꯀꯀꯥ, ꯆꯦꯆꯦꯒꯤ ꯖꯨꯁꯂꯣ? ꯀꯩꯗꯧꯔꯦ? ꯃꯥꯅꯤꯅꯦ, ꯏꯕꯦꯝꯃ꯫ ꯑꯩ ꯄꯤꯔꯒꯦ, ꯀꯀꯥ꯫ ꯍꯩꯃꯥ, ꯅꯪ ꯄꯤꯔꯨꯔꯒꯦ ꯍꯥꯏꯔꯤꯔꯣ? ꯆꯦꯆꯦꯒ ꯋꯥꯔꯤ ꯈꯔꯁꯨ ꯁꯥꯗꯧ ꯂꯩꯌꯦꯕ, ꯑꯩ ꯄꯤꯔꯒꯦ, ꯀꯀꯥ꯫ ꯑꯣ, ꯐꯔꯦ, ꯐꯔꯦ, ꯑꯗꯨꯗꯤ ꯅꯪ ꯄꯤꯔꯨꯔꯣꯀꯣ꯫ ꯀꯀꯥꯅ ꯇꯧꯗꯧꯗꯣ ꯑꯗꯨꯝ ꯇꯧꯔꯨꯔꯣ꯫ ꯇꯥꯏꯕꯨꯡꯉꯣꯅ ꯒꯣꯗꯥꯎꯟꯒꯤ ꯄꯣꯠ ꯆꯩꯁꯦ ꯈꯔ ꯂꯣꯏꯁꯜꯂꯣꯅ ꯍꯥꯏꯔꯝꯕꯅꯤ꯫ ꯑꯗꯨꯗꯤ ꯑꯩ ꯄꯥꯕꯨꯡꯅ ꯍꯥꯏꯔꯝꯕꯁꯤ ꯇꯧꯔꯨꯔꯒꯦ꯫ ꯍꯣꯏ, ꯀꯀꯥ꯫ ꯅꯪ ꯄꯤꯔꯨꯔꯣꯀꯣ꯫ ꯐꯔꯦ, ꯐꯔꯦ, ꯑꯩ ꯆꯠꯂꯦ, ꯑꯩ ꯆꯠꯂꯦ꯫ ꯃꯅꯤ? ꯄꯥꯕꯨꯡꯒ ꯏꯃꯥꯒ ꯆꯠꯈ꯭ꯔꯕꯣ? ꯆꯠꯈ꯭ꯔꯦ꯫ ꯑꯦ, ꯅꯪꯗꯤ ꯀꯣꯂꯦꯖ ꯀꯥꯔꯣꯏꯗ꯭ꯔꯣ? ꯁꯨꯇꯤꯅꯦ, ꯉꯔꯥꯡ ꯄꯥꯕꯨꯡꯗ ꯍꯥꯏꯗꯨꯗꯤ꯫ ꯄꯥꯕꯨꯡꯅꯗꯤ ꯍꯥꯏꯔꯝꯗꯦꯅ꯫ ꯐꯔꯦꯁꯦ, ꯏꯆꯦꯒ ꯅꯪꯒꯅꯦ ꯋꯥꯔꯤ ꯑꯃꯇꯪ ꯁꯥꯟꯅꯒꯦ ꯍꯥꯏꯗꯨꯅ ꯑꯩ ꯈꯜꯂꯝꯕꯅꯤ꯫ ꯍꯩꯃꯥ, ꯖꯨꯁꯁꯤꯗꯤ ꯅꯪ ꯊꯛꯀꯦ ꯇꯧꯔꯝꯂꯤꯕ? ꯀꯀꯥꯅ ꯆꯤꯆꯦꯒꯤ ꯄꯤꯅꯕꯅ ꯄꯨꯔꯛꯄꯅꯦ꯫ ꯑꯩꯅ ꯂꯧꯍꯧꯕ꯫ ꯑꯣ, ꯆꯤꯆꯦꯗ ꯄꯤꯒꯦꯅ꯫ ꯅꯨꯡꯁꯤꯔꯦꯗ, ꯏꯆꯦ ꯊꯛꯀꯦ꯫ ꯑꯗꯣ ꯋꯥꯔꯤ ꯉꯥꯏꯍꯥꯛꯇ ꯍꯥꯟꯅ ꯁꯥꯈꯤꯁꯤꯀꯣ꯫ ꯅꯪꯕꯨ ꯆꯤꯆꯦꯅ ꯉꯥꯡꯕꯒꯤ ꯁꯥꯎꯔꯤꯕ꯭ꯔꯣ ꯑꯩꯉꯣꯟꯗ? ꯑꯩ ꯁꯥꯎꯗꯦ꯫ ꯑꯁꯦꯡꯕꯒꯤꯔꯅꯦ? ꯑꯗꯨꯕꯨ ꯑꯩꯅ ꯅꯪꯒꯤ ꯊꯃꯣꯏꯗ ꯑꯩꯕꯨ ꯋꯥꯔꯧꯕ, ꯁꯥꯎꯕ, ꯂꯥꯡꯇꯛꯅꯕ ꯍꯦꯛ ꯍꯦꯛ ꯎꯏ꯫ ꯃꯗꯨ ꯎꯕꯗ ꯆꯤꯆꯦꯒꯤ ꯊꯃꯣꯏꯁꯦ ꯑꯁꯨꯛꯀꯤ ꯃꯇꯤꯛ ꯁꯣꯛꯏ꯫ ꯅꯪꯁꯦ ꯑꯩꯒꯤ ꯂꯦꯝꯍꯧꯕ ꯏꯔꯦꯝꯈꯥꯛꯅ ꯄꯣꯛꯄ, ꯑꯩꯕꯨ ꯍꯦꯛ ꯄꯣꯛꯂꯤꯕ ꯏꯃꯥ ꯑꯃꯗꯤ ꯄꯥꯕꯨꯡꯒꯤ ꯑꯅꯤꯁꯨꯕ ꯃꯆꯥ ꯑꯣꯏꯔꯤꯕꯤ ꯑꯩꯒꯤ ꯏꯅꯥꯎꯅꯨꯄꯤꯅꯤ꯫ ꯏꯆꯦꯅ ꯅꯪꯕꯨ ꯊꯋꯥꯏꯗꯒꯤ ꯍꯦꯟꯅꯁꯨ ꯅꯨꯡꯁꯤꯖꯩ꯫ ꯅꯍꯥꯛꯀ ꯑꯩꯒ ꯄꯤꯛꯂꯤꯉꯩ ꯃꯇꯝꯗ ꯁꯥꯟꯅꯃꯤꯟꯅꯔꯛꯈꯤ꯫ ꯑꯩꯅ ꯅꯪꯕꯨ ꯉꯝꯕꯣꯏ ꯉꯝꯗꯕꯣꯏ ꯊꯥꯡꯒꯠꯇꯨꯅ ꯄꯣꯗꯨꯅ ꯁꯥꯟꯅꯃꯤꯟꯅꯔꯛꯈꯤ꯫ ꯑꯗꯨꯒꯅꯦ, ꯏꯃꯥꯟꯅꯕꯤꯁꯤꯡꯅ ꯅꯪꯕꯨ ꯂꯥꯛꯆꯕꯗ ꯑꯩꯅ ꯃꯈꯣꯏꯒ ꯆꯣꯡꯊꯣꯛꯇꯨꯅ ꯈꯠꯅꯔꯤꯅꯦ꯫ ꯑꯩ ꯄꯨꯝꯅꯃꯛ ꯅꯤꯡꯁꯤꯡꯉꯤ꯫ ꯑꯩ ꯏꯆꯦꯕꯨꯁꯨ ꯀꯥꯎꯊꯣꯛꯇꯦꯗ꯫ ꯑꯩꯕꯨ ꯃꯄꯨꯡ ꯑꯣꯏꯅ ꯄꯤꯛꯂꯤꯉꯩꯗ ꯁꯦꯟꯅꯖꯔꯛꯄꯗꯤ ꯑꯩꯈꯣꯏ ꯕꯨꯕꯣꯛꯀ ꯄꯨꯄꯨꯒꯅꯅꯤ꯫ ꯑꯩꯕꯨ ꯄꯥꯕꯨꯡ ꯈꯣꯏꯅ ꯀ꯭ꯂꯥꯁ 6ꯇꯒꯤ ꯃꯄꯥꯟ ꯂꯝꯗ ꯊꯝꯂꯅꯤ ꯇꯥꯕꯗ ꯄꯨꯄꯨꯅ ꯑꯩꯕꯨ ꯃꯩꯇꯩꯒꯤ ꯁꯔꯤꯠ ꯁꯔꯥꯠ ꯑꯃꯗꯤ ꯊꯥꯡ ꯇꯥꯒꯤ ꯑꯣꯖꯥ ꯅꯦꯛꯇꯨꯅ ꯇꯝꯍꯜꯂꯛꯈꯤ꯫ ꯑꯣꯖꯥ ꯑꯗꯨꯅ ꯑꯩꯕꯨ ꯃꯩꯇꯩ ꯅꯨꯄꯤꯒꯤ ꯊꯧꯅꯥ ꯂꯤꯡꯖꯦꯜ, ꯑꯆꯨꯝꯕ, ꯃꯤꯅꯨꯡꯁꯤ, ꯏꯔꯩꯕꯥꯛꯀꯤꯗꯃꯛꯇ ꯅꯨꯡꯁꯤꯖꯕ, ꯀꯠꯊꯣꯛꯄ ꯅꯨꯄꯤ ꯂꯥꯟꯒꯤ ꯋꯥꯔꯤ ꯀꯌꯥ ꯑꯃ ꯇꯥꯛꯄꯤꯈꯤ꯫ ꯑꯗꯨꯒ ꯃꯩꯇꯩ ꯅꯨꯄꯤꯒꯤ ꯈ꯭ꯋꯥꯡꯆꯦꯠ ꯆꯦꯠꯄꯒꯤ ꯀꯥꯟꯅꯕꯁꯨ ꯕꯨꯕꯣꯛꯅ ꯑꯩꯒꯤ ꯏꯐꯝꯗ ꯇꯝꯕꯤꯔꯛꯈꯤ꯫ ꯕꯨꯕꯣꯛꯅ ꯍꯥꯏꯔꯤꯅꯦ, ꯃꯩꯇꯩ ꯅꯨꯄꯤꯒꯤ ꯐꯤꯖꯣꯜꯁꯦ ꯃꯥꯂꯦꯝ ꯑꯁꯤꯗ ꯇꯣꯞ ꯇꯣꯞꯄ ꯑꯇꯥꯡꯕꯅꯤ ꯍꯥꯏꯅ ꯍꯥꯏꯔꯤꯕ ꯑꯩꯉꯣꯟꯗ꯫ ꯑꯩꯗꯤ ꯊꯥꯡ ꯇꯥ, ꯁꯔꯤꯠ ꯁꯔꯥꯛꯁꯨ ꯑꯝꯇ ꯇꯝꯃꯛꯇꯦ꯫ ꯑꯩꯅ ꯄꯨꯡꯀꯛ ꯆꯥꯎꯔꯛꯄꯗꯗꯤ ꯄꯨꯄꯨ ꯂꯩꯈꯤꯗ꯭ꯔꯦ꯫ ꯑꯕꯣꯛꯁꯨ ꯄꯨꯄꯨꯒꯤ ꯃꯇꯨꯡ ꯏꯟꯗꯨꯅ ꯑꯗꯨꯝ ꯆꯠꯈ꯭ꯔꯦ꯫ ꯄꯨꯄꯨꯒ ꯕꯨꯕꯣꯛꯀꯗꯣ ꯅꯨꯡꯁꯤꯀꯣ꯫ ꯑꯩꯒ ꯃꯈꯣꯏꯒ ꯀꯥꯏꯅꯕꯗ ꯊꯋꯥꯏꯒ ꯍꯛꯆꯥꯡꯒ ꯀꯥꯏꯅꯕꯒ ꯆꯞ ꯃꯥꯟꯅꯈꯤ, ꯑꯋꯥꯕ ꯐꯥꯎꯈꯤ꯫ ꯑꯗꯨꯕꯨꯅꯦ, ꯅꯪꯗꯤ ꯃꯃꯥꯒꯤ ꯃꯅꯥꯛꯇ ꯂꯩꯗꯨꯅ ꯅꯥꯎꯊꯤ ꯁꯥꯗꯨꯅ ꯂꯩꯖꯈꯤꯕꯅꯤ꯫ ꯏꯃꯥꯅ ꯅꯪꯕꯨ ꯀꯦꯕꯤꯔꯒ ꯅꯪꯅ ꯍꯔꯥꯎꯖꯈꯤ꯫ ꯅꯪꯗꯤ ꯀꯦꯖ ꯃꯧꯖꯕ ꯅꯪꯒꯤ ꯍꯩꯅꯕꯤ ꯑꯣꯏꯔꯛꯈꯤ꯫ ꯑꯗꯨꯒꯅꯦ, ꯑꯩꯅ ꯃꯄꯥꯟ ꯂꯝꯗ ꯂꯥꯏꯔꯤꯛ ꯇꯝꯕ ꯆꯠꯄꯗ ꯁꯦꯅꯤꯌꯔꯁꯤꯡꯅꯅꯦ, ꯔꯦꯒꯤꯡ ꯇꯧꯒꯦ ꯍꯥꯏꯔꯛꯄꯗ ꯑꯩꯅ ꯌꯥꯗꯕ꯫ ꯑꯗꯨꯒ ꯃꯈꯣꯏ ꯃꯔꯤ ꯃꯉꯥ ꯆꯪꯗꯨꯅ ꯑꯩꯕꯨ ꯐꯨꯅꯕ ꯇꯧꯕꯗ ꯑꯩꯅ ꯂꯥꯏꯅ ꯃꯈꯣꯏꯕꯨ ꯐꯨꯈꯤ꯫ ꯃꯁꯦ ꯄꯨꯝꯅꯃꯛ ꯑꯁꯦ ꯄꯨꯄꯨꯒꯤ ꯃꯉꯥꯜꯗꯒꯤ, ꯄꯨꯄꯨꯒꯤ ꯃꯄꯥꯜꯗꯒꯤꯅꯦ꯫ ꯑꯩꯈꯣꯏ ꯄꯥꯕꯨꯡꯅꯗꯤ ꯌꯥꯝ ꯍꯔꯥꯎꯖꯕꯅꯦ ꯆꯦꯆꯦ꯫ ꯏꯃꯥꯅꯗꯤ ꯆꯦꯆꯦꯒꯤ ꯃꯑꯣꯡ ꯃꯇꯧ, ꯁꯥꯖꯠ, ꯋꯥꯉꯥꯡ ꯁꯉꯥꯡ ꯑꯁꯦ ꯈꯨꯅꯨꯡ ꯆꯪꯉꯤ, ꯃꯁꯤ ꯄꯨꯝꯅꯃꯛ ꯑꯁꯦ ꯄꯨꯄꯨꯒ ꯕꯨꯕꯣꯛꯀꯅ ꯊꯣꯛꯍꯟꯕꯅꯤ ꯍꯥꯏꯗꯨꯅ ꯉꯁꯤꯁꯨ ꯋꯥꯔꯧꯕ ꯂꯣꯏꯗ꯭ꯔꯤꯕꯅꯤ꯫ ꯃꯤꯑꯣꯏꯕ ꯀꯥꯡꯂꯨꯞ ꯑꯃꯒꯤ ꯃꯁꯥꯒꯤ ꯑꯣꯏꯕ ꯐꯤꯖꯦꯠ ꯆꯥꯛꯁꯦꯠ, ꯍꯧꯅ ꯂꯣꯟꯆꯠ ꯂꯩꯖꯕ ꯍꯥꯏꯕꯁꯦ ꯃꯥꯂꯦꯝ ꯑꯁꯤꯗ ꯆꯥꯎꯊꯣꯛꯆꯅꯤꯡꯉꯥꯏꯅꯤ꯫ ꯑꯩꯈꯣꯏꯅ ꯃꯩꯇꯩ ꯑꯣꯏꯅ ꯄꯣꯛꯂꯝꯕꯁꯦ ꯑꯩꯈꯣꯏꯒꯤ ꯆꯥꯎꯊꯣꯛꯆꯕꯅꯤ꯫ ꯃꯩꯇꯩ ꯀꯥꯡꯂꯨꯞꯀꯤ ꯂꯣꯟ, ꯆꯠꯅꯕꯤ, ꯐꯤꯖꯦꯠ ꯆꯥꯛꯁꯦꯠ ꯄꯨꯝꯅꯃꯛꯇꯒꯤ ꯇꯣꯞ ꯇꯣꯞꯄꯤ꯫ ꯃꯁꯤ ꯄꯨꯝꯅꯃꯛ ꯑꯁꯤꯅ ꯑꯩꯈꯣꯏꯅ ꯆꯥꯎꯊꯣꯛꯆꯔꯤꯕꯅꯤ꯫ ꯑꯩꯈꯣꯏ ꯃꯩꯇꯩ ꯑꯣꯏꯅ ꯄꯣꯛꯄꯅꯤ, ꯑꯩꯈꯣꯏ ꯃꯩꯇꯩ ꯑꯣꯏꯅ ꯍꯤꯡꯒꯗꯕꯅꯤ, ꯑꯩꯈꯣꯏ ꯃꯩꯇꯩ ꯑꯣꯏꯅ ꯁꯤꯒꯗꯕꯅꯤ꯫ ꯃꯩꯇꯩꯒꯤ ꯐꯤꯖꯦꯠ ꯂꯩꯇꯦꯡ ꯑꯁꯤ ꯑꯩꯈꯣꯏꯅ ꯁꯦꯠꯇꯅ ꯀꯅꯥꯅ ꯁꯦꯠꯀꯗꯧꯔꯤꯕꯅꯣ ꯃꯅꯤ? ꯑꯗꯨꯒ ꯑꯩꯅ ꯏꯪꯂꯦꯟꯗ ꯂꯩꯔꯤꯉꯩꯗ ꯄꯥꯕꯨꯡꯅꯅꯦ ꯑꯩꯒꯤ ꯏꯐꯝꯗ ꯇꯠꯇꯅ ꯍꯥꯏ, "ꯅꯪꯒꯤ ꯅꯅꯥꯎꯅꯨꯄꯤꯁꯦ ꯑꯩꯅ ꯄꯥꯝꯗꯕ ꯁꯥꯖꯠ ꯆꯠꯄ ꯍꯧꯔꯛꯂꯦ, ꯑꯩ ꯂꯥꯛꯂꯒ ꯁꯦꯝꯗꯣꯛꯎ" ꯍꯥꯏꯗꯨꯅ꯫ ꯃꯗꯨꯗꯒꯤ ꯑꯩꯅ ꯅꯪꯒꯤꯗꯃꯛꯇ ꯈꯟꯈꯤ, ꯅꯪꯒꯤꯗꯃꯛꯇ ꯈꯟꯕꯗ ꯑꯩ ꯏꯊꯧ ꯑꯃ ꯑꯣꯏꯈꯤ꯫ ꯂꯝꯗꯝꯁꯤꯗ ꯅꯪꯕꯨ ꯑꯐꯕ, ꯐꯖꯕ, ꯂꯝꯆꯠ ꯆꯠꯄꯤ, ꯐꯤꯗꯝꯅꯤꯡꯉꯥꯏ ꯑꯣꯏꯕꯤꯗꯣ ꯑꯩꯅ ꯅꯪꯒꯤ ꯅꯐꯝꯗꯒꯤ ꯄꯥꯝꯃꯤ, ꯑꯃꯗꯤ ꯁꯥꯖꯠꯅ ꯂꯩꯇꯦꯡꯂꯕꯤ ꯃꯩꯇꯩ ꯅꯨꯄꯤ ꯍꯥꯏꯕꯗꯣ ꯑꯩꯅ ꯅꯐꯝꯗꯒꯤ ꯑꯣꯏꯍꯟꯕ ꯄꯥꯝꯈꯤꯅꯦ ꯃꯅꯤ꯫ ꯑꯩ ꯂꯥꯟꯗꯦ꯫ ꯆꯤꯆꯦꯗꯤ ꯃꯥꯂꯦꯝꯁꯤꯒꯤ ꯆꯥꯎꯈꯠꯂꯕ ꯃꯐꯝ ꯀꯌꯥꯗ ꯆꯠꯂꯨꯔꯕꯤꯅꯤ꯫ ꯍꯧꯖꯤꯛꯀꯤ ꯃꯇꯝꯗꯕꯨ ꯁꯥ ꯆꯥꯗꯕ, ꯋꯤꯁꯀꯤ ꯊꯛꯇꯕ, ꯋꯥꯏꯟ ꯊꯛꯇꯕ ꯀꯅꯥ ꯂꯩꯔꯤꯕꯒꯦ? ꯑꯩ ꯍꯧꯖꯤꯛ ꯃꯇꯥꯡ ꯆꯥꯔꯕ, ꯑꯩꯒꯤ ꯂꯥꯏꯐ ꯄꯥꯔꯠꯅꯔ ꯁꯦꯝꯖꯕ ꯌꯥꯔꯕ ꯃꯇꯝꯅꯤ꯫ ꯑꯩꯒꯤ ꯂꯥꯏꯐ ꯄꯥꯔꯠꯅꯔꯒ ꯅꯨꯡꯉꯥꯏꯕ ꯃꯐꯝꯗ, ꯑꯆꯤꯛꯄ ꯃꯐꯝꯗ ꯆꯠꯃꯤꯟꯅꯕ ꯍꯥꯏꯕꯁꯦ ꯑꯩꯒꯤ ꯍꯛꯅꯤ꯫ ꯀꯅꯥꯝꯇꯅ ꯊꯤꯡꯕ ꯌꯥꯔꯣꯏ꯫ ꯆꯤꯆꯦꯅ ꯑꯩꯕꯨ ꯑꯗꯨꯛ ꯂꯥꯟꯅ ꯑꯗꯨꯛ ꯎꯕꯤꯕ, ꯑꯗꯨꯒ ꯆꯤꯆꯦꯅ ꯑꯩꯕꯨ ꯑꯗꯨꯛ ꯅꯨꯡꯁꯤꯅ ꯂꯨꯅ ꯇꯧꯕꯤꯔꯒ, ꯑꯩꯒ ꯈꯪꯅꯔꯤꯕ ꯑꯩꯒꯤ ꯕꯣꯏꯐ꯭ꯔꯦꯟ ꯑꯗꯨꯕꯨ ꯑꯗꯨꯛ ꯇꯝꯊꯤꯅ ꯐꯨꯔꯤꯕ ꯑꯗꯨꯕꯨ ꯀꯔꯝꯕ ꯀꯜꯆꯔ, ꯇ꯭ꯔꯦꯗꯤꯁꯟ ꯈꯪꯕ ꯃꯤꯅꯦꯅ ꯍꯥꯏꯒꯗꯧꯔꯤꯕꯅꯣ? ꯃꯅꯤ, ꯗꯤꯁꯤꯄ꯭ꯂꯤꯟ, ꯃꯩꯇꯩ ꯑꯩꯈꯣꯏꯒꯤ ꯊꯛꯁꯤ ꯈꯥꯁꯤ ꯍꯥꯏꯕꯁꯦ ꯑꯩꯒꯤ ꯏꯔꯩꯕꯥꯛ ꯏꯔꯝꯗꯝꯗ ꯂꯩꯔꯤꯕ ꯃꯤꯌꯥꯝꯒꯤ ꯅꯨꯡꯁꯤꯕ ꯑꯃꯁꯨꯡ ꯏꯀꯥꯏ ꯈꯨꯝꯅꯕ ꯈꯪꯕꯗꯨꯅꯤ꯫ ꯅꯤꯉꯣꯜ ꯑꯣꯏꯕꯤ ꯑꯩꯈꯣꯏꯗꯤ ꯃꯩꯇꯩ ꯅꯨꯄꯤ ꯑꯃ ꯑꯣꯏꯅ ꯅꯤꯉꯣꯜ ꯑꯣꯏꯔꯤꯉꯩ ꯃꯇꯝ ꯑꯁꯦ ꯈ꯭ꯋꯥꯏꯗꯒꯤ ꯄꯨꯛꯅꯤꯡ ꯋꯥꯈꯜꯗ ꯑꯩꯍꯥꯛ ꯏꯁꯥꯅ ꯑꯃꯗꯤ ꯑꯩꯒꯤ ꯑꯀꯣꯏꯕꯕꯨ ꯈꯟꯒꯗꯕꯅꯤ꯫ ꯏꯁꯥꯅ ꯏꯁꯥꯒꯤ ꯉꯥꯛꯊꯣꯛꯆꯒꯗꯕꯅꯤ꯫ ꯅꯍꯥꯛꯇꯤ ꯋꯥꯔꯛꯄꯤꯅꯕ ꯂꯩꯇ꯭ꯔꯕ, ꯌꯦꯡꯁꯤꯟꯕꯤꯅꯕ ꯂꯩꯇ꯭ꯔꯕ ꯀꯥꯎ, ꯍꯥꯏꯕꯗꯤ ꯃꯅꯤꯡ ꯇꯝꯅ ꯀꯅꯥꯁꯨ ꯌꯦꯡꯁꯤꯟꯕꯤꯅꯕ ꯌꯥꯎꯗ꯭ꯔꯕ, ꯊꯥꯗꯣꯛꯂꯕ ꯁꯟ ꯍꯥꯏꯕꯗꯣ ꯅꯍꯥꯛ ꯅꯠꯇꯦ꯫ ꯑꯗꯨꯒꯤꯁꯨ ꯃꯊꯛꯇ ꯀꯩꯔꯣꯜ ꯂꯩꯀꯥꯏ, ꯁꯥꯒꯩ ꯅꯥꯇꯩ ꯄꯨꯝꯅꯃꯛꯀꯤ ꯏꯀꯥꯏ ꯈꯨꯝꯅꯕꯒꯤ ꯃꯈꯥꯗ ꯂꯩꯒꯗꯕꯅꯤ ꯅꯍꯥꯛ꯫ ꯅꯍꯥꯛ ꯆꯠꯅꯕꯤ ꯌꯥꯎꯗꯕ, ꯃꯅꯤꯡ ꯇꯝꯅꯕ, ꯀꯥꯎ ꯊꯥꯗꯣꯛꯂꯕꯤ ꯌꯨꯔꯣꯞꯀꯤ ꯂꯩꯁꯥꯕꯤ ꯑꯃ ꯅꯠꯇꯦ꯫ ꯅꯍꯥꯛ ꯃꯩꯇꯩ ꯅꯨꯄꯤꯅꯦ, ꯃꯩꯇꯩ ꯂꯩꯁꯥꯕꯤ꯫ ꯌꯦꯡꯉꯨ, ꯄꯣꯝꯁꯥꯠꯅꯕꯤ ꯑꯃꯗꯤ ꯂꯩꯁꯥ ꯇꯝꯂꯤꯕꯤ ꯂꯩꯔꯥꯡꯁꯤꯡꯒꯤ ꯂꯩꯅꯝꯁꯤꯡꯅ ꯂꯩꯔꯥꯡ ꯑꯗꯨꯒꯤ ꯃꯁꯛ ꯈꯪꯏ꯫ ꯀꯦꯇꯨꯀꯤꯒꯤ ꯂꯩꯅꯝ, ꯀꯕꯣꯛꯂꯩꯒꯤ ꯂꯩꯅꯝ, ꯁꯤꯡꯒꯥꯔꯩꯒꯤ ꯂꯩꯅꯝ, ꯂꯩꯔꯥꯡꯁꯤꯡ ꯑꯁꯦ ꯂꯩꯁꯛ ꯎꯗ꯭ꯔꯕꯁꯨ ꯇꯔꯥꯏ ꯇꯔꯥꯏꯅ ꯃꯈꯣꯏꯒꯤ ꯁꯦꯡꯂꯕ, ꯅꯨꯡꯁꯤꯔꯕ ꯂꯩꯅꯝ ꯑꯗꯨꯅ ꯃꯈꯣꯏꯒꯤ ꯃꯁꯛ ꯈꯪꯕ ꯉꯝꯃꯤ꯫ ꯑꯁꯤꯒꯨꯝꯅ ꯑꯩꯈꯣꯏ ꯃꯤꯑꯣꯏꯕꯁꯨ ꯑꯩꯈꯣꯏꯒꯤ ꯁꯥꯖꯠꯅ, ꯂꯤꯆꯠꯅ ꯃꯤꯑꯣꯏꯕꯒꯤ ꯃꯁꯛ ꯂꯦꯞꯄ ꯉꯝꯃꯤ꯫ ꯑꯐꯕꯅꯤ, ꯐꯠꯇꯕꯅꯤ, ꯂꯝꯆꯠ ꯅꯥꯏꯕꯤꯅꯤ, ꯅꯥꯏꯗꯕꯤꯅꯤ ꯈꯪꯕ ꯉꯝꯕꯅꯤ꯫ ꯑꯩꯒꯤ ꯏꯔꯦꯝꯈꯥꯛ ꯑꯣꯏꯔꯤꯕꯤ ꯅꯍꯥꯛꯅ ꯆꯠꯂꯤꯕ ꯁꯥꯖꯠ ꯂꯝꯆꯠ ꯅꯥꯏꯗꯕꯤ ꯍꯥꯏꯕꯗꯣ ꯑꯩ ꯃꯤꯒꯤ ꯃꯐꯝꯗꯒꯤ ꯇꯥꯕ ꯄꯥꯝꯗꯦ꯫ ꯇꯨꯀꯠꯆ ꯍꯪꯒꯣꯏꯅꯔꯕ ꯑꯣꯏꯔꯕꯤ ꯂꯩꯔꯥꯡ ꯂꯩꯅꯝ ꯆꯦꯟꯕꯤ ꯍꯥꯏꯕꯗꯣ ꯅꯉꯣꯟꯗꯒꯤ ꯄꯥꯝꯗꯦꯅꯦ ꯃꯅꯤ꯫ ꯏꯆꯦꯅ ꯅꯪꯕꯨ ꯐꯨꯏ, ꯆꯩ꯫ ꯏꯈꯨꯠ ꯑꯁꯤꯅ ꯅꯉꯣꯟꯗ ꯄꯦꯟꯅ ꯆꯩ꯫ ꯃꯗꯣ ꯃꯩꯇꯩꯒꯤ ꯋꯥꯍꯩꯗ ꯑꯁꯨꯝꯅ ꯍꯥꯏꯅꯕ ꯂꯩꯕꯅꯤ, "ꯊꯧꯕꯥꯜ ꯊꯣꯡꯒꯤ ꯆꯐꯨꯕꯨ ꯀꯥꯏꯅꯕ ꯌꯥꯏꯕ꯭ꯔꯥ?" ꯍꯥꯏꯗꯨꯅ꯫ ꯆꯐꯨ ꯑꯗꯣ ꯁꯥꯔꯤꯕ ꯃꯤꯑꯣꯏ ꯑꯗꯨꯅ ꯑꯣꯏꯍꯟꯅꯤꯡꯕ ꯃꯑꯣꯡꯗ, ꯁꯦꯝꯅꯤꯡꯕ ꯃꯑꯣꯡꯗ ꯐꯨ ꯐꯨꯗꯅ ꯁꯦꯝꯂꯤꯕꯅꯤ꯫ ꯆꯐꯨ ꯑꯗꯨꯕꯨ ꯑꯁꯦꯡꯕ ꯇꯔꯨ ꯇꯔꯨꯕ ꯐꯖꯔꯕ ꯄꯥꯇ꯭ꯔ ꯑꯃ ꯑꯣꯏꯍꯟꯅꯕꯒꯤꯗꯃꯛ꯫ ꯑꯗꯨꯒꯨꯝꯗꯅ ꯅꯪꯕꯨꯁꯨ ꯆꯤꯆꯦꯅ ꯐꯨ ꯆꯩꯕꯅꯤ꯫ ꯏꯆꯦꯅ ꯐꯨꯔꯤꯕꯗꯣ ꯅꯍꯥꯛꯀꯤ ꯅꯁꯥꯗ ꯌꯥꯎꯔꯤꯕ ꯏꯆꯦꯅ ꯄꯥꯝꯗꯕ ꯐꯠꯇꯕ ꯍꯥꯏꯕꯗꯣ ꯅꯁꯥꯗꯒꯤ ꯂꯧꯊꯣꯛꯅꯕꯅꯤꯅꯦ ꯃꯅꯤ꯫ ꯌꯦꯡꯉꯣ, ꯅꯍꯥꯛ ꯑꯁꯦ ꯅꯨꯡꯁꯤꯕ ꯂꯩꯅꯝ ꯆꯦꯟꯕꯤ ꯂꯩꯔꯥꯡꯒꯨꯝ ꯊꯣꯠ ꯅꯧꯔꯕꯤ ꯐꯖꯕꯤ ꯅꯪꯒꯤ ꯁꯛꯇꯝ ꯑꯗꯣ ꯑꯣꯏꯍꯟꯅꯤꯡꯉꯤ꯫ ꯅꯪꯒꯤ ꯇꯅꯧ ꯇꯅꯧꯔꯕ ꯆꯤꯡ ꯂꯦꯝꯂꯕ ꯃꯥꯏꯊꯣꯡ ꯑꯗꯨꯗ ꯑꯃꯨꯕ ꯀꯥꯂꯤ ꯇꯩꯍꯟꯅꯤꯡꯗꯦ꯫ ꯅꯨꯡꯁꯤꯕ ꯂꯩꯅꯝ ꯆꯦꯟꯕꯤ ꯂꯩꯔꯥꯡꯒꯨꯝ ꯊꯣꯠ ꯅꯧꯔꯕꯤ ꯐꯖꯕꯤ ꯅꯪꯒꯤ ꯁꯛꯇꯝ ꯑꯃ ꯑꯣꯏꯕ ꯄꯥꯝꯈꯤ꯫ ꯁꯥꯌꯨ ꯁꯥꯒꯣꯟꯅꯗꯨꯅ ꯅꯨꯡꯁꯤꯕꯒꯤ ꯃꯤꯡꯗ ꯆꯠꯄ ꯑꯣꯛꯇꯕ ꯁꯥꯖꯠꯄꯨ ꯑꯆꯨꯝꯕ ꯅꯨꯡꯁꯤꯕꯒꯤ ꯁꯥꯖꯠꯅꯤ ꯍꯥꯏꯅ ꯅꯪꯒꯨꯝꯕꯤ ꯅꯧꯔꯤꯕꯤ ꯅꯨꯄꯤ ꯑꯃꯅ ꯂꯧꯔꯝꯕꯗꯣ ꯏꯆꯦ ꯈꯥꯡꯕ ꯉꯝꯗꯦ꯫ ꯑꯐꯕ ꯂꯩꯁꯥꯕꯤ ꯍꯥꯏꯕꯁꯤ ꯑꯆꯨꯝꯕ ꯈꯪꯕ, ꯃꯤꯅꯝꯕ ꯌꯥꯎꯗ꯭ꯔꯕ ꯇꯔꯨ ꯇꯔꯨꯔꯕ ꯃꯁꯛ ꯄꯨꯛꯅꯤꯡꯗ ꯃꯔꯨ ꯍꯨꯜꯂꯛꯀꯗꯕꯅꯤ ꯏꯕꯦꯝꯃ꯫ ꯌꯦꯡꯉꯣ, ꯅꯪ ꯑꯩꯒꯤꯗꯃꯛꯇ ꯏꯃꯨꯡꯁꯤꯗ ꯀꯅꯥ ꯂꯩꯔꯤꯕꯒꯦ? ꯄꯥꯕꯨꯡ ꯑꯃꯗꯤ ꯏꯃꯥ ꯅꯠꯇꯅ꯫ ꯏꯃꯥꯒ ꯄꯥꯕꯨꯡꯒ ꯂꯩꯈꯤꯗ꯭ꯔꯕꯗꯤ ꯅꯪ ꯑꯩꯒꯤꯗꯃꯛꯇ ꯀꯅꯥꯅ ꯌꯦꯡꯁꯤꯟꯒꯅꯤ? ꯍꯥ? ꯑꯩꯒꯤꯗꯃꯛꯇ ꯅꯪꯅ ꯂꯦꯞꯀꯗꯕꯅꯤ꯫ ꯅꯪꯒꯤꯗꯃꯛꯇ ꯑꯩꯅ ꯂꯦꯞꯀꯗꯕꯅꯤꯅꯦ ꯃꯅꯤ꯫ ꯆꯤꯆꯦꯁꯦ ꯅꯪꯒꯤ ꯅꯐꯝꯗ ꯋꯥ ꯌꯥꯝ ꯉꯥꯡꯈ꯭ꯔ ꯃꯥꯅꯦ꯫ ꯈꯅꯥꯎꯁꯦ ꯈ꯭ꯔꯛ ꯈ꯭ꯔꯛ ꯀꯪꯉꯦ꯫ ꯅꯪꯒꯤ ꯖꯨꯁꯇꯨꯗꯣ ꯑꯩ ꯊꯛꯑꯒꯦꯁꯦ꯫ ꯀꯗꯥꯏ? ꯄꯤꯔꯛꯑꯣꯁꯦ꯫ ꯆꯤꯆꯦ! ꯆꯤꯆꯦ! ꯀꯔꯤꯅꯣ? ꯆꯤꯆꯦ, ꯇꯧꯒꯅꯨ, ꯆꯤꯆꯦ꯫ ꯀꯔꯤꯅꯣ? ꯖꯨꯁꯁꯦ ꯂꯣꯏ ꯍꯩꯗꯣꯛꯑꯦ ꯇꯧꯔꯤꯁꯦ꯫ ꯆꯤꯆꯦ! ꯑꯩ ꯂꯥꯜꯂꯦ, ꯆꯤꯆꯦ꯫ ꯑꯩ ꯂꯥꯜꯂꯦ꯫ ꯃꯅꯤ꯫ ꯆꯤꯆꯦꯅ ꯄꯥꯝꯗꯕ ꯂꯝꯕꯤꯗ ꯑꯩ ꯆꯠꯂꯔꯣꯏꯒꯦ꯫ ꯃꯅꯤ꯫ ꯅꯨꯡꯁꯤꯕ ꯂꯩꯅꯝ ꯆꯦꯟꯕꯤ ꯍꯥꯏꯕꯗꯣ ꯑꯩ ꯑꯣꯏꯔꯒꯦ, ꯆꯤꯆꯦ꯫ ꯑꯩ ꯂꯥꯜꯂꯦ꯫